ꯑꯁ꯫ ꯑꯩ, ꯏꯃꯥꯏ ꯄꯦꯝꯃ꯫ ꯑꯩꯕꯨ ꯈꯔ ꯃꯃꯥꯡ ꯑꯣꯏꯔꯞꯅ ꯊꯣꯡꯅꯥꯎ ꯃꯌꯥꯁꯤꯗ ꯍꯦꯛꯇ ꯐꯝꯂꯒꯦ꯫ ꯁꯤꯗꯤ ꯃꯤꯅ ꯀꯟꯁꯜꯂꯝꯕ ꯃꯥꯜꯂꯤꯗ꯫ ꯄꯣꯠ ꯑꯃꯁꯨ ꯊꯝꯕ ꯎꯏ꯫ ꯃꯤꯗꯨꯅ ꯀꯗꯥꯏ ꯆꯠꯈ꯭ꯔꯕꯖꯥꯠꯅꯣ? ꯄꯨꯡꯁꯤꯅ ꯀꯌꯥ ꯇꯥꯈ꯭ꯔꯕꯅꯣ? ꯄꯨꯡꯈꯥꯏ ꯑꯃꯔꯣꯝꯗꯤ ꯋꯥꯠꯂꯤꯗꯅ꯫ ꯂꯥꯁ ꯕꯁ ꯑꯣꯏꯕꯅꯤꯅ ꯃꯤ ꯊꯟꯕꯁꯨ ꯉꯥꯏꯒꯦ ꯍꯥꯏꯔꯔꯅꯤ꯫ ꯉꯥꯏꯍꯥꯛ ꯉꯥꯏꯕ ꯍꯥꯏꯕꯗꯨꯅꯤ꯫ ꯏꯁ, ꯏꯆꯥꯅꯨꯄꯤ ꯄꯨꯔꯅꯤꯃꯥꯁꯤꯁꯨ ꯅꯨꯡꯉꯥꯏꯅ ꯇꯨꯝꯊꯈ꯭ꯔꯦ꯫ ꯃꯣꯏꯔꯥꯡ ꯌꯧꯗ꯭ꯔꯤꯉꯩ ꯐꯥꯎꯕꯗ ꯍꯧꯔꯛꯇ꯭ꯔꯕꯗꯤ ꯐꯈ꯭ꯔꯅꯤꯗ꯫ ꯍꯣꯏꯗ, ꯅꯤꯡꯉꯥꯏ ꯇꯧꯔꯛꯂꯕꯁꯨ ꯊꯛꯅꯅꯕ ꯁꯪꯒꯣꯝ ꯊꯤꯠꯂꯒ ꯄꯨꯔꯛꯂꯤꯕꯁꯤ ꯄꯤꯊꯛꯂꯛꯄ ꯍꯥꯏꯕꯗꯨꯅꯤ꯫ ꯑꯣꯖꯥ, ꯀꯗꯥꯏ ꯌꯧꯕꯤꯒꯦꯔꯥ? ꯑꯣꯖꯥꯕꯨ, ꯑꯩ ꯃꯣꯏꯔꯥꯡ ꯂꯝꯈꯥꯏ ꯌꯧꯖꯒꯗꯕꯅꯤ꯫ ꯁꯤꯗ ꯂꯩꯔꯤꯕ ꯄꯣꯠ ꯆꯩꯁꯤꯡꯁꯦ ꯑꯣꯖꯥꯒꯤ ꯑꯣꯏꯕꯤꯔꯕ꯭ꯔꯥ? ꯃꯥꯅꯦ, ꯑꯣꯖꯥ, ꯑꯩꯒꯤ ꯑꯣꯏꯕꯅꯦ꯫ ꯇꯨꯝꯂꯤꯕꯁꯤ ꯑꯣꯖꯥꯒꯤ ꯏꯆꯥꯔꯥ? ꯃꯁꯛ ꯌꯥꯝꯅ ꯐꯖꯩꯌꯦꯅꯦ, ꯑꯣꯖꯥ꯫ ꯃꯥꯅꯤ, ꯑꯣꯖꯥ, ꯑꯩꯒꯤ ꯏꯆꯥꯅꯤ꯫ ꯑꯣꯖꯥꯒꯤ ꯏꯆꯥꯁꯤ ꯀꯔꯤ ꯃꯤꯡ ꯀꯧꯕ꯭ꯔꯥ? ꯌꯥꯝꯅ ꯅꯨꯡꯉꯥꯏꯅ ꯇꯨꯝꯂꯤꯅꯦ, ꯑꯣꯖꯥ꯫ ꯄꯨꯔꯅꯤꯃꯥ ꯀꯧꯖꯩ, ꯑꯣꯖꯥ꯫ ꯑꯣ, ꯌꯥꯝꯅ ꯐꯖꯩꯌꯦ, ꯑꯣꯖꯥ꯫ ꯑꯣꯖꯥꯅ ꯀꯗꯥꯏ ꯌꯧꯕꯤꯒꯗꯕ ꯑꯣꯏꯔꯕꯅꯣ? ꯑꯣꯖꯥ, ꯑꯩ ꯕꯤꯁꯅꯨꯄꯨꯔꯗ ꯀꯨꯝꯂꯒ ꯈꯧꯄꯨꯝ ꯌꯧꯕꯤꯒꯦ꯫ ꯑꯣꯖꯥ, ꯑꯩꯒꯤ ꯏꯆꯥꯁꯦ ꯉꯥꯏꯍꯥꯛꯇꯪ ꯁꯤꯟꯅꯖꯔꯝꯒꯦ꯫ ꯑꯣꯖꯥꯅ ꯑꯩꯒꯤ ꯏꯆꯥꯁꯦ ꯉꯥꯏꯍꯥꯛꯇꯪ ꯌꯦꯡꯕꯤꯔꯝꯃꯨ꯫ ꯑꯩ ꯌꯥꯝ ꯊꯨꯅ ꯂꯥꯛꯀꯅꯤ꯫ ꯍꯣꯏ, ꯍꯣꯏ, ꯑꯣꯖꯥ꯫ ꯑꯉꯥꯡꯁꯤꯅ ꯍꯧꯔꯛꯂꯒ ꯍꯣꯔꯦꯟ ꯆꯥꯅꯅꯕ ꯗꯨꯀꯥꯟꯁꯤꯗꯒꯤ ꯑꯆꯥꯄꯣꯠ ꯈꯤꯇ ꯂꯩꯖꯔꯛꯀꯦ, ꯑꯣꯖꯥ꯫ ꯍꯣꯏ, ꯑꯣꯖꯥ꯫ ꯈꯔ ꯊꯨꯅꯗꯤ ꯂꯥꯛꯄꯤꯌꯨꯀꯣ, ꯑꯣꯖꯥ꯫ ꯍꯣꯏ, ꯍꯣꯏ, ꯑꯣꯖꯥ꯫ ꯑꯩ ꯂꯥꯛꯆꯒꯦ꯫ ꯕꯁꯁꯤꯗꯤ ꯆꯠꯀꯗꯧꯔꯦꯅꯦ꯫ ꯑꯉꯥꯡꯁꯤꯒꯤ ꯃꯄꯥꯗꯤ ꯂꯥꯛꯇ꯭ꯔꯤ꯫ ꯑꯁ, ꯀꯔꯤ ꯇꯧꯁꯤꯔꯥ? ꯀꯅꯥꯗ ꯑꯉꯥꯡꯁꯤ ꯄꯤꯁꯤꯔꯥ? ꯑꯉꯥꯡꯒꯤ ꯃꯄꯥꯗꯨ ꯂꯥꯛꯇ꯭ꯔꯕꯗꯤ ꯀꯝꯗꯧꯕ? ꯑꯩꯒꯤ ꯌꯨꯝꯁꯨ ꯌꯥꯝꯅ ꯊꯥꯞꯄ, ꯁ꯭ꯋꯥꯏꯗ ꯈꯪꯅꯕ ꯀꯅꯥꯁꯨ ꯂꯩꯇꯕ꯫ ꯍꯌꯦꯡꯗꯤ ꯆꯍꯤ ꯍꯧꯕꯒꯤ ꯁꯦꯂꯦꯕ꯭ꯔꯦꯠ ꯇꯧꯅꯕ ꯄꯣꯠ ꯆꯩꯁꯨ ꯌꯨꯝꯗ ꯉꯥꯏꯔꯝꯒꯅꯤ꯫ ꯑꯩꯕꯨ ꯀꯔꯤ ꯇꯧꯒꯗ꯭ꯔꯥ? ꯃꯄꯥꯗꯨ ꯂꯥꯛꯂꯕꯗꯤ ꯐꯒꯅꯤꯗ꯫ ꯕꯁꯁꯤꯁꯨ ꯆꯠꯄ ꯍꯧꯈꯔꯦ꯫ ꯃꯄꯥꯗꯨ ꯂꯥꯛꯇ꯭ꯔꯦꯅꯦ꯫ ꯀꯔꯝ ꯇꯧꯒꯅꯤ? ꯑꯩꯗꯤ ꯀꯅꯥꯗ ꯑꯉꯥꯡꯁꯤ ꯁꯤꯟꯅꯒꯅꯤ? ꯑꯁ! ꯕꯁ ꯊꯥꯕꯒꯤ ꯃꯇꯝꯗꯤ ꯐꯅꯌꯥꯝ ꯌꯥꯝꯗꯤ ꯆꯣꯟꯊꯔꯦꯁꯦ꯫ ꯆꯤꯡꯃꯤ ꯑꯣꯖꯥꯗꯨꯕꯨ ꯑꯩꯕꯨ ꯉꯥꯏꯔꯝꯈꯤꯒꯗ꯭ꯔꯥ? ꯑꯣ, ꯕꯁ ꯄꯥꯔꯀꯤꯡꯗꯤ ꯌꯧꯔꯦ꯫ ꯍꯥꯏ, ꯕꯁꯇꯤ ꯈꯥꯝꯃꯝꯗ꯭ꯔꯦꯅꯦꯍꯦ꯫ ꯀꯅꯥꯗꯅꯣ, ꯀꯅꯥꯗꯅꯣ ꯑꯩꯅ ꯏꯆꯥꯕꯨ ꯍꯪꯂꯨꯒꯗꯕ? ꯀꯗꯥꯏꯗꯅꯣ ꯏꯆꯥꯕꯨ ꯊꯤꯔꯨꯗꯣꯏꯁꯤꯕꯣ? ꯏꯄꯥꯒꯤ ꯄꯨꯔꯅꯤꯃꯥ, ꯀꯩꯅꯣ ꯑꯩꯅ ꯇꯧꯒꯗꯕꯁꯤꯕꯣ? ꯉꯁꯤ ꯆꯍꯤꯒꯤ ꯑꯔꯣꯏꯕ ꯅꯨꯃꯤꯠ ꯑꯁꯤꯗ ꯏꯄꯥ ꯏꯆꯥ ꯀꯥꯏꯅꯧ ꯇꯝꯂꯕꯀꯣ꯫ ꯍꯦ ꯇꯥꯏꯕꯪ ꯁꯦꯝꯕ ꯃꯄꯨ, ꯅꯅꯥꯏꯗ ꯊꯣꯛꯍꯟꯕꯤꯔꯤꯕꯁꯤꯕꯨ ꯀꯔꯤꯅꯣꯅꯦ? ꯃꯃꯥ ꯀꯥꯏꯅꯕꯒꯤ ꯃꯩꯆꯥꯛ ꯃꯨꯠꯇ꯭ꯔꯤꯉꯩ ꯄꯤꯛꯂꯤꯕ ꯏꯆꯥꯕꯨ ꯀꯥꯏꯅꯕꯒꯤ ꯃꯩꯆꯥꯛ ꯑꯃꯨꯛ ꯈꯥꯡꯕ ꯇꯥꯔꯕꯀꯣ꯫ ꯏꯄꯥꯒꯤ ꯏꯕꯦꯝꯃ ꯄꯨꯔꯅꯤꯃꯥ! ꯏꯄꯥꯒꯤ ꯏꯕꯦꯝꯃ ꯄꯨꯔꯅꯤꯃꯥ! ꯑꯁ, ꯀꯔꯤꯅꯣꯕ ꯑꯩꯈꯣꯏ ꯏꯃꯥꯒ ꯄꯥꯕꯨꯡꯒꯅ ꯈꯜꯂꯤꯕ ꯋꯥꯈꯜꯁꯤꯕꯨ? ꯑꯁ, ꯑꯩ ꯃꯔꯨꯞ, ꯀꯩꯅꯣ ꯑꯩ ꯂꯥꯛꯄꯒ ꯁꯤ ꯎꯗꯕ ꯃꯈꯩ ꯃꯣꯟꯗ꯭ꯔꯪ ꯁꯥꯟꯅꯔꯝꯂꯤꯕꯁꯤꯕꯣ? ꯃꯔꯨꯞ, ꯂꯥꯛꯑꯣ, ꯂꯥꯛꯑꯣ, ꯆꯪꯉꯣ꯫ ꯁꯦ, ꯑꯩꯒꯤ ꯐꯃꯨꯡꯁꯤꯗꯅꯦ ꯍꯦꯛꯇ ꯐꯝꯃꯨ ꯁꯦ, ꯐꯝꯃꯨꯁꯦ꯫ ꯅꯠꯇꯦ, ꯀꯩꯗꯧꯔꯒꯦ? ꯑꯁꯨꯛ ꯃꯊꯥ ꯁꯥꯅ ꯎꯔꯤꯁꯤꯕꯣ? ꯀꯩꯁꯨ ꯇꯧꯗꯦꯗ꯫ ꯀꯔꯤ ꯄ꯭ꯔꯣꯕ꯭ꯂꯦꯝ ꯂꯩꯔꯒꯦꯕ? ꯀꯨꯏꯔꯔꯣꯏꯗ, ꯑꯅꯧꯕ ꯌꯨꯝꯕꯥꯟ ꯄꯨꯟꯁꯤꯒꯤ ꯃꯍꯥꯎ ꯈꯪꯒꯗꯕ꯫ ꯑꯅꯧꯕꯤꯅ ꯂꯣꯟꯕ ꯌꯣꯡꯆꯥꯛ ꯑꯂꯨꯒꯤ ꯃꯊꯦꯜ ꯆꯥꯒꯗꯕ꯫ ꯑꯗꯨ ꯃꯔꯨꯞ, ꯑꯩꯁꯨ ꯁ꯭ꯀꯨꯜꯒ ꯆꯠꯄꯅꯦ꯫ ꯌꯨꯝꯗ ꯌꯦꯟ ꯈꯔ ꯂꯣꯏꯁꯤꯜꯂꯨꯕꯒ ꯆꯠꯊꯣꯛꯂꯛꯀꯗꯕꯁꯨ ꯉꯝꯈꯤꯗ꯭ꯔꯦ꯫ ꯍꯣꯏ꯫ ꯑꯗꯣ ꯂꯨꯍꯣꯡꯕꯒꯤ ꯆꯦꯕꯥꯎ ꯌꯦꯟꯕꯗꯤ ꯂꯣꯏꯈ꯭ꯔꯕꯣ? ꯌꯨꯝꯒꯤꯗꯤ ꯁꯦꯝ ꯁꯥꯅꯤꯡꯉꯥꯏ ꯂꯩꯇ꯭ꯔꯦꯀꯣ? ꯅꯝꯕꯕꯨꯗꯤ ꯂꯣꯏꯈ꯭ꯔꯦ ꯃꯔꯨꯞ, ꯆꯦꯕꯥꯎꯗꯤ ꯌꯦꯟꯗ꯭ꯔꯤ꯫ ꯌꯨꯝꯒꯤꯁꯨ ꯊꯣꯏꯗꯣꯛꯄꯗꯤ ꯂꯩꯇ꯭ꯔꯦ ꯍꯥꯏꯕ ꯇꯥꯔꯦ꯫ ꯑꯗꯣ ꯃꯔꯨꯞ, ꯑꯩ ꯂꯨꯍꯣꯡꯕꯁꯦ, ꯃꯁꯤꯒꯤ ꯃꯇꯥꯡꯁꯦ ꯑꯩ ꯇꯁꯦꯡꯅ ꯄꯥꯝꯗꯦ꯫ ꯀꯔꯤ ꯑꯃꯨꯛ ꯇꯧꯔꯒꯦ? ꯅꯨꯄꯤꯗꯣ ꯃꯁꯛꯁꯨ ꯐꯖꯩ꯫ ꯗꯣꯛꯇꯔꯅꯤꯁꯨ ꯍꯥꯏ, ꯃꯌꯨꯝ ꯃꯀꯩ ꯃꯃꯥ ꯃꯄꯥꯒꯤ ꯁꯪꯒꯁꯨ ꯌꯥꯝꯅ ꯆꯥꯎꯕ, ꯄꯩꯁꯥ ꯄꯥꯏꯕ ꯏꯃꯨꯡꯒꯤ ꯃꯆꯥ ꯃꯁꯨꯅꯤ ꯍꯥꯏꯗꯥꯏꯅꯦ? ꯔꯃꯦꯁ꯫ ꯃꯔꯨꯞ꯫ ꯑꯩꯒꯤ ꯊꯃꯣꯏꯁꯤꯅ ꯅꯨꯡꯁꯤꯕ, ꯑꯄꯥꯝꯕ ꯄꯣꯛꯇ꯭ꯔꯕꯗ ꯄꯨꯝꯅꯃꯛ ꯑꯔꯦꯝꯕꯅꯤ꯫ ꯑꯩ ꯇꯁꯦꯡꯅ ꯅꯨꯄꯤꯗꯨꯒ ꯂꯨꯍꯣꯡꯕ ꯄꯥꯝꯗꯦ꯫ ꯃꯔꯨꯞ꯫ ꯄꯨꯝꯅꯃꯛ ꯄꯥꯕꯨꯡꯒ ꯏꯃꯥꯒꯅ ꯑꯩꯒꯤ ꯋꯥ ꯇꯥꯗ꯭ꯔꯤꯉꯩ, ꯑꯩꯅ ꯊꯕꯛ ꯃꯐꯝꯗ ꯂꯩꯔꯤꯉꯩꯗꯅꯦ, ꯋꯥꯁꯦ ꯂꯣꯏꯁꯤꯟꯅꯕ ꯃꯈꯣꯏꯅ ꯇꯧꯔꯝꯕꯅꯦ꯫ ꯀꯔꯤꯒꯤꯅꯣ ꯃꯔꯨꯞꯅ ꯄꯥꯝꯗ꯭ꯔꯤꯕꯁꯤꯅ? ꯀꯔꯤ ꯄꯦꯟꯗꯕ ꯂꯩꯔꯒꯦꯕ? ꯏꯃꯥ ꯄꯥꯕꯨꯡꯒꯤꯗꯤ ꯃꯔꯨꯞꯇꯅꯤ, ꯑꯅꯤꯁꯨꯕꯁꯨ ꯅꯠꯇꯦ꯫ ꯃꯈꯣꯏꯕꯨ ꯃꯅꯤꯡ ꯊꯨꯡꯍꯟꯕꯁꯨ ꯐꯠꯇꯕ꯭ꯔꯅꯦ, ꯃꯔꯨꯞ? ꯃꯔꯨꯞ, ꯃꯈꯣꯏꯒꯤ ꯃꯅꯤꯡ ꯊꯨꯡꯅꯕ ꯍꯣꯠꯅꯕꯗ ꯑꯩꯒꯤ ꯅꯤꯡꯕ ꯀꯥꯏꯕ ꯅꯠꯇꯅ ꯑꯩꯒꯤ ꯄꯨꯟꯁꯤꯗ ꯑꯐꯕ ꯈꯛ ꯑꯣꯏꯔꯣꯏ꯫ ꯐꯠꯇꯕꯅ ꯁꯣꯏꯗꯅ ꯁꯤꯡꯅꯔꯛꯀꯅꯤ, ꯃꯔꯨꯞ꯫ ꯃꯁꯤꯃꯗꯤ ꯑꯩ ꯇꯁꯦꯡꯅꯅꯦ, ꯑꯩ ꯍꯟꯗꯛꯀꯤ ꯃꯇꯥꯡꯁꯤꯗ ꯑꯩ ꯌꯨꯝ ꯄꯥꯟꯕ ꯄꯥꯝꯗꯦ꯫ ꯑꯗꯨꯗꯤ ꯃꯔꯨꯞꯀꯤ ꯑꯆꯦꯠꯄ ꯋꯥꯔꯤ ꯑꯃ ꯂꯩꯔꯦ ꯍꯥꯏꯕꯅꯤ, ꯅꯠꯇ꯭ꯔꯥ? ꯋꯥꯔꯤ ꯑꯗꯣ ꯂꯤꯌꯣ, ꯃꯔꯨꯞ꯫ ꯍꯣꯏ꯫ ꯑꯩ ꯄꯥꯕꯨꯡꯒ ꯏꯃꯥꯒꯗ ꯃꯔꯨꯞꯀꯤ ꯑꯅꯤꯡꯕꯗꯣ ꯈꯪꯍꯟꯒꯦ꯫ ꯍꯣꯏ꯫ ꯃꯔꯨꯞꯀꯤ ꯃꯇꯦꯡ ꯄꯥꯡꯒꯦ꯫ ꯍꯣꯏ, ꯃꯔꯨꯞ꯫ ꯑꯗꯣ ꯃꯔꯨꯞ, ꯃꯔꯨꯞ꯫ ꯑꯩ ꯋꯥꯔꯤꯁꯤꯡ ꯑꯁꯦ ꯀꯅꯥꯗꯁꯨ ꯂꯤꯈꯤꯗ꯭ꯔꯤ꯫ ꯑꯩ ꯏꯃꯥ ꯄꯥꯕꯨꯡꯒꯤ ꯃꯐꯝꯗꯁꯨ ꯋꯥꯔꯤꯁꯤꯡꯁꯦ ꯂꯤꯕ ꯉꯝꯗꯅ ꯉꯁꯤ ꯐꯥꯎꯕ ꯂꯩꯔꯛꯂꯤ꯫ ꯃꯔꯨꯞ꯫ ꯄꯨꯟꯁꯤꯒꯤ ꯑꯍꯥꯟꯕ ꯊꯕꯛ ꯆꯪꯕꯒꯤ ꯈꯣꯡꯆꯠꯅꯤ ꯅꯨꯃꯤꯠꯇꯨ꯫ ꯏꯝꯐꯥꯜꯗꯒꯤ ꯂꯥꯞꯅ ꯂꯩꯕ ꯈꯧꯄꯨꯝ ꯈꯨꯜꯒꯤ ꯃꯐꯝ ꯑꯃꯗꯅꯤ꯫ ꯔꯤꯀꯣꯛꯅꯥꯏꯖ ꯇꯧꯕꯗ ꯉꯥꯏꯔꯤꯕ ꯁ꯭ꯀꯨꯜ ꯑꯣꯏꯕꯒ ꯁ꯭ꯀꯨꯜ ꯕꯤꯜꯗꯤꯡ ꯈꯛ ꯅꯠꯇꯅꯅꯦ, ꯂꯩꯅꯅꯕ ꯀ꯭ꯋꯥꯔꯇꯔꯅꯆꯤꯡꯕ ꯑꯃꯠꯇ ꯂꯩꯇꯦ꯫ ꯑꯩꯁꯨ ꯀꯗꯥꯏꯗ ꯂꯩꯁꯤꯒꯦ ꯍꯥꯏꯅ ꯁꯨꯝ ꯊꯤꯔꯛꯄꯗ ꯑꯩ ꯃꯍꯥꯛꯀꯤ ꯌꯨꯝꯗ ꯂꯩꯕ ꯇꯥꯈꯤ꯫ ꯃꯍꯥꯛ ꯍꯥꯏꯕꯗꯤ ꯀꯅꯥ? ꯃꯍꯥꯛ ꯑꯇꯩ ꯀꯅꯥꯁꯨ ꯅꯠꯇꯦ꯫ ꯑꯄꯥ, ꯀꯔꯤꯒꯨꯝꯕ ꯑꯃꯇ꯫ ꯀꯔꯤ ꯍꯥꯏꯒꯦ, ꯏꯆꯥꯕꯣ? ꯑꯄꯥ, ꯑꯩꯁꯦ ꯈꯨꯜꯁꯤꯗ ꯑꯣꯖꯥ ꯑꯣꯏꯕ ꯂꯥꯛꯄꯅꯤ꯫ ꯂꯝꯕꯤꯗ ꯒꯥꯔꯤ ꯌꯥꯔꯛꯇꯗꯅ ꯀꯨꯏꯅ ꯁꯦꯝꯂꯒ ꯂꯩꯔꯨꯕꯅꯤ꯫ ꯅꯨꯃꯤꯠꯁꯨ ꯇꯥꯁꯜꯂꯛꯂꯦ꯫ ꯑꯩꯕꯨ ꯌꯨꯝ ꯑꯁꯤꯗ ꯑꯦ, ꯑꯗꯨꯗꯤ ꯅꯪꯗꯤ ꯀꯗꯥꯏꯗ ꯂꯩꯒꯗ꯭ꯔꯥ? ꯑꯄꯥ, ꯉꯁꯤ ꯈꯛꯇꯪꯗꯤ ꯅꯆꯥꯕꯨ ꯑꯄꯥꯒꯤ ꯌꯨꯝꯁꯤꯗ ꯂꯩꯕꯗꯤ ꯌꯨꯝꯁꯤꯗ ꯄꯨꯟꯅ ꯂꯩꯃꯤꯟꯅꯕ ꯌꯥꯏꯌꯦ꯫ ꯑꯗꯨꯗ ꯑꯩꯈꯣꯏꯗꯤ ꯀꯥꯡꯂꯨꯞ ꯑꯃ ꯑꯣꯏꯕꯅꯤꯅ ꯑꯣꯖꯥꯅ ꯍꯪꯒꯣꯏꯒꯗ꯭ꯔꯥ ꯍꯥꯏꯕ ꯋꯥꯅꯤꯗ, ꯑꯣꯖꯥ꯫ ꯑꯄꯥ, ꯑꯩꯒꯤꯗꯤ ꯂꯩꯐꯝ ꯐꯪꯂꯒ ꯂꯣꯏꯔꯦ꯫ ꯀꯔꯤꯁꯨ ꯑꯀꯥꯏꯕ ꯂꯩꯇꯦꯗ, ꯑꯄꯥ꯫ ꯑꯦ, ꯑꯗꯨꯗꯤ ꯌꯥꯝꯅ ꯐꯩꯌꯦꯅꯦ, ꯑꯣꯖꯥ꯫ ꯑꯄꯥ꯫ ꯑꯄꯥꯒꯤ ꯄꯨꯔꯅꯤꯃꯥ! ꯑꯄꯥꯒꯤ ꯄꯨꯔꯅꯤꯃꯥ! ꯅꯪꯕꯨ ꯇꯥꯕ꯭ꯔꯣ? ꯇꯥꯔꯦ, ꯑꯄꯥ꯫ ꯃꯄꯥꯟꯗ ꯊꯣꯛꯂꯛꯑꯣꯅꯦ, ꯑꯄꯥ ꯋꯥ ꯍꯥꯏꯒꯦꯅꯦ꯫ ꯀꯔꯤ ꯍꯥꯏꯒꯦ, ꯑꯄꯥ? ꯀꯔꯤꯅꯣꯅꯦ ꯑꯩꯅ ꯎꯔꯤꯕ ꯁꯛꯇꯝ ꯑꯁꯤꯕꯨ? ꯑꯣꯟꯊꯣꯛꯅꯁꯨ ꯐꯖꯈ꯭ꯔꯦꯗ꯫ ꯃꯍꯥꯛ ꯑꯁꯤꯕꯨ ꯈꯧꯕꯨꯝ ꯂꯥꯏꯔꯦꯝꯕꯤꯃꯛꯅ ꯇꯥꯏꯕꯪ ꯃꯤ ꯑꯣꯏꯅ ꯁꯥꯗꯨꯅ ꯑꯩꯕꯨ ꯂꯛꯅꯔꯤꯕ꯭ꯔꯥ? ꯃꯍꯥꯛ ꯑꯁꯤꯕꯨ ꯏꯄꯥꯒꯤ ꯃꯆꯥꯔꯅꯦ? ꯑꯄꯥꯒꯤ ꯄꯨꯔꯅꯤꯃꯥ꯫ ꯑꯄꯥ꯫ ꯃꯍꯥꯛꯁꯦ ꯑꯩꯈꯣꯏꯒꯤ ꯈꯨꯜꯗ ꯅꯧꯅ ꯑꯣꯖꯥ ꯑꯣꯏꯕ ꯂꯥꯛꯄꯅꯦ꯫ ꯑꯣ, ꯑꯣ꯫ ꯑꯋꯥꯡ ꯊꯪꯕ ꯀꯥꯗꯣ ꯑꯣꯖꯥꯒꯤ ꯂꯩꯅꯕ ꯅꯍꯥꯛꯀꯤ ꯏꯃꯥꯗ ꯁꯦꯡꯕꯤꯌꯨ ꯍꯥꯏꯌꯨꯅꯦ꯫ ꯑꯄꯥ, ꯀꯔꯤꯒꯤ ꯏꯃꯥꯅ ꯀꯥ ꯁꯦꯡꯗꯣꯏꯅꯣ? ꯑꯩ ꯂꯩꯔꯤꯁꯤꯗꯤ꯫ ꯑꯩꯅ ꯑꯗꯨꯝ ꯁꯦꯡꯒꯦ꯫ ꯃꯣꯠꯁꯨ ꯃꯣꯠꯇꯕꯅꯤꯗ ꯑꯋꯥꯡ ꯊꯪꯕ ꯀꯥꯗꯨꯗꯤ, ꯑꯄꯥ꯫ ꯑꯗꯨꯗꯤ ꯑꯩ ꯑꯃꯨꯛꯇ ꯌꯦꯡꯉꯨꯈꯤꯒꯦꯀꯣ꯫ ꯑꯣꯖꯥ꯫ ꯑꯄꯥ꯫ ꯑꯩꯒꯤ ꯏꯆꯥꯅꯦ꯫ ꯑꯣ꯫ ꯅꯍꯥꯟ ꯃꯈꯩ ꯆꯥꯟꯗꯤꯒꯔꯗ ꯅꯔꯁ ꯇꯝꯂꯨꯕ꯫ ꯑꯣ꯫ ꯂꯣꯏꯗꯨꯅ ꯉꯁꯤꯇ ꯌꯨꯝꯗ ꯍꯜꯂꯛꯄꯅꯦ꯫ ꯀꯨꯏꯔꯔꯣꯏ, ꯏꯝꯐꯥꯜꯒꯤ ꯔꯤꯝꯁꯇ ꯊꯕꯛ ꯆꯪꯅꯅꯕ ꯁꯤꯟꯅꯈ꯭ꯔꯕꯅꯦ꯫ ꯑꯣ꯫ ꯑꯣꯔꯗꯔ ꯊꯣꯛꯂꯛꯄ ꯉꯥꯏꯔꯤꯕꯅꯦ꯫ ꯑꯗꯣ, ꯑꯣꯖꯥꯒꯤ ꯃꯤꯡꯗꯤ ꯀꯔꯤ ꯀꯧꯕ꯭ꯔꯥ? ꯑꯄꯥ, ꯑꯩꯒꯤ ꯃꯤꯡꯗꯤ ꯁꯩꯇꯝ ꯀꯧꯏ, ꯑꯄꯥ꯫ ꯑꯣ, ꯑꯣꯖꯥ ꯁꯩꯇꯝ ꯇꯥꯔꯦꯀꯣ ꯑꯗꯨꯗꯤ꯫ ꯍꯣꯏ, ꯑꯄꯥ꯫ ꯑꯣꯖꯥ꯫ ꯑꯄꯥ꯫ ꯑꯣꯖꯥꯅ ꯑꯩꯒꯤ ꯌꯨꯝꯁꯤꯗ ꯂꯩꯕꯗ ꯍꯪꯒꯣꯏꯕꯤꯒꯅꯨꯀꯣ, ꯑꯣꯖꯥ꯫ ꯍꯪꯒꯣꯏꯗꯦꯗ, ꯑꯄꯥ꯫ ꯀꯔꯤꯒꯤ ꯍꯪꯒꯣꯏꯒꯗꯒꯦ? ꯑꯗꯨ, ꯑꯄꯥ, ꯆꯥꯛꯇꯤ ꯑꯄꯥ ꯑꯩꯈꯣꯏꯒ ꯄꯨꯟꯅ ꯆꯥꯗ꯭ꯔꯕꯁꯨ ꯏꯊꯟꯗ ꯊꯣꯡꯖꯕ ꯌꯥꯏꯗ, ꯑꯄꯥ꯫ ꯑꯄꯥ, ꯀꯥ ꯁꯦꯡꯗꯣꯛꯄ ꯂꯣꯏꯔꯦ꯫ ꯀꯩꯁꯨ ꯃꯣꯠꯇꯦꯗ, ꯁꯦꯡꯅꯤꯡꯉꯥꯏ ꯂꯩꯇꯤꯌꯦ꯫ ꯑꯦ, ꯐꯔꯦ, ꯐꯔꯦ꯫ ꯑꯣꯖꯥ꯫ ꯑꯄꯥ꯫ ꯅꯆꯟꯅ ꯀꯥ ꯁꯦꯡꯗꯣꯛꯄ ꯂꯣꯏꯔꯦ ꯍꯥꯏꯔꯦ꯫ ꯗꯗꯥ, ꯁꯦ, ꯆꯥꯁꯤ ꯄꯥꯏꯕꯤꯌꯨ꯫ ꯂꯝꯁꯥꯡ ꯂꯥꯛꯄꯒꯤ ꯌꯥꯝ ꯋꯥꯔꯝꯃꯅꯤ꯫ ꯍꯣꯏ, ꯊꯥꯒꯠꯆꯔꯤ꯫ ꯐꯤꯜꯇꯔꯁꯤꯁꯨ ꯅꯤꯡꯊꯤꯅ ꯇꯦꯡꯊꯣꯛꯑꯒ ꯏꯁꯤꯡ ꯍꯥꯞꯄꯒꯦ꯫ ꯑꯗꯣ ꯗꯗꯥ, ꯒꯣꯗ꯭ꯔꯦꯖꯁꯤꯒꯤ ꯁꯣꯁꯨ ꯒꯣꯗ꯭ꯔꯦꯖ ꯃꯊꯛꯁꯤꯗ ꯑꯗꯨꯝ ꯂꯩꯔꯕꯅꯤ꯫ ꯃꯁꯤ ꯍꯥꯡꯗꯣꯛꯑꯒ ꯕ꯭ꯂꯥꯡꯀꯦꯠ ꯑꯍꯟꯕ, ꯄꯤꯂꯣ, ꯇꯥꯋꯦꯜꯅꯆꯤꯡꯕ ꯂꯣꯏꯅ ꯌꯥꯎꯔꯕꯅꯤ꯫ ꯗꯗꯥꯅ ꯗꯔꯀꯥꯔ ꯂꯩꯕ ꯃꯇꯝꯗ ꯂꯣꯏꯅ ꯁꯤꯖꯤꯟꯅꯕ ꯌꯥꯔꯅꯤ꯫ ꯏꯆꯟꯅ ꯌꯥꯝꯅ ꯋꯥꯕꯤꯔꯦ꯫ ꯋꯥꯗꯦꯗ ꯗꯗꯥ, ꯃꯁꯤꯗꯤ ꯑꯩꯒꯤ ꯇꯧꯐꯝ ꯊꯣꯛꯄꯅꯤ꯫ ꯑꯗꯣ ꯗꯗꯥꯒꯤ ꯆꯥꯛꯇꯤ ꯑꯩꯈꯣꯏꯗ ꯄꯨꯟꯅ ꯍꯥꯞꯄꯒꯦ ꯍꯥꯏꯕꯕꯨ ꯍꯪꯒꯣꯏꯒꯗ꯭ꯔꯥ? ꯍꯪꯒꯣꯏꯗꯦꯗ꯫ ꯑꯗꯨꯗ ꯑꯗꯨꯗ ꯀꯩꯗꯧꯔꯕ? ꯑꯗꯨꯗ ꯑꯩꯅ ꯄꯪꯌꯦꯠ ꯌꯦꯠꯄ ꯑꯣꯏꯅ ꯊꯣꯛꯂꯒꯗ꯭ꯔꯥ ꯁꯤꯅꯤ꯫ ꯆꯥꯛꯇꯨꯕꯨꯗꯤ ꯏꯇꯣꯝꯇ ꯊꯣꯡꯖꯕꯁꯨ ꯌꯥꯏꯗ꯫ ꯑꯗꯨꯗꯤ ꯑꯣꯟꯅꯔꯦ ꯗꯗꯥ꯫ ꯍꯥ? ꯑꯩꯈꯣꯏꯒꯤ ꯑꯄꯥꯒ ꯑꯃꯥꯒꯒꯤ ꯄꯨꯛꯆꯦꯜꯗꯤ ꯑꯃꯅꯤ꯫ ꯑꯔꯥꯛꯄ ꯃꯤꯕꯨ ꯄꯦꯜꯍꯟꯕ ꯌꯥꯝꯅ ꯄꯥꯝꯖꯕꯅꯦ꯫ ꯂꯝꯁꯤꯗ ꯂꯩꯔꯤꯕ ꯃꯤꯑꯣꯏꯁꯤꯡ ꯑꯁꯤꯕꯨꯁꯨ ꯗꯗꯥꯅ ꯃꯍꯩ ꯇꯝꯕꯤꯒꯗꯧꯔꯤꯁꯤꯗꯤ꯫ ꯆꯨꯝꯃꯤ, ꯆꯨꯝꯃꯤ꯫ ꯑꯩꯁꯦ ꯅꯈꯣꯏꯒꯤ ꯌꯨꯝ ꯑꯁꯤꯗ ꯉꯁꯤꯈꯛ ꯊꯨꯡꯂꯕ ꯃꯤꯁꯛꯅꯤ꯫ ꯅꯣꯡ ꯐꯥꯗꯣꯛ ꯂꯥꯛꯄ ꯃꯤꯁꯛꯄꯨ ꯄꯦꯜꯍꯟꯕ ꯍꯥꯏꯕꯗꯨꯗꯤ ꯏꯃꯨꯡꯁꯤꯒꯤ ꯑꯅꯤꯡꯕ ꯑꯄꯥꯝꯕꯅꯤ꯫ ꯑꯩꯗꯤ ꯀꯨꯏꯅ ꯁꯨꯝ ꯅꯈꯣꯏꯁꯤꯗ ꯂꯩꯗꯣꯔꯤꯁꯤꯗꯤ꯫ ꯑꯗꯨ ꯑꯣꯏꯔꯁꯨ꯫ ꯑꯗꯣ ꯗꯗꯥ, ꯐꯃꯨꯡ ꯁꯦꯝ ꯁꯥꯕꯁꯨ ꯂꯣꯏꯔꯦ, ꯄꯣꯊꯥꯕꯤꯔꯣ꯫ ꯑꯩꯁꯨ ꯅꯨꯃꯤꯗꯥꯡꯒꯤ ꯆꯥꯛ ꯏꯁꯤꯡ ꯊꯣꯡꯅꯕ ꯍꯣꯠꯅꯔꯨꯈꯤꯒꯦ꯫ ꯍꯣꯏ, ꯍꯣꯏ꯫ ꯀꯌꯥꯗ ꯆꯝꯖꯈ꯭ꯔꯕꯅꯣ꯫ ꯉꯥꯡꯊꯣꯔꯛꯄ ꯈꯣꯟꯖꯦꯜꯅ ꯃꯦꯡꯅ ꯅꯤꯡꯊꯤꯔꯤꯕ, ꯊꯥꯡꯂꯤꯕ ꯈꯣꯡꯊꯥꯡ ꯑꯁꯤꯅ ꯃꯣꯡ ꯍꯥꯗꯅ ꯊꯥꯡꯂꯤ꯫ ꯃꯥꯏꯊꯣꯡꯅꯁꯨ ꯂꯨꯔꯨꯛꯅꯗꯨꯅꯇ ꯂꯩꯕ, ꯊꯣꯠꯅ ꯐꯨꯒꯥꯏꯅ ꯁꯥꯠꯂꯤꯕ ꯂꯩꯔꯥꯡꯒꯨꯝꯕ ꯃꯄꯨꯡ ꯐꯥꯔꯕ ꯃꯦꯔꯥꯒꯤ ꯊꯥꯖꯃꯛꯅꯤ꯫ ꯑꯗꯨꯒ ꯐꯖꯕꯒꯤ ꯃꯕꯦꯝꯃ ꯍꯥꯏꯕꯗꯨꯕꯨꯔꯅꯦ ꯃꯍꯥꯛ ꯑꯁꯤꯕꯨ? ꯃꯍꯥꯛꯀꯤ ꯋꯥꯍꯩ, ꯁꯛꯇꯝ ꯆꯞ ꯆꯥꯅ ꯇꯁꯦꯡ ꯇꯁꯦꯡꯂꯕ ꯃꯩꯇꯩ ꯅꯨꯄꯤ ꯑꯃꯈꯛ ꯃꯥꯜꯂꯤ꯫ ꯆꯤꯡꯃꯤ ꯅꯤꯉꯣꯜ ꯑꯃꯅꯤ ꯍꯥꯏꯕ ꯑꯩ ꯊꯥꯖꯕ ꯉꯝꯗꯦ ꯃꯍꯥꯛꯁꯦ꯫ ꯀꯔꯤꯒꯤꯅꯣ ꯑꯩꯒꯤ ꯋꯥꯈꯜ ꯑꯁꯤꯅ ꯑꯁꯨꯛ ꯌꯥꯝꯅ ꯂꯥꯡꯇꯛꯅꯔꯤꯕ? ꯉꯁꯤ ꯈꯛꯇ ꯄꯨꯟꯁꯤꯒꯤ ꯑꯍꯥꯟꯕ ꯑꯣꯏꯅ ꯎꯔꯤꯕ, ꯑꯗꯨꯒ ꯑꯩꯒꯤ ꯊꯃꯣꯏꯗ ꯈꯪꯍꯧꯗꯅ ꯐꯥꯎꯔꯛꯂꯤꯕ ꯂꯥꯡꯇꯛꯅꯕꯒꯤ ꯏꯅꯣꯠ ꯑꯁꯤꯕꯨ ꯀꯔꯤꯒꯤꯅꯣ? ꯍꯦ ꯊꯃꯣꯏ, ꯅꯍꯥꯛꯅ ꯑꯩꯕꯨ ꯄꯂꯦꯞꯐꯝ ꯈꯪꯗ꯭ꯔꯕ ꯂꯝꯕꯤ ꯑꯃꯗ ꯄꯨꯒꯗꯧꯔꯤꯕ? ꯑꯄꯥ ꯁꯦꯀ꯭ꯔꯦꯇꯔꯤ! ꯑꯄꯥ ꯁꯦꯀ꯭ꯔꯦꯇꯔꯤ ꯂꯩꯕ꯭ꯔꯣ? ꯑꯣ, ꯂꯨꯊꯔ꯫ ꯑꯄꯥ꯫ ꯅꯪ ꯂꯥꯛꯄ꯭ꯔꯥ? ꯂꯥꯛꯑꯣꯅꯦ꯫ ꯁꯤꯗ ꯐꯝꯃꯣꯅꯦ꯫ ꯐꯝꯗ꯭ꯔꯕꯁꯨ ꯌꯥꯔꯦ, ꯑꯄꯥ꯫ ꯑꯦ, ꯀꯔꯤꯒꯤ ꯑꯗꯨꯛ ꯁꯥꯎꯕ꯭ꯔꯅꯦ? ꯀꯅꯥꯅ ꯀꯔꯤ ꯍꯥꯏꯕ꯭ꯔꯥ? ꯑꯦ, ꯁꯤꯗ ꯐꯝꯃꯨꯅꯦ꯫ ꯑꯄꯥꯒ ꯋꯥꯔꯤ ꯁꯥꯁꯤꯅꯦ꯫ ꯅꯆꯟ ꯄꯨꯔꯅꯤꯃꯥꯁꯨ ꯉꯁꯤ ꯍꯜꯂꯛꯄꯅꯦ꯫ ꯑꯗꯨꯒꯀꯣ, ꯑꯩꯈꯣꯏꯒꯤ ꯈꯨꯜꯗ ꯏꯝꯐꯥꯜꯗꯒꯤ ꯑꯣꯖꯥ ꯑꯅꯧꯕ ꯑꯃꯁꯨ ꯂꯥꯛꯇꯨꯅ ꯑꯩꯈꯣꯏꯗ ꯂꯩꯕꯅꯦ꯫ ꯑꯄꯥꯈꯣꯏꯗ ꯃꯩꯇꯩꯒꯤ ꯑꯣꯖꯥ ꯑꯃ ꯂꯩ ꯍꯥꯏꯕ ꯑꯩꯁꯨ ꯈꯪꯕꯤꯕꯅꯦ꯫ ꯃꯄꯥꯜꯗ ꯑꯄꯥꯒ ꯋꯥꯔꯤ ꯉꯥꯡꯅꯔꯤꯁꯤꯕꯨ ꯀꯅꯥ ꯑꯣꯏꯔꯤꯖꯥꯠꯅꯣꯅꯦ? ꯑꯩꯕꯨ ꯀꯔꯤꯒꯤ ꯁꯥꯎꯕꯅꯣꯅꯦ? ꯇꯞꯊꯈꯣꯅꯦ ꯅꯪꯕꯣ꯫ ꯑꯄꯥ, ꯀꯩꯗꯧꯕ ꯌꯥꯎꯔꯒꯦ, ꯑꯄꯥ? ꯏꯝꯐꯥꯜꯗꯒꯤ ꯑꯩꯈꯣꯏ ꯈꯨꯜꯗ ꯑꯣꯖꯥ ꯑꯣꯏꯕ ꯂꯥꯛꯄꯗꯣ ꯅꯪꯂꯥ? ꯍꯣꯏ, ꯃꯥꯅꯦ꯫ ꯇꯝ ꯀꯣꯌꯥ, ꯅꯃꯤꯡ ꯀꯔꯤ ꯀꯧꯕ꯭ꯔꯥ? ꯑꯩꯒꯤ ꯃꯤꯡ ꯁꯩꯇꯝ ꯀꯧꯋꯦ꯫ ꯁꯩꯇꯝ꯫ ꯑꯩ ꯂꯨꯊꯔꯅꯦ꯫ ꯑꯣ꯫ ꯑꯩꯈꯣꯏ ꯈꯨꯟꯗ ꯂꯩꯔꯕꯗꯤꯀꯣ, ꯑꯩꯅ ꯍꯥꯏꯕ ꯏꯟꯒꯗꯕꯅꯦ꯫ ꯅꯠꯇ꯭ꯔꯕꯗꯤ ꯑꯩ ꯀꯦ ꯊꯝꯄꯥꯛ ꯆꯥꯛꯀꯅꯤ꯫ ꯑꯣꯏ, ꯂꯨꯊꯔ, ꯀꯔꯤꯒꯤ ꯑꯗꯨꯝꯅ ꯍꯥꯏꯕꯅꯣꯅꯦ? ꯑꯄꯥ, ꯅꯪ ꯇꯨꯃꯤꯟ ꯂꯩꯕꯤꯌꯨꯅꯦ꯫ ꯑꯦ, ꯅꯪꯒꯤ ꯋꯥꯗꯨ ꯀꯔꯤꯅꯣꯅꯦ, ꯂꯨꯊꯔ? ꯉꯁꯤꯇ ꯂꯥꯛꯄ ꯑꯣꯖꯥꯗ ꯀꯔꯤꯒꯤ ꯑꯗꯨꯝꯅ ꯍꯥꯏꯕꯅꯣ? ꯑꯄꯥ, ꯃꯈꯣꯏ ꯏꯝꯐꯥꯜ ꯃꯆꯥ ꯀꯌꯥꯅ ꯆꯤꯡꯗ ꯑꯣꯖꯥ ꯑꯣꯏꯕ ꯂꯥꯛꯂꯒ ꯆꯤꯡꯗ ꯂꯩꯕꯤ ꯆꯝꯖꯔꯕꯤ ꯆꯤꯡꯒꯤ ꯂꯩꯁꯥ ꯀꯌꯥꯕꯨ ꯃꯈꯣꯏꯒꯤ ꯂꯧꯅꯝ ꯂꯥꯡ ꯊꯥꯗꯨꯅ ꯅꯨꯡꯁꯤꯕ ꯁꯥꯕ꯫ ꯑꯗꯨꯒ ꯆꯤꯡꯒꯤ ꯂꯩꯁꯥꯕꯨ ꯆꯤꯡꯗ ꯇꯣꯡꯕꯤ ꯑꯄꯪꯕꯤꯅꯤ ꯈꯟꯗꯨꯅ ꯍꯦꯛ ꯍꯦꯛ ꯍꯨꯟꯗꯣꯛꯄꯤꯔꯝꯕ ꯃꯁꯤ ꯑꯄꯥ ꯁꯦꯀ꯭ꯔꯦꯇꯔꯤꯗꯤ ꯀꯔꯤꯝꯇ ꯈꯪꯗꯕ꯭ꯔꯥ? ꯑꯦ, ꯂꯨꯊꯔ, ꯑꯩꯁꯨ ꯂꯣꯏꯅ ꯈꯪꯉꯤꯅꯦ꯫ ꯑꯩ ꯈꯨꯜ ꯑꯁꯤꯒꯤ ꯂꯨꯆꯤꯡꯕꯅꯦ꯫ ꯑꯄꯥ꯫ ꯑꯗꯨꯕꯨ ꯉꯁꯤꯈꯛ ꯂꯥꯛꯄ ꯑꯣꯖꯥꯕꯨ ꯑꯗꯨꯝꯅ ꯀꯔꯤꯒꯤ ꯎꯕꯅꯣꯅꯦ? ꯑꯣꯖꯥꯅ ꯑꯩꯈꯣꯏꯒꯤ ꯐꯠꯇꯅꯕ ꯀꯔꯤꯁꯨ ꯇꯧꯗꯦꯅꯦ꯫ ꯃꯤ ꯑꯃꯅ ꯁꯣꯏꯈ꯭ꯔꯒ ꯃꯤ ꯈꯨꯗꯤꯡꯃꯛꯄꯨ ꯂꯥꯟꯅ ꯎꯕꯗꯤ ꯐꯠꯇꯦꯅꯦ, ꯂꯨꯊꯔ꯫ ꯍꯣꯏ, ꯇꯝ ꯀꯣꯌꯥ꯫ ꯅꯈꯣꯏ ꯇꯝꯗꯒꯤ ꯂꯥꯛꯄ ꯃꯤꯁꯤꯡꯁꯦ ꯃꯄꯨꯛ ꯌꯥꯝꯅ ꯐꯠꯇꯕ ꯌꯥꯎꯕꯅꯦ꯫ ꯃꯗꯨ ꯇꯧꯔꯕꯗꯤꯀꯣ, ꯑꯩꯒꯤ ꯈꯨꯠꯇ ꯁꯤꯒꯅꯤ꯫ ꯑꯄꯥ, ꯑꯣꯖꯥ, ꯑꯩ ꯆꯠꯄꯤꯒꯦ꯫ ꯌꯦꯡꯉꯨꯅꯦ, ꯃꯁꯤꯒꯤ ꯑꯉꯥꯡꯁꯦ ꯊꯛꯁꯤ ꯈꯥꯁꯤ ꯀꯔꯤꯁꯨ ꯈꯪꯗꯦꯅꯦ ꯃꯥꯁꯦ꯫ ꯀꯔꯤꯒꯤꯅꯣ ꯃꯥꯅ ꯍꯥꯏꯕ ꯃꯌꯥꯝꯁꯦ? ꯑꯣꯖꯥ ꯁꯩꯇꯝ꯫ ꯑꯄꯥ꯫ ꯅꯪ ꯀꯔꯤꯁꯨ ꯈꯟꯒꯅꯨꯀꯣ꯫ ꯍꯣꯏ, ꯑꯄꯥ꯫ ꯃꯥꯗꯤ ꯑꯉꯥꯎꯕꯅꯦ꯫ ꯃꯥꯒ ꯃꯥꯟꯅꯒꯨꯝꯁꯤꯀꯣ, ꯑꯣꯖꯥ꯫ ꯍꯣꯏ꯫ ꯑꯩꯒꯤ ꯄꯩꯁꯥ ꯄꯥꯏꯕ, ꯁꯪꯒ ꯆꯥꯎꯕ ꯃꯔꯨꯞ ꯑꯃꯒꯤ ꯃꯆꯥꯅꯦ꯫ ꯑꯣ꯫ ꯄꯤꯛꯂꯤꯉꯩꯗꯒꯤꯀꯣ, ꯍꯣꯏ꯫ ꯌꯥꯝꯅ ꯂꯨꯅ ꯇꯧꯕ꯫ ꯑꯣ꯫ ꯑꯗꯨꯒꯀꯣ, ꯃꯥꯗꯤ ꯑꯇꯣꯞꯄ ꯃꯤꯗ ꯀꯔꯤ ꯍꯥꯏꯒꯅꯤ ꯈꯪꯗꯕꯅꯦ꯫ ꯍꯣꯏ, ꯑꯄꯥ꯫ ꯀꯔꯤꯁꯨ ꯈꯟꯕꯤꯒꯅꯨꯀꯣ, ꯑꯣꯖꯥ꯫ ꯀꯔꯤꯁꯨ ꯈꯟꯗꯦꯗ, ꯑꯄꯥ꯫ ꯏꯃꯨꯡꯗ ꯆꯪꯁꯦ, ꯑꯣꯖꯥ꯫ ꯍꯣꯏ, ꯑꯄꯥ꯫ ꯆꯪꯉꯁꯤ, ꯑꯄꯥ꯫ ꯔꯃꯦꯁ꯫ ꯃꯔꯨꯞ꯫ ꯑꯁꯨꯝꯅ ꯑꯩꯅ ꯍꯦꯛ ꯊꯨꯡꯂꯨꯔꯕ ꯅꯨꯃꯤꯠꯇꯨꯗꯒꯤ ꯃꯈꯣꯏꯅ ꯌꯥꯗꯗꯨꯅ ꯆꯥꯛꯁꯨ ꯃꯈꯣꯏꯒ ꯄꯨꯟꯅ ꯑꯗꯨꯃꯛ ꯊꯣꯡꯗꯨꯅ ꯆꯥꯃꯤꯟꯅꯈꯤ꯫ ꯑꯣ꯫ ꯑꯩꯒꯤ ꯊꯥꯒꯤ ꯇꯣꯂꯣꯞ ꯍꯦꯛ ꯐꯪꯂꯛꯄꯒ ꯑꯩꯒꯤ ꯆꯥꯕꯒꯤ ꯈꯔꯣꯁ ꯑꯃꯗꯤ ꯑꯩꯅ ꯌꯨꯝꯗꯨꯗ ꯂꯩꯕꯒꯤ ꯁꯦꯟꯐꯝ ꯈꯔ ꯈꯔ ꯄꯤꯕꯅꯤ꯫ ꯃꯈꯣꯏꯁꯨ ꯄꯨꯛꯆꯦꯜ ꯌꯥꯝꯅ ꯆꯥꯎꯏ, ꯌꯥꯝꯅꯁꯨ ꯆꯝꯃꯤ꯫ ꯑꯩꯒꯤ ꯃꯔꯝꯗꯁꯨ ꯅꯣꯡꯃꯇ ꯐꯖꯗꯕ ꯋꯥ ꯉꯥꯡꯅꯕ ꯇꯥꯗꯦ꯫ ꯃꯔꯨꯞ꯫ ꯑꯗꯨꯕꯨ ꯃꯇꯝ ꯈꯔ ꯂꯩꯔꯒꯗꯤ ꯂꯝꯗꯨꯒꯤ ꯃꯤ ꯑꯌꯥꯝꯕꯅꯁꯨ ꯑꯩꯒ ꯂꯣꯏꯅ ꯈꯪꯅꯔꯦ꯫ ꯑꯣ꯫ ꯁ꯭ꯀꯨꯜꯗꯨꯒꯤ ꯃꯍꯩꯔꯣꯏꯁꯤꯡ ꯌꯥꯎꯅ ꯈꯨꯜꯗꯨꯒꯤ ꯃꯤꯑꯣꯏꯁꯤꯡꯅꯁꯨ ꯑꯩꯕꯨ ꯑꯣꯖꯥ ꯁꯩꯇꯝ, ꯁꯥꯔ ꯁꯩꯇꯝ ꯍꯥꯏꯅ ꯌꯥꯝꯅ ꯂꯨꯅ ꯇꯧꯕꯤꯈꯤ꯫ ꯃꯔꯨꯞ꯫ ꯑꯩꯅꯁꯨ ꯃꯤꯄꯨꯝ ꯈꯨꯗꯤꯡꯃꯛꯄꯨ ꯍꯔꯥꯎ ꯍꯔꯥꯎꯅ ꯂꯣꯏꯅꯈꯤ꯫ ꯑꯩꯒꯤ ꯄꯨꯛꯅꯤꯡ ꯋꯥꯈꯜꯁꯨ ꯅꯣꯡꯃ ꯅꯣꯡꯃꯒꯤ ꯄꯨꯔꯅꯤꯃꯥꯒꯤ ꯃꯅꯥꯛ ꯇꯝꯅ ꯇꯞꯅ ꯇꯞꯅ ꯆꯪꯁꯤꯟꯕ ꯍꯧꯔꯛꯈꯤ꯫ ꯃꯁꯤꯒꯤ ꯃꯇꯨꯡꯗ ꯑꯃꯨꯛꯁꯨ ꯅꯣꯡꯃ꯫ ꯑꯄꯥꯒꯤ ꯄꯨꯔꯅꯤꯃꯥ! ꯑꯄꯥ! ꯑꯄꯥ ꯄꯥꯝꯗ ꯆꯠꯄꯤꯒꯦꯀꯣ꯫ ꯅꯪ ꯌꯨꯝꯗ ꯂꯩꯕꯤꯌꯣ꯫ ꯑꯣꯖꯥ ꯁꯩꯇꯝꯅ ꯍꯪꯂꯕꯁꯨ ꯄꯥꯝꯗ ꯆꯠꯈꯤ ꯍꯥꯏꯕꯤꯌꯨꯀꯣ꯫ ꯑꯍꯣꯏ, ꯑꯄꯥ꯫ ꯏꯁ, ꯄꯨꯡꯁꯤꯗꯤ ꯌꯥꯝ ꯊꯦꯡꯉꯝꯃꯦꯅ꯫ ꯗꯗꯥꯁꯨ ꯁ꯭ꯀꯨꯜ ꯍꯜꯂꯛꯄ ꯃꯇꯝ ꯑꯣꯏꯔꯦ꯫ ꯑꯩꯒꯤ ꯏꯃꯥꯟꯅꯕꯤ ꯖꯦꯅꯤ ꯍꯣꯏ, ꯔꯣꯖꯤ ꯍꯣꯏꯁꯨ ꯏꯁꯤꯡ ꯁꯣꯛꯄ ꯂꯣꯏꯅ ꯆꯠꯅꯔꯝꯃꯅꯤ꯫ ꯑꯩꯁꯨ ꯗꯗꯥ ꯍꯜꯂꯛꯇ꯭ꯔꯤꯉꯩꯁꯤꯗ ꯏꯁꯤꯡ ꯑꯃꯨꯛꯇ ꯁꯣꯛꯍꯧꯔꯨꯈꯤꯒꯦ꯫ ꯄꯨꯔꯅꯤꯃꯥꯁꯨ ꯏꯁꯤꯡꯈꯣꯡꯗ ꯏꯁꯤꯡ ꯁꯣꯛꯄ ꯂꯥꯛꯂꯦꯅꯦ꯫ ꯀꯅꯥꯁꯨ ꯌꯥꯎꯔꯛꯇꯕꯀꯣ꯫ ꯉꯁꯤꯗꯤ ꯃꯇꯥꯡ ꯌꯥꯝꯅ ꯆꯥꯕꯅꯦ꯫ ꯃꯥꯅ ꯃꯇꯣꯝꯇ ꯂꯥꯛꯂꯤꯉꯩꯁꯤꯗ ꯑꯩ ꯃꯥꯒ ꯋꯥꯔꯤ ꯆꯞ ꯆꯥꯅ ꯁꯥꯕꯤꯒꯦ꯫ ꯏꯃꯥ! ꯏꯃꯥ! ꯏꯕꯨꯡ ꯂꯨꯊꯔ, ꯅꯪꯅ ꯑꯩꯕꯨ ꯈꯪꯍꯜꯂꯦ꯫ ꯑꯁ! ꯀ꯭ꯔꯤꯒꯤ ꯑꯩꯕꯨ ꯎꯕꯗ ꯈꯪꯕ꯭ꯔꯅꯦ? ꯀꯔꯤꯒꯤ ꯈꯪꯗꯅꯤ? ꯃꯅꯥ ꯃꯅꯤꯟ ꯅꯥꯏꯗꯅ ꯃꯤꯒꯤ ꯇꯨꯡꯗ ꯂꯦꯞꯄꯝꯃꯒꯕꯣ꯫ ꯑꯗꯣ ꯏꯕꯨꯡ, ꯏꯁꯤꯡ ꯈꯣꯡꯁꯤꯗ ꯏꯕꯨꯡꯗꯤ ꯀꯔꯤ ꯇꯧꯕ ꯂꯥꯛꯄꯅꯣ? ꯑꯩ ꯅꯪꯒ ꯋꯥꯔꯤ ꯑꯃ ꯁꯥꯒꯦ ꯈꯟꯗꯨꯅ ꯆꯪꯂꯛꯄꯅꯤ, ꯄꯨꯔꯅꯤꯃꯥ꯫ ꯑꯣ, ꯀꯔꯤ ꯋꯥꯅꯣ ꯏꯕꯨꯡ? ꯌꯥꯝꯅ ꯂꯨꯕ ꯋꯥꯔꯤ ꯃꯥꯜꯂꯤꯗ꯫ ꯃꯥꯅꯦ, ꯌꯥꯝꯅ ꯂꯨꯕ ꯋꯥꯔꯤꯅꯦ꯫ ꯍꯩꯃꯥ, ꯑꯔꯨꯕ ꯋꯥꯔꯤ ꯑꯣꯏꯔꯕꯗꯤ ꯑꯄꯥꯍꯣꯏ ꯌꯥꯎꯔꯒ ꯁꯥꯕꯅ ꯐꯔꯣꯏꯗ꯭ꯔꯣ ꯏꯕꯨꯡ? ꯑꯗꯣ ꯉꯁꯤꯗꯤ ꯑꯩꯁꯨ ꯌꯥꯝꯅ ꯊꯦꯡꯉꯦ꯫ ꯄꯨꯔꯅꯤꯃꯥ꯫ ꯌꯨꯝꯗ ꯍꯜꯂꯒꯦ꯫ ꯏꯕꯨꯡꯁꯨ ꯍꯟꯕꯤꯔꯣ꯫ ꯈꯨꯟꯖꯥꯁꯤꯡꯅ ꯎꯔꯕꯁꯨ ꯐꯖꯗꯦꯕ꯫ ꯉꯥꯏꯈꯣ ꯄꯨꯔꯅꯤꯃꯥ꯫ ꯉꯁꯤꯗꯤ ꯑꯩꯒ ꯋꯥꯔꯤ ꯑꯃ ꯁꯥꯁꯦ꯫ ꯑꯩꯁꯨ ꯅꯪꯒꯤ ꯄꯥꯎ ꯌꯥꯝ ꯇꯥꯕꯅꯦ꯫ ꯅꯪꯒ ꯑꯣꯖꯥ ꯁꯩꯇꯝꯒ ꯀꯔꯤ ꯃꯔꯤ ꯂꯩꯅꯕ꯭ꯔꯥ? ꯀꯔꯤꯅꯣ ꯏꯕꯨꯡꯅ ꯍꯥꯏꯕꯤꯔꯤꯗꯨꯕꯣ? ꯋꯥ ꯂꯣꯠꯀꯅꯨ꯫ ꯅꯈꯣꯏ ꯑꯅꯤꯅ ꯄꯥꯝꯗ ꯅꯣꯛ ꯅꯣꯛꯇꯨꯅ ꯇꯣꯏꯅ ꯆꯠꯃꯤꯟꯅꯕ, ꯏꯁꯤꯡ ꯈꯣꯡꯗꯁꯨ ꯋꯥꯔꯤ ꯁꯥꯗꯨꯅ ꯏꯁꯤꯡ ꯁꯣꯛꯄ ꯆꯠꯃꯤꯟꯅꯕ, ꯑꯗꯣ ꯑꯩ ꯎꯕꯅꯤꯅꯦ ꯄꯨꯔꯅꯤꯃꯥ꯫ ꯑꯗꯨꯗꯤ ꯁꯨꯝ ꯂꯩꯃꯤꯟꯅꯕꯒꯤ ꯑꯉꯝ ꯑꯉꯝꯕ ꯃꯇꯦꯡ ꯄꯥꯡꯅꯕꯅꯦ꯫ ꯃꯗꯨꯗ ꯏꯕꯨꯡꯗ ꯀꯔꯤ ꯀꯥꯏꯔꯒꯦ? ꯌꯥꯗꯦ꯫ ꯆꯤꯡꯃꯤ ꯅꯤꯉꯣꯜ ꯂꯩꯁꯥ ꯅꯍꯥꯛꯅ ꯄꯥꯈꯪ ꯑꯃꯒ ꯆꯝꯅ ꯂꯣꯏꯅꯕ ꯌꯥꯕ꯭ꯔꯅꯦ? ꯑꯗꯨꯒꯤꯁꯨ ꯃꯊꯛꯇ ꯑꯩꯈꯣꯏꯅ ꯄꯤꯛꯂꯤꯉꯩꯗ ꯅꯪ ꯑꯩ ꯍꯣꯂꯤ ꯃꯦꯔꯦꯖ ꯇꯧꯅꯕ ꯑꯩꯒꯤ ꯑꯄꯥꯒ ꯅꯪꯒꯤ ꯑꯄꯥꯒ ꯌꯥꯅꯈ꯭ꯔꯕ ꯅꯠꯇ꯭ꯔꯥ? ꯏꯕꯨꯡ꯫ ꯑꯗꯨ ꯅꯪ ꯀꯔꯤꯒꯤ ꯈꯪꯗꯕ꯭ꯔꯅꯦ? ꯑꯗꯨꯗꯤ ꯑꯩꯈꯣꯏꯅ ꯄꯤꯛꯏꯉꯩꯒꯤ ꯄꯨꯛꯅꯤꯡꯒꯤ ꯑꯄꯥꯝꯕ ꯈꯟꯕ ꯉꯝꯗ꯭ꯔꯤꯉꯩꯒꯤ ꯋꯥꯅꯤ ꯏꯕꯨꯡ꯫ ꯍꯧꯖꯤꯛꯇꯤ ꯑꯩꯈꯣꯏ ꯃꯄꯨꯡ ꯃꯔꯩ ꯐꯥꯔꯦ꯫ ꯏꯁꯥꯅ ꯏꯁꯥꯒꯤ ꯐꯤꯔꯦꯞ ꯂꯧꯖꯕ ꯉꯝꯂꯕ ꯃꯇꯝꯅꯦ꯫ ꯀꯔꯤꯒꯤ ꯑꯗꯨꯝꯅ ꯍꯥꯏꯕ꯭ꯔꯥ? ꯀꯔꯤꯒꯤ ꯅꯪꯅ ꯑꯩꯒꯤ ꯅꯨꯡꯁꯤꯕꯕꯨ ꯐꯥꯒꯤꯒꯨꯝ ꯈꯟꯕ꯭ꯔꯅꯦ ꯄꯨꯔꯅꯤꯃꯥ? ꯐꯥꯒꯤꯒꯨꯝ ꯈꯟꯗꯕꯗꯨꯅꯕꯨ ꯉꯁꯤ ꯐꯥꯎꯕ ꯑꯩꯅ ꯑꯩꯒꯤ ꯊꯃꯣꯏ ꯀꯅꯥꯗꯁꯨ ꯄꯤꯊꯣꯛꯇꯅ ꯊꯝꯃꯤꯕꯁꯤꯅꯦ꯫ ꯄꯤꯁꯨ ꯄꯤꯈꯤꯔꯣꯏ꯫ ꯑꯗꯨꯒ ꯏꯕꯨꯡ, ꯑꯩꯅꯗꯤ ꯉꯁꯤ ꯐꯥꯎꯕꯗ ꯑꯩꯒꯤ ꯄꯣꯛꯃꯤꯟꯅꯕ ꯏꯕꯨꯡ ꯏꯄ꯭ꯋꯥ ꯀꯅꯥꯃꯠꯇ ꯂꯩꯇꯕꯅ, ꯏꯕꯨꯡꯕꯨ ꯑꯩꯒꯤ ꯍꯦꯛ ꯄꯣꯛꯃꯤꯟꯅꯕ ꯏꯕꯨꯡꯒꯨꯝꯅ ꯈꯜꯂꯤꯕꯅꯦ꯫ ꯏꯕꯨꯡꯅꯁꯨ ꯑꯩꯕꯨ ꯍꯦꯛ ꯄꯣꯛꯃꯤꯟꯅꯕ ꯅꯆꯟꯃꯛꯅꯤ ꯈꯟꯕꯤꯌꯣ꯫ ꯑꯩꯗꯤ ꯃꯗꯨ ꯉꯝꯗꯦ꯫ ꯄꯣꯛꯃꯤꯟꯅꯕꯁꯨ ꯅꯠꯇꯕ ꯅꯪꯕꯨ ꯀꯔꯝꯅ ꯑꯩꯒꯤ ꯏꯆꯟ ꯑꯣꯏꯕ ꯉꯝꯖꯒꯗ꯭ꯔꯥ? ꯀꯔꯝꯅ ꯏꯆꯟꯅꯤ ꯍꯥꯏꯕ ꯈꯟꯒꯗ꯭ꯔꯥ? ꯑꯩ ꯈꯟꯕ ꯉꯝꯗꯦ꯫ ꯏꯕꯨꯡ, ꯁꯦ, ꯑꯩꯒꯤ ꯂꯝꯕꯤ ꯊꯥꯗꯣꯛꯄꯤꯌꯣ, ꯑꯩ ꯆꯠꯂꯒꯦ꯫ ꯉꯥꯏꯈꯣ ꯄꯨꯔꯅꯤꯃꯥ, ꯅꯪ ꯆꯠꯈꯤꯕ ꯌꯥꯔꯣꯏꯌꯦ꯫ ꯉꯁꯤꯗꯤ ꯑꯁꯦꯡꯕ ꯋꯥ ꯉꯥꯡꯅꯁꯦ꯫ ꯑꯗꯨꯒꯤꯁꯤꯕꯨ ꯄꯨꯔꯅꯤꯃꯥ ꯅꯠꯇꯕ꯭ꯔꯥꯅꯦ? ꯃꯥꯅꯤꯗ, ꯃꯥꯒ ꯋꯥꯔꯤ ꯁꯥꯔꯤꯁꯤꯅ ꯀꯅꯥ? ꯃꯁꯤꯗꯤ ꯂꯨꯊꯔꯅꯤꯅꯦ꯫ ꯃꯈꯣꯏ ꯑꯅꯤꯒꯤꯁꯤ ꯌꯥꯝꯅ ꯑꯔꯨꯕ ꯋꯥꯔꯤ ꯑꯃ ꯁꯥꯟꯅꯕ ꯃꯥꯜꯂꯦ꯫ ꯍꯟꯕꯅ ꯐꯔꯗ꯭ꯔꯅꯦ? ꯍꯣꯏ, ꯑꯩ ꯍꯟꯈ꯭ꯔꯒꯦꯗ꯫ ꯗꯗꯥ ꯁꯩꯇꯝꯅꯤꯅꯦ꯫ ꯀꯔꯤꯒꯤꯅꯣ ꯃꯥꯅ ꯃꯃꯥꯏ ꯂꯩꯔꯒ ꯍꯟꯈ꯭ꯔꯤꯁꯦ? ꯑꯩꯕꯨ ꯂꯥꯟꯅ ꯎꯈ꯭ꯔꯕ ꯖꯥꯠꯂꯥ? ꯗꯗꯥ! ꯗꯗꯥ ꯁꯩꯇꯝ! ꯑꯃꯨꯛꯇ ꯉꯥꯏꯕꯤꯈꯣ, ꯍꯟꯃꯤꯟꯅꯔꯁꯦ꯫ ꯄꯨꯔꯅꯤꯃꯥ, ꯑꯩ ꯌꯨꯝꯗꯁꯨ ꯆꯪꯂꯨꯔꯕꯅꯦ꯫ ꯊꯣꯡ ꯂꯣꯜꯍꯧꯋꯦ꯫ ꯑꯄꯥꯁꯨ ꯂꯩꯍꯧꯗꯦ꯫ ꯑꯩ ꯄꯥꯎ ꯑꯃ ꯇꯝꯅꯤꯡꯗꯨꯅ ꯅꯪꯕꯨ ꯊꯤꯔꯛꯄꯅꯦ꯫ ꯌꯨꯝꯗ ꯑꯣꯏꯅ ꯇꯝꯂꯒꯦ꯫ ꯑꯩ ꯆꯠꯂꯒꯦ꯫ ꯗꯗꯥ, ꯉꯥꯏꯈꯣ, ꯆꯠꯃꯤꯟꯅꯁꯦ꯫ ꯀꯔꯤꯒꯤ ꯃꯥꯕꯨ ꯈꯥꯝꯕ꯭ꯔꯥ? ꯀꯔꯤꯒꯤ ꯑꯩꯒꯤ ꯂꯝꯕꯤꯗ ꯑꯗꯨꯝ ꯌꯦꯠꯄ꯭ꯔꯥꯅꯦ? ꯏꯕꯨꯡ꯫ ꯃꯁꯤ ꯉꯁꯤꯗꯤ ꯃꯥ ꯈꯪꯒꯅꯤ꯫ ꯏꯁꯤꯡ ꯈꯣꯡꯒꯤ ꯅꯨꯡꯁꯤꯅ ꯃꯀꯣꯛ ꯊꯨꯒꯥꯏꯒꯦ꯫ ꯍꯦ ꯑꯣꯖꯥ ꯁꯩꯇꯝ, ꯅꯪ ꯉꯥꯏꯕꯤꯌꯨꯅꯦ꯫ ꯏꯁ, ꯀꯔꯤꯒꯤꯅꯣ ꯏꯕꯨꯡ ꯂꯨꯊꯔꯅ ꯏꯁꯤꯡ ꯈꯣꯡꯗꯒꯤ ꯅꯨꯡ ꯈꯨꯜꯂꯒ ꯗꯗꯥ ꯁꯩꯇꯝꯒꯤ ꯃꯅꯥꯛꯇ ꯆꯠꯈ꯭ꯔꯤꯕꯁꯦ? ꯏꯕꯨꯡ, ꯏꯕꯨꯡ ꯂꯨꯊꯔ, ꯑꯃꯨꯛꯇ ꯉꯥꯏꯈꯣ꯫ ꯉꯥꯏꯈꯣ ꯍꯥꯏꯕꯅꯤ, ꯏꯕꯨꯡ꯫ ꯑꯣꯖꯥ ꯁꯩꯇꯝ, ꯅꯪ ꯈꯪꯕ꯭ꯔꯥ? ꯍꯩꯃꯥ, ꯍꯩꯃꯥ, ꯏꯕꯨꯡ ꯂꯨꯊꯔꯅ ꯗꯗꯥ ꯁꯩꯇꯝꯒꯤ ꯃꯀꯣꯛꯇ ꯅꯨꯡꯅ ꯊꯣꯝꯃꯒ ꯆꯠꯈ꯭ꯔꯦ꯫ ꯗꯗꯥ, ꯗꯗꯥ꯫ ꯅꯦꯝꯃ꯫ ꯀꯗꯥꯏ? ꯀꯌꯥꯝ ꯁꯣꯛꯑꯒꯦ? ꯏꯁ, ꯏ ꯉꯥꯛꯇ ꯉꯥꯏꯔꯦꯅꯦ꯫ ꯏ ꯉꯥꯛꯇ ꯉꯥꯏꯔꯦ꯫ ꯗꯗꯥꯁꯦ, ꯑꯩꯒꯤ ꯐꯗꯤꯁꯤꯅ ꯗꯗꯥꯒꯤ ꯀꯣꯛꯁꯤ ꯌꯦꯠꯂꯁꯦ꯫ ꯃꯁꯤꯒꯤ ꯅꯨꯄꯥꯁꯦ ꯌꯥꯝꯅ ꯐꯠꯇꯕ ꯅꯨꯄꯥꯅꯦ꯫ ꯀꯔꯤꯒꯤꯅꯣ ꯃꯥꯅ ꯗꯗꯥꯗ ꯑꯁꯨꯝꯅ ꯇꯧꯔꯤꯕꯁꯤꯕꯣ? ꯗꯗꯥ, ꯁꯦ, ꯍꯧꯒꯠꯂꯣ꯫ ꯌꯨꯝꯗ ꯊꯨꯅ ꯆꯠꯂꯁꯤ꯫ ꯍꯧꯒꯠꯂꯣꯁꯦ꯫ ꯍꯧꯒꯠꯂꯣ꯫ ꯆꯠꯂꯁꯤ, ꯄꯨꯔꯅꯤꯃꯥ꯫ ꯑꯁ, ꯁꯤꯕ ꯁꯤꯔꯝꯂꯣꯏꯗ꯭ꯔꯥ ꯅꯪꯕꯣ? ꯀꯔꯤꯒꯤꯅꯣ ꯃꯥꯅ ꯃꯔꯨꯞꯇ ꯅꯨꯡꯅ ꯁꯨꯔꯝꯂꯤꯗꯨꯕꯣ? ꯑꯩꯁꯨ ꯈꯪꯗꯦꯗ ꯃꯔꯨꯞ, ꯀꯔꯤ ꯅꯨꯡꯉꯥꯏꯇꯕ ꯂꯩꯕꯒꯤꯅꯣ? ꯑꯗꯨꯒꯤ ꯃꯈꯥꯗꯤ ꯀꯝꯗꯧꯈ꯭ꯔꯕ? ꯄꯨꯔꯅꯤꯃꯥꯒꯤ ꯑꯍꯜ ꯂꯃꯟꯅꯗꯤ ꯊꯧꯗꯣꯛꯇꯨ ꯈꯪꯈꯤꯗ꯭ꯔꯕ꯭ꯔꯥ? ꯈꯪꯈꯤꯗ꯭ꯔꯦ꯫ ꯑꯩꯅꯁꯨ ꯄꯨꯔꯅꯤꯃꯥꯅꯁꯨ ꯑꯁꯦꯡꯕ ꯍꯥꯏꯗꯣꯛꯇ꯭ꯔꯦ ꯏꯄꯥꯗ꯫ ꯇꯨꯁꯤꯟꯕꯗꯒꯤ ꯁꯣꯛꯄꯅꯦꯅ ꯑꯗꯨꯃꯛ ꯍꯥꯏꯖꯤꯜꯂꯦ꯫ ꯃꯗꯨꯒꯤ ꯃꯇꯨꯡꯗ ꯅꯣꯡꯃꯁꯨꯅꯦ꯫ ꯗꯗꯥ, ꯐꯤ ꯁꯨꯒꯦ ꯇꯧꯔꯝꯃꯤꯔꯣ? ꯍꯣꯏ꯫ ꯗꯗꯥ, ꯑꯩ ꯁꯨꯕꯤꯒꯦ꯫ ꯑꯩꯉꯣꯟꯗ ꯍꯥꯏꯅꯤꯡꯗꯕꯕꯨ ꯍꯪꯒꯣꯏꯕꯒꯤꯔꯥ? ꯅꯠꯇꯦꯗ꯫ ꯊꯕꯛ ꯀꯣꯝꯕꯁꯤꯗ ꯁꯨꯝ ꯁꯨꯒꯦꯅ ꯇꯧꯔꯝꯕꯅꯤ꯫ ꯑꯁ, ꯅꯪꯒꯤ ꯍꯪꯒꯣꯏꯕ ꯍꯥꯏꯕ ꯋꯥꯍꯩꯗꯣ ꯍꯥꯏꯒꯅꯨꯕ, ꯄꯨꯔꯅꯤꯃꯥ꯫ ꯑꯩ ꯇꯥꯕꯗ ꯌꯥꯝꯅ ꯋꯥꯏꯑꯕ꯫ ꯗꯗꯥ꯫ ꯑꯩꯒꯤ ꯊꯕꯛ ꯑꯌꯥꯝꯕ ꯅꯍꯥꯛꯅ ꯃꯇꯦꯡ ꯄꯥꯡꯂꯤꯕꯗꯨꯗꯤ, ꯍꯥ? ꯗꯗꯥꯅꯗꯤ ꯑꯩꯒꯤꯗꯃꯛꯇ ꯀꯔꯤꯁꯨ ꯇꯧꯕꯤꯈꯤꯗ꯭ꯔꯕꯅꯦ? ꯗꯗꯥꯒꯤ ꯃꯥꯏꯗ ꯇꯥꯔꯤꯕ ꯗꯥꯛꯐꯝꯗꯣ ꯑꯩꯍꯥꯛ ꯊꯛꯀꯤꯅꯦ꯫ ꯄꯨꯔꯅꯤꯃꯥ, ꯅꯪꯅ ꯋꯥꯈꯜ ꯍꯦꯟꯖꯤꯟꯅ ꯈꯜꯂꯃꯥꯅꯦ꯫ ꯑꯩꯅ ꯍꯥꯏꯕꯗꯤ, ꯅꯪꯅ ꯅꯨꯡꯇꯤ ꯅꯨꯃꯤꯠ ꯈꯨꯗꯤꯡꯒꯤ ꯑꯩꯅ ꯂꯩꯔꯤꯕ ꯑꯩꯒꯤ ꯀꯥꯒꯤ ꯋꯥꯏ ꯁꯤꯠ ꯁꯦꯡꯉꯤ, ꯂꯨ ꯅꯥꯟꯅ ꯇꯩꯊꯣꯛꯄꯤꯔꯤ꯫ ꯃꯗꯨꯗꯒꯤ ꯍꯦꯟꯗꯣꯛꯇꯅ ꯆꯥꯛ ꯐꯥꯎꯕ ꯍꯦꯛ ꯂꯣꯏꯕꯒ ꯑꯩꯒꯤ ꯀꯥꯗ ꯊꯥꯡꯖꯤꯜꯂꯤ꯫ ꯑꯩꯅ ꯆꯥꯕꯒꯤ ꯀꯣꯜ ꯂꯤꯛ ꯐꯥꯎꯕ ꯅꯍꯥꯛꯅ ꯂꯣꯏꯅ ꯁꯦꯡꯗꯣꯛꯄꯤ꯫ ꯑꯃꯔꯣꯝꯗ ꯌꯦꯡꯂꯨꯔꯕꯗꯤ ꯑꯩꯁꯦ ꯅꯈꯣꯏ ꯏꯃꯨꯡꯒꯤ ꯃꯤꯒ ꯆꯞ ꯃꯥꯟꯅꯔꯕꯅꯤ꯫ ꯑꯗꯨꯕꯨ ꯗꯗꯥ, ꯃꯥꯟꯅꯗꯕ ꯑꯃꯗꯤ ꯑꯗꯨꯃꯛ ꯂꯩꯔꯤꯗ꯫ ꯍꯥ? ꯀꯔꯤꯕꯣ? ꯅꯨꯡꯁꯤꯕ꯫ ꯄꯨꯔꯅꯤꯃꯥ꯫ ꯑꯩꯅꯗꯤ ꯗꯗꯥꯕꯨ ꯊꯃꯣꯏ ꯁꯦꯡꯅ ꯅꯨꯡꯁꯤꯖꯩ꯫ ꯄꯨꯔꯅꯤꯃꯥ꯫ ꯑꯁꯦꯡꯕꯅꯤ ꯗꯗꯥ꯫ ꯏꯟꯈꯠꯂꯛꯄ ꯄꯨꯟꯁꯤꯗ ꯑꯩꯒꯤ ꯊꯃꯣꯏꯗ ꯏꯍꯥꯟ ꯍꯥꯟꯅ ꯇꯥꯈꯤꯕ ꯅꯨꯡꯁꯤꯕꯒꯤ ꯁꯛꯇꯝꯁꯦ ꯗꯗꯥꯇꯅꯤ꯫ ꯄꯨꯔꯅꯤꯃꯥ꯫ ꯗꯗꯥꯅ ꯑꯩꯒꯤ ꯈꯨꯟꯁꯤꯗ ꯏꯍꯥꯟ ꯍꯥꯟꯅ ꯂꯥꯛꯈꯤꯕ ꯅꯨꯃꯤꯠꯇꯨꯗꯒꯤ ꯍꯧꯅ ꯑꯩꯒꯤ ꯀꯅꯥꯗꯁꯨ ꯄꯤꯈꯤꯗ꯭ꯔꯤꯕ ꯊꯃꯣꯏꯁꯦ ꯗꯗꯥꯒꯤ ꯅꯐꯝꯗ ꯑꯃꯠꯇ ꯈꯥꯛꯇꯅ ꯄꯤꯊꯣꯛꯆꯈ꯭ꯔꯕꯅꯤ꯫ ꯅꯨꯃꯤꯠꯇꯨꯗꯒꯤ ꯀꯅꯥ ꯈꯪꯍꯟ ꯎꯍꯟꯗꯅ ꯗꯗꯥꯒꯤ ꯁꯛꯇꯝꯕꯨ ꯂꯥꯠꯆꯔꯛꯈꯤꯕꯅꯤ꯫ ꯄꯨꯔꯅꯤꯃꯥ꯫ ꯑꯗꯨꯕꯨ ꯑꯩꯅ ꯗꯗꯥꯕꯨ ꯅꯨꯡꯁꯤꯖꯕꯁꯦ ꯑꯔꯦꯝꯕꯗ ꯊꯃꯣꯏ ꯂꯥꯏꯃꯟ ꯑꯣꯏꯅꯕ ꯅꯨꯡꯁꯤꯕꯅꯤ ꯍꯥꯏꯕꯁꯨ ꯑꯩ ꯈꯪꯉꯤ, ꯗꯗꯥ꯫ ꯀꯔꯝꯅ? ꯑꯩꯗꯤ ꯆꯤꯡꯗ ꯇꯣꯡꯕꯤ ꯑꯄꯪꯕꯤ ꯅꯤꯉꯣꯜꯅꯤ꯫ ꯄꯨꯔꯅꯤꯃꯥ꯫ ꯗꯗꯥꯅ ꯁꯥꯒꯩ ꯖꯥꯠ ꯑꯋꯥꯡꯕꯗ ꯄꯣꯛꯄ ꯆꯥꯎꯈꯠꯂꯕ ꯁꯍꯔꯒꯤ ꯃꯆꯥꯅꯤ꯫ ꯑꯩꯒꯨꯝꯕꯤ ꯑꯃꯅ ꯀꯔꯝꯅ ꯗꯗꯥꯒꯤ ꯅꯀꯥꯗ ꯁꯥꯠꯂꯨꯅꯤ? ꯄꯨꯔꯅꯤꯃꯥ꯫ ꯑꯩꯕꯨ ꯆꯤꯡꯃꯤ ꯅꯤꯉꯣꯜꯅꯤ ꯈꯟꯗꯨꯅ ꯁꯣꯏꯗꯅ ꯏꯟꯊꯣꯛꯄꯤꯕꯗ ꯅꯠꯇꯅ, ꯑꯩꯅ ꯃꯔꯝ ꯑꯣꯏꯔꯒ ꯗꯗꯥꯕꯨꯁꯨ ꯏꯟꯊꯣꯛꯄꯤꯔꯛꯀꯅꯤ꯫ ꯄꯨꯔꯅꯤ꯫ ꯑꯗꯨꯕꯨ ꯗꯗꯥ, ꯑꯩ ꯗꯗꯥꯕꯨꯗꯤ ꯊꯃꯣꯏ ꯁꯦꯡꯅ ꯅꯨꯡꯁꯤꯖꯩ꯫ ꯑꯩꯗꯤ ꯅꯪꯕꯨ ꯅꯨꯡꯁꯤꯔꯝꯂꯣꯏ ꯍꯥꯏꯅ ꯈꯟꯕ꯭ꯔꯅꯦ, ꯄꯨꯔꯅꯤꯃꯥ? ꯗꯗꯥ꯫ ꯑꯁꯦꯡꯕꯅꯤ, ꯄꯨꯔꯅꯤꯃꯥ꯫ ꯑꯩꯁꯨ ꯅꯍꯥꯛꯄꯨ ꯑꯍꯥꯟꯕ ꯎꯕꯃꯛꯇꯗ ꯑꯩꯒꯤ ꯊꯃꯣꯏꯗ ꯂꯩꯔꯝꯕ ꯅꯨꯡꯁꯤꯕꯁꯦ ꯅꯐꯝꯗ ꯁꯤꯟꯅꯈ꯭ꯔꯕꯅꯤ꯫ ꯗꯗꯥ꯫ ꯑꯩꯒꯤ ꯊꯃꯣꯏꯒꯤ ꯅꯨꯡꯁꯤꯕ ꯑꯅꯤꯡꯕꯁꯦ ꯐꯣꯡꯗꯣꯛꯆꯒꯦ ꯈꯟꯈꯤꯕ ꯑꯗꯨꯕꯨ ꯑꯗꯨꯃꯛ ꯉꯝꯈꯤꯗ꯭ꯔꯦ꯫ ꯃꯤꯀꯨꯞ ꯈꯨꯗꯤꯡꯒꯤ ꯌꯦꯡꯖꯅꯤꯡꯕ ꯅꯨꯡꯁꯤ ꯁꯛꯇꯝꯅ ꯏꯃꯥꯡꯗ ꯂꯦꯞꯂꯔꯕꯗ ꯑꯩꯒꯤ ꯄꯥꯡꯒꯜ ꯊꯧꯅꯥ ꯄꯨꯝꯕ ꯂꯣꯏꯅ ꯃꯥꯡꯈ꯭ꯔꯦ꯫ ꯗꯗꯥ꯫ ꯑꯗꯨꯒ ꯑꯩꯒꯤ ꯊꯃꯣꯏꯗ ꯅꯨꯡꯁꯤꯕꯗꯤ ꯆꯤꯡ ꯇꯝ, ꯑꯅꯦꯝ ꯑꯋꯥꯡ ꯍꯥꯏꯕ ꯑꯃꯠꯇ ꯂꯩꯇꯦ꯫ ꯄꯨꯔꯅꯤꯃꯥ, ꯑꯩꯒꯤ ꯊꯃꯣꯏꯗ ꯂꯥꯠꯆꯔꯤꯕ ꯅꯪꯒꯤ ꯅꯨꯡꯁꯤ ꯃꯃꯤꯁꯦ ꯃꯁꯤꯃꯇꯪꯗꯤ ꯅꯍꯥꯛꯅ ꯃꯥꯡꯍꯟꯕꯤꯒꯅꯨꯀꯣ꯫ ꯑꯗꯨꯕꯨ ꯗꯗꯥ, ꯑꯩꯈꯣꯏꯅꯤꯒꯤ ꯃꯔꯛꯇ ꯆꯥꯎꯔꯕ ꯄꯜ ꯑꯃ ꯂꯩꯔꯤ ꯍꯥꯏꯕꯁꯤ ꯗꯗꯥꯕꯨ ꯀꯥꯎꯔꯕ꯭ꯔꯥ? ꯄꯨꯔꯅꯤꯃꯥ, ꯑꯩꯒꯤꯗꯃꯛ ꯅꯍꯥꯛꯅ ꯂꯦꯞꯄꯤꯔꯕꯗꯤ ꯈꯨꯗꯤꯡꯃꯛ ꯑꯩ ꯃꯥꯌꯣꯛꯅꯕ ꯉꯝꯒꯅꯤ, ꯄꯨꯔꯅꯤꯃꯥ꯫ ꯗꯗꯥ, ꯑꯩꯁꯤ ꯗꯗꯥꯒꯤ ꯅꯐꯝꯗ ꯁꯦꯡꯗꯣꯛꯅꯤꯡꯕ ꯋꯥꯐꯝ ꯑꯃꯗꯤ꯫ ꯑꯄꯥꯒꯤ ꯄꯨꯔꯅꯤꯃꯥ! ꯑꯁ꯫ ꯅꯪꯄꯨ ꯇꯥꯕ꯭ꯔꯣ? ꯑꯄꯥ ꯂꯥꯛꯑꯦ꯫ ꯍꯣꯏ꯫ ꯑꯄꯥꯒꯤ ꯅꯥꯛꯇ ꯑꯃꯨꯛꯇ ꯂꯥꯛꯑꯣꯅꯦ꯫ ꯇꯥꯔꯦ, ꯑꯄꯥ꯫ ꯗꯗꯥ, ꯑꯄꯥꯅ ꯀꯧꯔꯦ꯫ ꯑꯩ ꯑꯃꯨꯛꯇ ꯆꯠꯂꯨꯈꯤꯒꯦ꯫ ꯆꯠꯂꯣ, ꯆꯠꯂꯣ꯫ ꯑꯁ, ꯑꯣ, ꯑꯩꯅ ꯃꯤꯒꯤ ꯌꯨꯝ ꯑꯁꯤꯗ ꯂꯩꯔꯒ ꯑꯩꯅ ꯇꯧꯔꯤꯕꯁꯦ ꯀꯔꯤꯅꯣ? ꯑꯩꯁꯤꯕꯨ ꯌꯥꯝꯅ ꯏꯀꯥꯏꯕ ꯈꯪꯗꯕ ꯇꯥꯔꯕ꯭ꯔꯥ? ꯄꯨꯝꯅꯃꯛ ꯑꯣꯏꯗꯨꯅꯁꯨ ꯑꯩꯅ ꯄꯨꯔꯅꯤꯃꯥꯕꯨ ꯅꯨꯡꯁꯤꯕꯗꯤ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯂꯤ꯫ ꯃꯤꯀꯨꯞ ꯑꯃꯠꯇ ꯑꯩꯒꯤ ꯊꯃꯣꯏꯁꯤꯅ ꯃꯥꯒꯤ ꯋꯥꯈꯜꯗꯒꯤ ꯅꯥꯊꯩꯗꯨꯅ ꯆꯠꯄꯁꯨ ꯑꯩ ꯉꯝꯂꯔꯣꯏ꯫ ꯍꯦ ꯅꯨꯡꯁꯤꯕ, ꯑꯣꯟꯊꯣꯛꯅꯁꯨ ꯀꯟꯈ꯭ꯔꯦꯗꯀꯣ ꯅꯍꯥꯛꯀꯤ ꯃꯌꯥꯏꯁꯦ꯫ ꯃꯔꯨꯞꯀꯤ ꯋꯥꯔꯤꯁꯤꯅꯗꯤ ꯄꯨꯔꯅꯤꯃꯥꯕꯨ ꯃꯔꯨꯞꯅ ꯊꯃꯣꯏ ꯁꯦꯡꯅ ꯅꯨꯡꯁꯤꯔꯨꯔꯦ꯫ ꯑꯗꯨꯒ ꯄꯨꯔꯅꯤꯃꯥꯅꯁꯨ ꯊꯃꯣꯏ ꯁꯦꯡꯅ ꯅꯨꯡꯁꯤꯔꯨꯔꯦ, ꯁꯤ ꯅꯠꯇ꯭ꯔꯣ? ꯆꯨꯝꯃꯤ ꯃꯔꯨꯞ, ꯑꯁꯦꯡꯕꯅꯤ ꯃꯔꯨꯞ꯫ ꯑꯩꯅ ꯄꯨꯔꯅꯤꯃꯥꯕꯨ ꯊꯃꯣꯏ ꯁꯦꯡꯅ ꯅꯨꯡꯁꯤꯔꯦ꯫ ꯑꯩ ꯃꯍꯥꯛꯀꯤ ꯆꯝꯖꯔꯕ ꯊꯃꯣꯏꯒꯤ ꯅꯨꯡꯁꯤꯕꯗꯨ ꯑꯩ ꯂꯦꯝꯅ ꯈꯛ ꯃꯥꯡꯍꯟꯅꯤꯡꯗꯦ꯫ ꯐꯔꯦ ꯃꯔꯨꯞ꯫ ꯃꯇꯝꯁꯨ ꯊꯦꯡꯖꯤꯜꯂꯛꯑꯦ, ꯑꯩꯁꯨ ꯌꯧꯅꯕ ꯇꯧꯔꯒꯦ꯫ ꯃꯔꯨꯞꯀꯤ ꯋꯥꯔꯤꯁꯦ ꯑꯩ ꯄꯥꯕꯨꯡꯒ ꯏꯃꯥꯒꯁꯨ ꯐꯖꯅ ꯀꯨꯞꯅ ꯇꯥꯟꯅꯔꯒꯦ꯫ ꯑꯩ ꯆꯠꯅꯕ ꯇꯧꯔꯒꯦ ꯃꯔꯨꯞ꯫ ꯍꯣꯏ, ꯍꯣꯏ, ꯃꯔꯨꯞ꯫ ꯑꯩ ꯌꯧꯔꯦ ꯃꯔꯨꯞ꯫ ꯁꯨꯝ ꯂꯩꯍꯧꯔꯦ ꯃꯔꯨꯞ꯫ ꯅꯨꯄꯥ ꯃꯆꯥ, ꯅꯪꯅ ꯇꯧꯔꯤꯕꯁꯤ ꯀꯔꯤꯅꯣ? ꯍꯥ? ꯑꯩꯕꯨ ꯀꯩꯗꯧꯔꯒꯦ, ꯏꯃꯥ? ꯂꯨꯍꯣꯡꯕ ꯍꯌꯦꯡꯗ ꯉꯥꯏꯔꯕ ꯃꯇꯝ ꯑꯁꯤꯗ ꯅꯪꯅ ꯅꯨꯡꯁꯨꯛ ꯅꯨꯡꯖꯥꯅꯅ ꯋꯥꯈꯜ ꯅꯨꯡꯉꯥꯏꯇꯅ ꯂꯩꯔꯤꯕꯁꯤꯕꯨ ꯀꯔꯤꯒꯤꯅꯣ? ꯍꯥ? ꯏꯃꯥ꯫ ꯅꯠꯇꯦ, ꯏꯃꯥ ꯄꯥꯕꯨꯡꯅ ꯅꯪꯒꯤ ꯍꯥꯏꯅ ꯁꯤꯡꯅꯔꯤꯕ ꯅꯨꯄꯤ ꯃꯆꯥ ꯑꯗꯨꯕꯨ ꯅꯪ ꯄꯥꯝꯗ꯭ꯔꯦ ꯍꯥꯏꯔꯤꯔꯣ? ꯏꯃꯥ, ꯀꯔꯤꯒꯤꯅꯣ? ꯏꯃꯥꯒ ꯄꯥꯕꯨꯡꯅ ꯅꯆꯥꯒꯤ ꯑꯅꯤꯡꯕ ꯑꯄꯥꯝꯕꯁꯨ ꯀꯔꯤꯃꯠꯇ ꯈꯪꯕꯤꯗꯅ ꯍꯦꯛꯇ ꯂꯨꯍꯣꯡꯕꯒꯤ ꯋꯥ ꯂꯦꯞꯂꯤꯁꯤꯕꯣ? ꯍꯩꯃꯥ, ꯃꯁꯤꯕꯨ ꯀꯔꯤ ꯀꯥꯏꯔꯕꯒꯦꯅꯦ? ꯏꯃꯥ꯫ ꯅꯠꯇꯦ, ꯃꯃꯥ ꯃꯄꯥ ꯑꯣꯏꯕ ꯑꯩꯈꯣꯏꯅ ꯏꯆꯥꯒꯤ ꯂꯨꯍꯣꯡꯅꯕ ꯁꯤꯟꯕꯁꯤꯕꯨ ꯍꯧꯅꯗꯕ ꯊꯕꯛꯂꯅꯦ, ꯏꯕꯨꯡꯉꯣ? ꯏꯃꯥ, ꯍꯧꯅꯗꯦ ꯍꯥꯏꯕ ꯅꯠꯇꯦꯅꯦ, ꯏꯃꯥ꯫ ꯏꯃꯥꯒ ꯄꯥꯕꯨꯡꯒꯅ ꯍꯣꯠꯅꯔꯤꯕꯗꯣ ꯅꯆꯥ ꯑꯩꯒꯤꯗꯃꯛꯇꯅꯤ, ꯑꯩꯒꯤ ꯌꯥꯏꯐꯅꯕꯒꯤꯗꯃꯛꯇꯅꯤ ꯍꯥꯏꯕ ꯑꯩꯁꯨ ꯈꯪꯉꯦ, ꯏꯃꯥ꯫ ꯑꯗꯨꯒ ꯀꯩꯗꯧꯔꯕ? ꯍꯥ? ꯑꯗꯨꯕꯨ ꯄꯨꯟꯁꯤ ꯆꯨꯞꯄ ꯂꯩꯃꯤꯟꯅꯒꯗꯧꯔꯤꯕ, ꯑꯩꯒꯤ ꯑꯋꯥ ꯅꯨꯡꯉꯥꯏ ꯁꯔꯨꯛ ꯌꯥꯃꯤꯟꯅꯒꯗꯧꯔꯤꯕ ꯃꯍꯥꯛꯇꯨ ꯀꯅꯥꯅꯣ ꯀꯔꯤꯅꯣ ꯈꯪꯗꯅ ꯑꯩꯅ ꯀꯔꯝꯅ ꯂꯨꯍꯣꯡꯒꯗꯧꯔꯤꯕꯅꯣ, ꯏꯃꯥ? ꯍꯩꯃꯥ꯫ ꯑꯩꯁꯦ ꯄꯤꯛꯇ ꯄꯤꯛꯂꯤꯕ ꯑꯉꯥꯡ ꯃꯆꯥꯃꯛꯇꯤ ꯅꯠꯇꯦ, ꯏꯃꯥ꯫ ꯃꯤ ꯑꯃ ꯑꯣꯏꯅ ꯏꯁꯥꯒꯤ ꯄꯨꯟꯁꯤꯒꯤ ꯑꯄꯥꯝꯕ ꯈꯣꯡꯂꯣꯏ ꯈꯟꯖꯕꯒꯤ ꯍꯛꯇꯨꯗꯤ ꯅꯆꯥꯒꯤꯁꯨ ꯂꯩꯐꯝ ꯊꯣꯛꯇꯕ꯭ꯔꯅꯦ, ꯏꯃꯥ? ꯅꯆꯥꯅꯤ, ꯅꯈꯣꯏꯅ ꯄꯣꯛꯄꯅꯤ, ꯆꯥꯎꯅꯅꯕ ꯌꯣꯛꯄꯅꯤ, ꯅꯈꯣꯏꯅ ꯑꯅꯤꯡꯕ ꯑꯄꯥꯝꯕ ꯈꯨꯗꯤꯡꯃꯛ ꯍꯥꯏꯔꯤꯕ ꯃꯈꯩ ꯌꯥꯒꯗꯕꯅꯤ ꯍꯥꯏꯕ ꯋꯥꯈꯜ ꯑꯗꯨꯗꯤ, ꯏꯃꯥ, ꯑꯩ ꯀꯌꯥ ꯄꯥꯝꯗꯦꯀꯣ, ꯏꯃꯥ꯫ ꯅꯨꯄꯥ ꯃꯆꯥ꯫ ꯏꯃꯥ꯫ ꯏꯃꯥ ꯈꯪꯉꯤ꯫ ꯏꯆꯥꯅ ꯀꯔꯤ ꯈꯜꯂꯤꯕ, ꯏꯆꯥꯅ ꯀꯔꯤ ꯄꯥꯝꯂꯤꯕ ꯍꯥꯏꯕꯗꯣ ꯏꯃꯥ ꯂꯣꯏꯅ ꯈꯪꯉꯤ꯫ ꯏꯃꯥꯒꯤ ꯁꯩꯇꯝ, ꯃꯃꯥ ꯃꯄꯥꯅ ꯃꯆꯥꯒꯤ ꯃꯥꯡꯅꯅꯕ ꯈꯛ ꯁꯤꯟꯗꯕꯅꯤꯀꯣ꯫ ꯏꯃꯥ, ꯌꯥꯔꯦ꯫ ꯍꯩꯃꯥ, ꯍꯩꯃꯥ꯫ ꯑꯩ ꯆꯠꯂꯦ, ꯏꯃꯥ꯫ ꯍꯩꯃꯥ, ꯍꯩꯃꯥ, ꯑꯩ ꯆꯠꯂꯦ, ꯏꯃꯥ꯫ ꯍꯩꯃꯥ, ꯌꯦꯡꯉꯨꯅꯦꯍꯦ꯫ ꯑꯩꯅ ꯉꯥꯡꯂꯤꯕꯁꯦ ꯇꯥꯁꯤꯟꯅꯗꯅ ꯊꯑꯣꯏ ꯋꯥꯑꯣꯏꯗꯅ ꯆꯠꯈ꯭ꯔꯦꯅꯦ ꯃꯁꯦ꯫ ꯑꯣꯟꯊꯣꯛꯄꯅꯤꯗꯀꯣ ꯑꯩꯒꯤ ꯏꯆꯥꯅꯨꯄꯥꯁꯦ꯫ ꯍꯧꯖꯤꯛꯄꯨ ꯀꯔꯤꯅꯣꯕ ꯑꯩꯅ ꯇꯧꯒꯗꯧꯔꯤꯕꯁꯤꯕꯣ? ꯑꯁ, ꯂꯨꯒꯗꯧꯔꯤꯗ ꯑꯩꯅ ꯍꯧꯖꯤꯛ ꯇꯧꯒꯗꯧꯔꯤꯕꯁꯦ꯫ ꯍꯩꯃꯥ, ꯐꯣꯟ, ꯀꯅꯥꯒꯤ ꯐꯣꯟꯅꯣꯅ ꯂꯥꯛꯂꯤꯕꯁꯤꯅ? ꯑꯦ, ꯁꯤꯗꯤ ꯔꯃꯦꯁꯀꯤꯅꯤꯅꯦꯍꯦ꯫ ꯍꯜꯂꯣ? ꯔꯃꯦꯁ? ꯍꯥ? ꯀꯔꯤ? ꯍꯥ? ꯐꯥꯕꯅꯤ ꯍꯥꯏ, ꯆꯦꯟꯕꯅꯤ ꯍꯥꯏ ꯇꯧꯈ꯭ꯔꯦ ꯍꯥꯏꯕ? ꯑꯩꯈꯣꯏꯒꯤ ꯏꯃꯧ ꯑꯣꯏꯒꯗꯧꯔꯤꯕꯗꯨꯕꯣ? ꯏꯁ! ꯀꯔꯤꯅꯣꯅꯦ ꯍꯥꯏꯔꯤꯁꯤꯕꯣ ꯑꯩꯕꯣ? ꯍꯩꯃꯥ, ꯍꯩꯃꯥ, ꯍꯩꯃꯥ꯫ ꯍꯜꯂꯣ? ꯍꯜꯂꯣ? ꯑꯁ, ꯐꯣꯟꯁꯤꯁꯨ ꯑꯃꯨꯛ ꯇꯠꯈ꯭ꯔꯦꯅꯦ ꯇꯧꯔꯤꯁꯤ꯫ ꯏꯁ! ꯀꯔꯤꯅꯣꯅꯦ ꯍꯥꯏꯔꯤꯕ ꯋꯥꯁꯤꯕꯣ? ꯍꯧꯖꯤꯛꯄꯨ ꯀꯔꯤꯅꯣꯕ ꯑꯩꯅ ꯇꯧꯒꯗꯧꯔꯤꯕꯁꯤꯕꯣ? ꯂꯨꯍꯣꯡꯕꯁꯤꯕꯨ ꯇꯣꯛꯄ ꯇꯥꯔꯕ꯭ꯔꯥ ꯍꯥꯏꯕ ꯍꯧꯖꯤꯛꯄꯣ ꯑꯩꯕꯣ? ꯏꯄꯥ, ꯅꯆꯥ ꯂꯥꯛꯏꯌꯦ꯫ ꯈꯨꯔꯨꯝꯖꯔꯤ꯫ ꯌꯥꯔꯦꯇ, ꯌꯥꯔꯦꯇ, ꯑꯣꯖꯥ꯫ ꯑꯣꯖꯥ ꯂꯥꯛꯄꯁꯦ ꯌꯥꯝꯅ ꯅꯨꯡꯉꯥꯏꯌꯦꯅꯦ, ꯑꯣꯖꯥ꯫ ꯑꯄꯥ, ꯑꯗꯣ ꯑꯄꯥ, ꯄꯨꯔꯅꯤꯃꯥꯗꯤ ꯂꯩꯕ ꯎꯗꯕꯕꯨ? ꯑꯣꯖꯥꯅ ꯌꯨꯝꯗꯒꯤ ꯆꯠꯈꯤꯕ ꯅꯨꯃꯤꯠꯇꯒꯤ ꯏꯆꯥꯅꯨꯄꯤꯗꯤ ꯆꯥꯛꯁꯨ ꯆꯥꯗꯦ꯫ ꯑꯣ꯫ ꯀꯞꯇꯨꯅ ꯀꯞꯇꯨꯅ ꯑꯗꯨꯝ ꯂꯩꯕ꯫ ꯅꯍꯥꯛꯀꯤ ꯅꯃꯥꯒ ꯑꯩꯈꯣꯏꯅꯤꯗꯤ ꯃꯥꯒꯤ ꯃꯇꯧ ꯌꯦꯡꯕ ꯉꯝꯗꯕꯅꯤꯅꯦ, ꯑꯣꯖꯥ꯫ ꯑꯄꯥ꯫ ꯃꯥꯒꯤ ꯀꯥꯗꯒꯤ ꯁꯨꯡꯍꯦꯟ ꯍꯦꯟꯗꯅ ꯍꯧꯖꯤꯛꯁꯨ ꯂꯩꯕꯅꯦ꯫ ꯑꯣ꯫ ꯆꯪꯕꯤꯌꯨ, ꯑꯣꯖꯥ꯫ ꯏꯆꯥꯅꯨꯄꯤꯕꯨ ꯑꯋꯥꯕ ꯄꯤꯕꯤꯒꯅꯨꯅꯦ, ꯑꯣꯖꯥ꯫ ꯍꯣꯏ, ꯑꯄꯥ꯫ ꯑꯄꯥ, ꯀꯔꯤꯁꯨ ꯋꯥꯕꯤꯔꯨꯅꯨꯗ꯫ ꯍꯧꯖꯤꯛꯇꯤ ꯑꯩꯁꯨ ꯂꯥꯛꯂꯦ꯫ ꯑꯗꯣ ꯑꯄꯥ, ꯑꯩ ꯄꯨꯔꯅꯤꯃꯥꯒꯤ ꯃꯅꯥꯛꯇ ꯑꯝꯇ ꯆꯪꯉꯨꯈꯤꯒꯦ꯫ ꯐꯔꯦ, ꯐꯔꯦ, ꯆꯪꯉꯣ, ꯑꯣꯖꯥ꯫ ꯑꯩꯁꯨ ꯄꯥꯝꯗ ꯆꯠꯄꯤꯒꯦꯀꯣ, ꯑꯣꯖꯥ꯫ ꯍꯣꯏ, ꯑꯄꯥ꯫ ꯆꯠꯄꯤꯔꯨꯔꯣ, ꯑꯄꯥ꯫ ꯄꯨꯔꯅꯤꯃꯥ! ꯄꯨꯔꯅꯤꯃꯥ! ꯀꯧꯕꯁꯨ ꯈꯨꯝꯂꯛꯇꯦꯅꯦ ꯇꯧꯔꯤꯁꯤꯕꯣ꯫ ꯑꯩꯕꯨ ꯁꯣꯏꯗꯅ ꯋꯥꯔꯧꯔꯤ ꯑꯣꯏꯔꯝꯒꯅꯤ꯫ ꯄꯨꯔꯅꯤꯃꯥ, ꯀꯔꯤꯒꯤꯅꯣ ꯅꯪꯅ ꯑꯩꯅ ꯀꯧꯕ ꯈꯨꯝꯗ꯭ꯔꯤꯗꯤ? ꯍꯥꯏꯌꯨ ꯁꯦ, ꯅꯪ ꯑꯩꯕꯨ ꯋꯥꯔꯧꯔꯤꯕ꯭ꯔꯣ? ꯆꯨꯝꯃꯤ, ꯅꯪꯅ ꯑꯩꯕꯨ ꯁꯣꯏꯗꯅ ꯋꯥꯔꯧꯔꯝꯒꯅꯤ꯫ ꯑꯗꯨꯕꯨ ꯑꯩꯅ ꯆꯠꯂꯝꯗꯥꯏꯗ ꯅꯐꯝꯗ ꯑꯩ ꯁꯣꯏꯗꯅ ꯂꯥꯛꯈꯤꯅꯤ ꯍꯥꯏꯔꯝꯃꯤꯗꯨꯗꯤ꯫ ꯗꯗꯥ, ꯏꯃꯥ ꯅꯥꯕ ꯐꯔꯕ꯭ꯔꯥ? ꯐꯔꯦ꯫ ꯑꯗꯨ ꯅꯪꯉꯣꯟꯗꯗꯤ ꯀꯅꯥꯅ ꯅꯥꯏ ꯍꯥꯏꯔꯤꯕ? ꯍꯥ? ꯑꯩꯈꯣꯏꯒꯤ ꯑꯃꯥꯒ ꯑꯄꯥꯒꯅ ꯗꯗꯥꯒꯤ ꯏꯃꯥ ꯅꯥꯕꯒꯤ ꯏꯝꯐꯥꯜꯗ ꯆꯠꯈꯤꯕꯅꯤ ꯍꯥꯏ꯫ ꯑꯣ, ꯃꯗꯨꯗꯤ ꯑꯆꯨꯝꯕ ꯑꯃ ꯂꯣꯠꯅꯕ ꯍꯣꯠꯅꯕꯗ ꯑꯔꯥꯟꯕ ꯀꯌꯥ ꯉꯥꯡꯉꯤ ꯍꯥꯏꯕꯗꯨ ꯏꯐꯝꯗ ꯊꯣꯛꯂꯖꯥꯠꯂꯥ? ꯗꯗꯥ, ꯑꯩꯕꯨ ꯑꯁꯨꯛ ꯀꯨꯏꯅ ꯊꯥꯗꯣꯛꯇꯨꯅ ꯆꯠꯂꯤꯕ ꯀꯔꯤꯒꯤꯅꯣ? ꯄꯨꯔꯅꯤꯃꯥ꯫ ꯗꯗꯥ, ꯅꯪꯗꯤ ꯑꯩꯒꯤ ꯊꯋꯥꯏꯅꯤ꯫ ꯊꯋꯥꯏꯅ ꯌꯥꯎꯗ꯭ꯔꯕꯗ ꯍꯛꯆꯥꯡꯅ ꯀꯌꯥꯝ ꯀꯨꯏꯅ ꯍꯤꯡꯕ ꯉꯝꯒꯗꯒꯦ? ꯄꯨꯔꯅꯤꯃꯥ꯫ ꯗꯗꯥ, ꯅꯪ ꯌꯥꯝ ꯐꯠꯇꯦ꯫ ꯑꯩꯕꯨ ꯌꯥꯝ ꯋꯥꯍꯜꯂꯤ꯫ ꯌꯦꯡꯉꯣ, ꯃꯥꯂꯪꯒꯤ ꯁꯥꯎꯝꯗ ꯉꯥꯏꯍꯥꯛ ꯁꯥꯈꯞ ꯇꯣꯏꯔꯨꯕ ꯈꯛꯇꯅꯤ꯫ ꯁꯩꯇꯝꯒꯤ ꯊꯋꯥꯏ ꯑꯣꯏꯕꯤ ꯑꯩꯒꯤ ꯄꯨꯔꯅꯤꯃꯥꯗꯤ ꯑꯍꯥꯡꯕ ꯂꯩꯆꯤꯟ ꯊꯥꯡꯗ꯭ꯔꯕ ꯁꯪꯕꯥꯅꯕ ꯑꯇꯤꯌꯥ ꯈꯛꯇꯗ ꯅꯠꯇꯦ, ꯑꯩꯒꯤ ꯄꯨꯟꯁꯤꯒꯤ ꯑꯇꯤꯌꯥꯗꯁꯨ ꯑꯃꯛꯄ ꯌꯥꯎꯗ꯭ꯔꯕ ꯊꯥꯁꯤꯅꯤ ꯅꯍꯥꯛꯁꯦ꯫ ꯄꯨꯔꯅꯤꯃꯥ, ꯊꯥ ꯊꯣꯛꯇ꯭ꯔꯕ ꯑꯇꯤꯌꯥꯗꯗꯤ ꯑꯃꯝꯕ ꯑꯍꯤꯡꯒ ꯄꯥꯡꯈꯛꯅꯤ꯫ ꯁꯩꯇꯝꯒꯤ ꯃꯝꯂꯕ ꯊꯃꯣꯏꯒꯤ ꯑꯇꯤꯌꯥꯁꯦ ꯉꯁꯤꯗꯒꯤꯗꯤ ꯄꯨꯔꯅꯤꯃꯥꯒꯤ ꯃꯄꯨꯡ ꯐꯥꯔꯕ ꯑꯃꯛꯄ ꯌꯥꯎꯗ꯭ꯔꯕ ꯊꯥꯖꯒꯤ ꯃꯉꯥꯜꯅ ꯄꯨꯟꯅ ꯉꯥꯜꯍꯜꯂꯨ꯫ ꯗꯗꯥ, ꯑꯩꯒꯤ ꯂꯩꯖꯕ ꯄꯨꯝꯕ ꯅꯐꯝꯗ ꯄꯤꯊꯣꯛꯈ꯭ꯔꯦ꯫ ꯄꯨꯔꯅꯤꯃꯥ꯫ ꯅꯈꯨꯠꯅ ꯍꯦꯛꯄꯤꯗꯨꯅ ꯄꯥꯏꯔꯤꯕ ꯂꯩꯔꯥꯡꯗꯣ ꯀꯩꯗꯧꯉꯩ ꯅꯪꯒꯤ ꯅꯥꯞꯄꯗ ꯆꯤꯟꯕꯤꯒꯅꯤ? ꯅꯍꯥꯛꯅ ꯂꯩꯔꯤ ꯃꯈꯩ ꯑꯩ ꯀꯅꯥꯕꯨꯁꯨ ꯀꯤꯗꯦ꯫ ꯄꯨꯔꯅꯤꯃꯥ꯫ ꯏꯇꯣꯝꯗ ꯂꯩꯔꯕꯗꯤ ꯑꯩ ꯍꯤꯡꯕ ꯉꯝꯃꯣꯏꯌꯦ, ꯗꯗꯥ꯫ ꯄꯨꯔꯅꯤꯃꯥ, ꯉꯁꯤ ꯑꯩꯅ ꯋꯥꯁꯛꯇꯅ ꯍꯥꯏꯔꯤꯕꯁꯤꯅꯤ꯫ ꯑꯩꯒꯤ ꯄꯨꯟꯁꯤꯅ ꯂꯩꯔꯤꯕ ꯃꯈꯩ ꯅꯪꯕꯨꯅꯦ ꯁꯨꯡꯊꯥ ꯊꯥꯗꯣꯛꯂꯣꯏ꯫ ꯗꯗꯥ꯫ ꯑꯩꯅ ꯅꯪꯕꯨ ꯊꯥꯗꯣꯛꯇꯨꯅ ꯆꯠꯀꯦ ꯈꯜꯂꯛꯄ ꯃꯤꯀꯨꯞꯇꯨꯗꯅꯦ, ꯑꯩꯒꯤ ꯄꯨꯟꯁꯤꯒꯤ ꯑꯔꯣꯏꯕ ꯃꯤꯀꯨꯞꯇꯣ ꯂꯥꯛꯄ ꯑꯣꯏꯔꯁꯅꯨ, ꯄꯨꯔꯅꯤꯃꯥ꯫ ꯗꯗꯥ꯫ ꯑꯗꯨꯒ ꯑꯩꯅ ꯃꯇꯝ ꯀꯨꯏꯅꯗꯒꯤ ꯆꯤꯡꯅꯗꯨꯅ ꯂꯥꯛꯂꯕ ꯋꯥꯐꯝꯁꯤꯕꯨ ꯃꯍꯥꯛꯀꯤ ꯃꯐꯝꯗ ꯀꯔꯝꯅ ꯍꯧꯗꯣꯛꯁꯤꯒꯦ? ꯗꯗꯥ, ꯀꯔꯤ ꯈꯜꯂꯤꯕꯅꯣ? ꯋꯥ ꯉꯥꯡꯗꯅ ꯇꯨꯃꯤꯟꯅ ꯂꯩꯕꯤꯔꯤꯗꯨꯕꯣ? ꯀꯔꯤꯁꯨ ꯈꯟꯗꯦꯗ꯫ ꯗꯗꯥꯅ ꯀꯔꯤꯒꯨꯝꯕ ꯑꯃꯗꯤ ꯈꯜꯂꯤ ꯍꯥꯏꯕꯁꯦ ꯑꯩꯁꯨ ꯈꯪꯉꯤ꯫ ꯃꯤꯅꯝꯕ ꯌꯥꯎꯗ꯭ꯔꯕ ꯊꯃꯣꯏꯒꯤ ꯃꯃꯤ ꯃꯥꯏꯊꯣꯡꯗ ꯇꯥꯔꯤ꯫ ꯄꯨꯔꯅꯤꯃꯥ꯫ ꯍꯥꯏꯌꯨ ꯗꯗꯥ꯫ ꯑꯩꯁꯨ ꯗꯗꯥꯗ ꯍꯥꯏꯅꯤꯡꯕ ꯁꯦꯡꯗꯣꯛꯅꯤꯡꯕ ꯋꯥꯐꯝ ꯀꯌꯥ ꯑꯃ ꯂꯩꯔꯤꯕꯅꯤ꯫ ꯑꯗꯨꯕꯨ ꯑꯩ ꯉꯁꯤꯁꯨ ꯁꯦꯡꯗꯣꯛꯄ ꯉꯝꯖꯗ꯭ꯔꯤ꯫ ꯄꯨꯔꯅꯤꯃꯥ, ꯅꯪꯗꯤ ꯃꯇꯝ ꯄꯨꯝꯅꯃꯛꯇ ꯃꯩꯇꯩꯒꯤ ꯆꯠꯅꯕꯤ ꯐꯤꯖꯦꯠ ꯆꯥꯛꯆꯦꯠꯄꯨ ꯌꯥꯝꯅ ꯄꯥꯝꯖꯅ ꯂꯧꯏ꯫ ꯗꯗꯥ꯫ ꯋꯥꯍꯩ, ꯃꯥꯏꯊꯣꯡꯁꯨ ꯑꯁꯦꯡꯕ ꯃꯩꯇꯩ ꯅꯨꯄꯤ ꯑꯃꯒ ꯆꯞ ꯃꯥꯟꯅꯩ꯫ ꯗꯗꯥ꯫ ꯃꯩꯇꯩ ꯖꯥꯇꯤꯕꯨ ꯌꯥꯝꯅ ꯅꯨꯡꯁꯤꯅ ꯏꯀꯥꯏ ꯈꯨꯝꯅꯕ ꯊꯥꯖꯕꯒ ꯂꯣꯏꯅꯅ ꯆꯠꯂꯤ꯫ ꯃꯁꯦ ꯅꯪꯅ ꯑꯩꯕꯨ ꯅꯨꯡꯁꯤꯕ ꯈꯛꯇꯒꯤ ꯅꯠꯇꯦ꯫ ꯃꯁꯤꯕꯨ ꯆꯨꯝꯗ꯭ꯔꯕ꯭ꯔꯥꯅꯦ? ꯃꯤꯑꯣꯏꯅ ꯄꯣꯛꯑꯕꯗꯤ ꯃꯤꯑꯣꯏꯕ ꯖꯥꯇꯤꯕꯨ ꯅꯨꯡꯁꯤꯐꯝ ꯊꯣꯛꯇꯕ꯭ꯔꯅꯦ? ꯆꯤꯡꯃꯤꯁꯨ ꯑꯣꯏꯁꯅꯨ, ꯇꯝꯃꯤꯁꯨ ꯑꯣꯏꯁꯅꯨ, ꯅꯨꯡꯁꯤꯕꯒꯤ ꯃꯐꯝꯗꯗꯤ ꯄꯨꯝꯅꯃꯛ ꯑꯃꯠꯇꯅꯤ꯫ ꯅꯨꯡꯁꯤꯕꯒꯤ ꯃꯐꯝꯗ ꯖꯥꯠ ꯕꯤꯖꯥꯠ, ꯂꯥꯏꯅꯤꯡ ꯈꯦꯠꯅꯕ ꯀꯔꯤꯕꯨ ꯂꯩꯔꯤꯕꯒꯦ, ꯗꯗꯥ? ꯂꯩꯇꯦ꯫ ꯑꯗꯨꯕꯨ ꯄꯨꯔꯅꯤꯃꯥ, ꯅꯍꯥꯛꯇꯤ ꯆꯤꯡꯃꯤ ꯅꯨꯄꯤ ꯑꯇꯩꯗꯒꯤꯁꯨ ꯌꯥꯝꯅ ꯇꯣꯉꯥꯜꯂꯤ꯫ ꯅꯪꯅ ꯂꯥꯏꯔꯤꯛ ꯇꯝꯂꯤꯉꯩꯗ ꯅꯪꯅ ꯂꯩꯔꯨꯕ ꯕꯣꯔꯗꯤꯡꯗꯨꯗ ꯃꯩꯇꯩ ꯃꯆꯥꯁꯨ ꯌꯥꯝꯅ ꯂꯩ ꯍꯥꯏꯗꯥꯏꯅꯦ? ꯗꯗꯥ, ꯑꯩꯍꯥꯛꯁꯦ ꯌꯥꯝꯅ ꯂꯥꯏꯕꯛ ꯊꯤꯔꯕꯤ ꯃꯄꯣꯛꯅꯤ꯫ ꯇꯝꯗ ꯄꯣꯛꯂꯒ ꯆꯤꯡꯗ ꯁꯩꯗꯥꯡꯕꯤ ꯑꯣꯏꯗꯨꯅ ꯍꯤꯡꯂꯤꯕꯅꯤ꯫ ꯀꯔꯤ? ꯇꯝꯗ ꯄꯣꯛꯂꯒ ꯆꯤꯡꯗ ꯁꯩꯗꯥꯡꯕꯤ ꯑꯣꯏꯗꯨꯅ ꯍꯤꯡꯂꯤꯕꯅꯤ ꯍꯥꯏꯕ? ꯀꯔꯤꯒꯤ? ꯑꯄꯣꯛꯄꯤ ꯏꯃꯥ, ꯑꯄꯣꯛꯄ ꯏꯄꯥ ꯃꯁꯛ ꯈꯪꯗ꯭ꯔꯕꯤ, ꯇꯣꯜꯂꯕꯤ ꯃꯄꯣꯛꯅꯤ꯫ ꯄꯨꯔꯅꯤꯃꯥ꯫ ꯇꯁꯦꯡꯅ ꯑꯩꯒꯨꯝꯕꯗꯤ ꯍꯤꯡꯕꯗ ꯃꯇꯤꯛ ꯆꯥꯗ꯭ꯔꯕꯅꯤ, ꯗꯗꯥ꯫ ꯄꯨꯔꯅꯤꯃꯥ, ꯅꯍꯥꯛꯀꯤ ꯋꯥꯐꯝꯗꯣ ꯑꯩ ꯋꯥꯈꯜ ꯇꯥꯕ ꯉꯝꯗ꯭ꯔꯦ꯫ ꯑꯩꯕꯨ ꯋꯥꯈꯜ ꯑꯃꯨꯛꯇꯗꯤ ꯇꯥꯍꯜꯂꯣ꯫ ꯑꯩꯒꯤ ꯆꯤꯡꯅꯕꯁꯦ ꯑꯃꯨꯛꯇꯗꯤ ꯀꯣꯛꯍꯜꯂꯣ꯫ ꯗꯗꯥ, ꯑꯩꯁꯦ ꯃꯩꯇꯩ ꯅꯨꯄꯤꯅꯦ꯫ ꯍꯥ? ꯀꯔꯤ? ꯑꯁꯦꯡꯕꯅꯤ, ꯗꯗꯥ꯫ ꯑꯩꯁꯦ ꯃꯩꯇꯩꯒꯤ ꯑꯁꯦꯡꯕ ꯏꯅ ꯄꯣꯛꯄꯅꯤ꯫ ꯄꯨꯔꯅꯤꯃꯥ꯫ ꯑꯄꯥꯅ ꯏꯝꯐꯥꯜꯒꯤ ꯋꯥꯍꯦꯡꯕꯝ ꯂꯩꯀꯥꯏ ꯕꯁ ꯄꯥꯔꯀꯤꯡꯗ ꯈꯧꯕꯨꯝ ꯈꯨꯟꯗ ꯆꯠꯅꯕꯒꯤ ꯕꯁ ꯊꯥꯕ ꯉꯥꯏꯔꯤꯉꯩꯗ, ꯅꯨꯄꯥ ꯑꯃꯅ ꯑꯩꯕꯨ ꯉꯥꯏꯍꯥꯛꯇ ꯁꯦꯟꯅꯕꯤꯔꯝꯃꯨ ꯍꯥꯏꯗꯨꯅ ꯑꯄꯥꯗ ꯁꯤꯟꯅꯔꯝꯕꯗꯒꯤ ꯑꯗꯨꯝ ꯂꯥꯛꯈꯤꯗ꯭ꯔꯦ ꯍꯥꯏ꯫ ꯄꯨꯅꯤ꯫ ꯑꯩꯒꯤ ꯆꯤꯡꯒꯤ ꯑꯄꯥꯒ ꯑꯃꯥꯒꯁꯨ ꯃꯃꯤꯠꯇ ꯃꯆꯥ ꯎꯗꯕꯅ ꯑꯩꯕꯨ ꯅꯨꯃꯤꯠꯇꯨꯗꯒꯤ ꯃꯆꯥ ꯁꯛꯅ ꯌꯣꯛꯂꯛꯄꯅꯤ ꯍꯥꯏ꯫ ꯑꯩꯁꯨ ꯑꯩꯒꯤ ꯑꯁꯦꯡꯕ ꯋꯥꯔꯤꯁꯤ ꯈꯪꯕ ꯀꯨꯏꯗ꯭ꯔꯤꯌꯦ, ꯗꯗꯥ꯫ ꯑꯩꯅ ꯀ꯭ꯂꯥꯁ 12 ꯂꯣꯏꯔꯕ ꯃꯇꯨꯡꯗ ꯑꯄꯥꯅ ꯑꯩꯉꯣꯟꯗ ꯍꯥꯏꯕꯤꯕꯗꯒꯤ ꯈꯪꯕꯅꯤ꯫ ꯄꯨꯔꯅꯤꯃꯥ, ꯑꯁꯨꯛ ꯀꯨꯏꯔꯕ ꯃꯇꯝꯁꯤ ꯑꯩꯁꯨ ꯅꯍꯥꯛꯁꯦ ꯃꯩꯇꯩ ꯅꯨꯄꯤ ꯃꯥꯜꯂꯤ ꯍꯥꯏꯗꯨꯅ ꯑꯗꯨꯝ ꯆꯤꯡꯅꯔꯛꯈꯤꯕꯅꯤ꯫ ꯋꯥꯐꯝ ꯑꯁꯤꯒꯤ ꯃꯇꯥꯡꯗ ꯅꯉꯣꯟꯗ ꯍꯪꯒꯦ ꯈꯟꯈꯤꯕꯅꯤ꯫ ꯑꯗꯨꯕꯨ ꯉꯁꯤꯗꯤ ꯅꯍꯥꯛꯀꯤ ꯆꯤꯝꯕꯥꯜꯗꯒꯤ ꯋꯥꯔꯤꯁꯤꯡ ꯑꯁꯤ ꯇꯥꯔꯒ ꯑꯩꯒꯤ ꯆꯤꯡꯅꯔꯝꯕ ꯄꯨꯝꯅꯃꯛꯇꯨ ꯂꯣꯏꯅ ꯀꯣꯛꯈ꯭ꯔꯦ꯫ ꯗꯗꯥ꯫ ꯅꯍꯥꯛꯀꯤ ꯋꯥꯔꯤꯁꯤ ꯇꯥꯔꯨꯕꯗꯒꯤ ꯅꯍꯥꯛꯄꯨ ꯅꯨꯡꯁꯤꯕꯁꯤ ꯈꯪꯍꯦꯟ ꯍꯦꯟꯒꯠꯂꯛꯄꯒꯨꯝ ꯇꯧꯔꯦ, ꯄꯨꯔꯅꯤꯃꯥ꯫ ꯑꯗꯨꯕꯨ ꯗꯗꯥ, ꯑꯩꯒꯤ ꯑꯁꯦꯡꯕ ꯑꯆꯨꯝꯕ ꯄꯨꯟꯁꯤꯒꯤ ꯋꯥꯔꯤꯁꯦ ꯗꯗꯥꯒꯤ ꯑꯄꯣꯛꯄ ꯏꯃꯥ ꯄꯥꯕꯨꯡꯅꯗꯤ ꯈꯪꯕꯤꯗꯕꯅꯤꯅ ꯑꯩꯈꯣꯏꯕꯨ ꯁꯣꯏꯗꯅ ꯁꯥꯎꯒꯅꯤ꯫ ꯄꯨꯔꯅꯤꯃꯥ, ꯍꯧꯖꯤꯛꯇꯤ ꯃꯗꯨꯒꯤꯗꯃꯛꯇ ꯅꯪ ꯀꯔꯤꯁꯨ ꯍꯦꯟꯖꯤꯟꯅ ꯈꯜꯂꯨꯔꯅꯨ꯫ ꯑꯁꯦꯡꯕ ꯑꯆꯨꯝꯕ ꯍꯥꯏꯕꯁꯤꯗꯤꯅꯦ, ꯃꯩꯕꯨ ꯐꯤꯅ ꯀꯨꯞꯇꯨꯅ ꯊꯝꯕ ꯌꯥꯗꯕꯒꯨꯝ, ꯅꯣꯡꯃꯗꯤ ꯁꯣꯏꯗꯅ ꯃꯈꯣꯏꯅꯁꯨ ꯈꯪꯕꯤꯔꯛꯀꯅꯤꯗ꯫ ꯗꯗꯥ, ꯅꯪꯅ ꯑꯩꯕꯨ ꯑꯃꯨꯛ ꯍꯟꯅ ꯀꯞꯍꯟꯕꯤꯔꯅꯨ꯫ ꯑꯩꯗꯤ ꯗꯗꯥꯕꯨ ꯊꯃꯣꯏ ꯁꯦꯡꯅ ꯅꯨꯡꯁꯤꯖꯕꯅꯤ꯫ ꯄꯨꯔꯅꯤꯃꯥ꯫ ꯗꯗꯥ ꯌꯥꯎꯗ꯭ꯔꯕꯗꯤ ꯑꯩꯒꯤ ꯄꯨꯟꯁꯤꯁꯦ ꯂꯩꯀꯪꯂꯥꯅꯤ꯫ ꯄꯨꯔꯅꯤꯃꯥ꯫ ꯗꯗꯥ꯫ ꯃꯈꯣꯏꯒꯤ ꯌꯨꯝꯁꯦ ꯉꯁꯤꯗꯤ ꯌꯥꯝꯅ ꯆꯤꯛꯄꯅꯦ꯫ ꯀꯅꯥꯁꯨ ꯂꯥꯡꯕ ꯇꯥꯗꯕ꯫ ꯑꯣ, ꯃꯇꯥꯡ ꯌꯥꯝꯅ ꯆꯥꯔꯦ꯫ ꯉꯁꯤꯗꯤ ꯈꯪꯒꯅꯤ꯫ ꯑꯁ, ꯃꯈꯣꯏꯒꯤ ꯍꯨꯏꯁꯤꯁꯨ ꯑꯃꯨꯛ ꯈꯣꯡꯂꯛꯂꯦꯅꯦ꯫ ꯑꯩꯅ ꯂꯣꯠꯇꯨꯅ ꯂꯩꯕꯁꯦ ꯎꯈ꯭ꯔ ꯃꯥꯜꯂꯦ꯫ ꯀꯔꯤꯒꯤꯅꯣ ꯁꯤꯔꯨꯅ ꯂꯥꯛꯅ ꯂꯥꯛꯅ ꯃꯅꯤꯡꯇ ꯈꯣꯡ ꯈꯣꯡꯗꯨꯅ ꯆꯦꯟꯕꯁꯦ? ꯁꯥ ꯁꯟ ꯃꯅꯤꯡꯇ ꯆꯪꯕꯒꯤꯔꯥ? ꯅꯠꯇ꯭ꯔꯒ ꯍꯨꯔꯥꯟꯕ ꯃꯤ ꯐꯠꯇꯕ ꯂꯣꯠꯄꯒꯤꯔꯥ? ꯇꯣꯔꯆ ꯑꯁꯥꯡꯕꯁꯤ ꯁꯤꯗ ꯂꯩꯔꯦ꯫ ꯑꯩꯒꯤ ꯗꯕꯜ ꯕꯦꯔꯦꯜ ꯅꯣꯡꯃꯩꯁꯤ ꯄꯥꯏꯒꯦ, ꯇꯝꯕ ꯉꯝꯗꯦ꯫ ꯑꯗꯨꯒ ꯒꯦꯠ ꯁꯣꯁꯨ ꯂꯣꯜꯂꯝꯃꯤ꯫ ꯁꯤꯔꯨꯅ ꯈꯣꯡꯂꯤꯕꯁꯤ ꯅꯨꯄꯥ ꯃꯈꯣꯡ ꯁꯣꯝꯇꯅꯤ꯫ ꯃꯁꯤꯗ ꯃꯤꯔ ꯁꯥꯔ ꯑꯃꯗꯤ ꯁꯣꯏꯗꯅ ꯂꯩꯔꯝꯒꯅꯤ꯫ ꯁꯤꯔꯨꯇꯤ ꯎꯗꯦꯅ꯫ ꯑꯁ, ꯑꯩꯅ ꯄꯨꯔꯅꯤꯃꯥꯈꯣꯏꯒꯤ ꯌꯨꯝ ꯃꯩ ꯊꯥꯒꯦ ꯇꯧꯕꯁꯦ ꯃꯈꯣꯏꯒꯤ ꯍꯨꯏꯁꯤꯅ ꯍꯧꯅ ꯍꯧꯅ ꯈꯣꯡꯕꯗꯒꯤ, ꯑꯁ, ꯑꯄꯥ ꯁꯦꯀ꯭ꯔꯦꯇꯔꯤꯁꯦ ꯊꯣꯛꯂꯛꯂꯦꯅꯦ꯫ ꯑꯣ, ꯑꯩ ꯒꯦꯠꯇ ꯀꯥꯟꯊꯣꯛꯇꯨꯅ ꯆꯦꯜꯍꯧꯗ꯭ꯔꯕꯗꯤ ꯁꯣꯏꯗꯅ ꯐꯥꯔꯅꯤ꯫ ꯑꯩ ꯀ꯭ꯔꯤ ꯇꯧꯒꯗ꯭ꯔꯥ? ꯑꯣ, ꯃꯈꯣꯏꯒꯤ ꯍꯨꯏꯗꯨꯁꯨ ꯎꯗꯔꯦ꯫ ꯀꯗꯣꯝꯗ ꯆꯠꯈ꯭ꯔꯖꯥꯠꯅꯣ? ꯑꯩꯒꯤ ꯅꯣꯡꯃꯩꯁꯤꯗ ꯑꯩꯒꯤ ꯅꯥꯛꯇ ꯊꯝꯂꯒ ꯑꯩ ꯉꯥꯏꯍꯥꯛ ꯇꯨꯃꯤꯟꯅ ꯂꯣꯠꯇꯨꯅ ꯂꯩꯒꯦ꯫ ꯏꯁ! ꯑꯩꯒꯤ ꯅꯣꯡꯃꯩꯁꯤꯗꯤ ꯁꯦꯔꯨꯅ ꯅꯥꯔꯣꯟꯇꯒꯤ ꯂꯥꯛꯂꯒ ꯃꯌꯥꯅ ꯆꯤꯛꯇꯨꯅ ꯄꯨꯈ꯭ꯔꯦꯅꯦ꯫ ꯑꯩ ꯀꯔꯤ ꯇꯧꯒꯗ꯭ꯔꯥ? ꯑꯩꯕꯨ ꯀꯔꯤ ꯇꯧꯒꯗ꯭ꯔꯅꯦ? ꯑꯦ, ꯁꯦꯔꯨꯅ ꯅꯣꯡꯃꯩ ꯑꯃ ꯄꯨꯗꯨꯅ ꯂꯥꯛꯂꯦꯅꯦ꯫ ꯅꯨꯄꯥ ꯃꯈꯣꯡꯗ ꯀꯅꯥꯅꯣ ꯑꯃ ꯁꯣꯏꯗꯅ ꯂꯩꯕ꯫ ꯑꯦ, ꯇꯣꯔꯆꯁꯤ ꯀꯥꯞꯁꯤꯜꯂꯒꯦ꯫ ꯑꯦ, ꯅꯨꯄꯥ ꯃꯈꯣꯡꯗ ꯀꯅꯥꯅꯣ ꯑꯃ ꯂꯣꯠꯇꯨꯅ ꯂꯩꯔꯦ꯫ ꯄꯨꯔꯅꯤꯃꯥ! ꯄꯨꯔꯅꯤꯃꯥ! ꯑꯣꯖꯥ ꯁꯩꯇꯝ! ꯑꯣꯖꯥ ꯁꯩꯇꯝ! ꯍꯨꯔꯥꯟꯕ ꯂꯩꯔꯦ! ꯍꯨꯔꯥꯟꯕ ꯆꯪꯂꯦ! ꯑꯄꯥ! ꯀꯩꯗꯧꯕ ꯌꯥꯎꯔꯒꯦ, ꯑꯄꯥ? ꯍꯦ, ꯀꯣꯏꯂꯥꯎ ꯂꯥꯎꯔꯤꯗꯨꯕꯨ, ꯑꯄꯥ, ꯀꯩꯗꯧꯔꯒꯦ? ꯑꯩꯈꯣꯏꯒꯤ ꯅꯨꯄꯥ ꯃꯈꯣꯡꯗ ꯍꯨꯔꯥꯟꯕ ꯑꯃ ꯂꯩꯔꯦ꯫ ꯇꯨ, ꯁꯦꯔꯨꯅ ꯅꯣꯡꯃꯩ ꯑꯃ ꯄꯨꯔꯒ ꯂꯥꯛꯂꯦ꯫ ꯍꯣꯏ, ꯑꯄꯥ꯫ ꯗꯗꯥ, ꯗꯗꯥ ꯁꯩꯇꯝ! ꯄꯨꯔꯅꯤꯃꯥ! ꯗꯗꯥ, ꯊꯣꯡ ꯑꯃꯨꯛꯇ ꯍꯥꯡꯇꯣꯛꯑꯣ꯫ ꯍꯩ, ꯀꯩꯗꯧꯔꯦ? ꯀꯩꯗꯧꯔꯦ, ꯄꯨꯔꯅꯤꯃꯥ? ꯅꯪꯅ ꯑꯗꯨꯛ ꯐꯤꯡꯅ ꯆꯦꯜꯂꯛꯏꯁꯤꯅ? ꯑꯩꯈꯣꯏꯒꯤ ꯅꯣꯕꯥꯞ ꯃꯈꯣꯡꯗ ꯍꯨꯔꯥꯟꯕ ꯑꯃ ꯂꯩꯔꯦ ꯍꯥꯏꯌꯦ꯫ ꯍꯥ? ꯑꯄꯥꯅ ꯗꯗꯥ ꯀꯧꯊꯣꯛꯎꯖꯣ ꯍꯥꯏꯌꯦ꯫ ꯂꯥꯛꯑꯣ, ꯗꯗꯥ꯫ ꯍꯥ? ꯂꯥꯛꯑꯣ꯫ ꯀꯗꯥꯏꯗ? ꯂꯥꯛꯑꯣ, ꯆꯠꯁꯤ꯫ ꯑꯩꯗꯤ ꯀꯔꯝ ꯇꯧꯒꯗ꯭ꯔꯥ? ꯉꯁꯤꯗꯤ ꯑꯩꯒꯤ ꯅꯨꯃꯤꯠ ꯁꯨꯔꯦꯗꯅ꯫ ꯑꯦ, ꯅꯪ ꯀꯅꯥꯔꯥ? ꯑꯩꯒꯤ ꯌꯨꯝꯗ ꯀꯔꯤ ꯇꯧꯕ ꯂꯥꯛꯄ꯭ꯔꯥ? ꯅꯪ ꯅꯁꯛ ꯌꯦꯡꯒꯦ, ꯅꯁꯛꯇꯨ ꯎꯠꯂꯣ꯫ ꯏꯌꯥ, ꯅꯁꯛ ꯌꯦꯡꯒꯦꯅꯦ, ꯍꯨꯔꯥꯟꯕ! ꯑꯄꯥ, ꯑꯄꯥ, ꯑꯩꯅꯦ, ꯑꯩ ꯂꯨꯊꯔꯅꯤꯅꯦ, ꯑꯄꯥ꯫ ꯏꯌꯥ! ꯑꯄꯥ꯫ ꯂꯨꯊꯔ! ꯑꯄꯥ꯫ ꯅꯪ ꯁꯤꯗ ꯀꯔꯤ ꯇꯧꯕ꯭ꯔꯥ? ꯑꯣ, ꯂꯨꯊꯔ! ꯑꯄꯥ꯫ ꯅꯪ ꯁꯦꯡꯅ ꯈꯨꯝꯃꯣ, ꯁꯦꯔꯨꯅ ꯄꯨꯔꯛꯂꯤꯕ ꯅꯣꯡꯃꯩꯁꯤ ꯅꯪꯒꯤ ꯅꯠꯇ꯭ꯔꯥ? ꯑꯄꯥ꯫ ꯅꯪ ꯑꯇꯦꯡꯕꯁꯤꯗ ꯅꯣꯡꯃꯩ ꯄꯥꯏꯔꯒ ꯑꯩꯈꯣꯏꯕꯨ ꯍꯥꯠꯀꯦ ꯂꯥꯛꯄ꯭ꯔꯥ? ꯍꯥ, ꯑꯁꯦꯡꯕ ꯍꯥꯏꯌꯨꯅꯦ꯫ ꯑꯩꯅ ꯄꯥꯏꯔꯤꯕ ꯗꯕꯜ ꯕꯦꯔꯦꯜꯁꯤ ꯎꯕ꯭ꯔꯥ ꯅꯪ? ꯑꯄꯥ ꯁꯦꯀ꯭ꯔꯦꯇꯔꯤ, ꯑꯩꯕꯨ ꯑꯝꯇ ꯉꯥꯛꯄꯤꯌꯨꯅꯦ ꯑꯄꯥ꯫ ꯑꯄꯥ, ꯑꯩꯅ ꯄꯨꯔꯅꯤꯃꯥꯕꯨ ꯌꯥꯝꯅ ꯅꯨꯡꯁꯤꯕ꯫ ꯄꯨꯔꯅꯤꯃꯥꯅꯗꯤ ꯑꯩꯕꯨ ꯁꯨꯛꯅꯨꯡ ꯅꯨꯡꯁꯤꯌꯨ ꯌꯥꯗꯕꯅꯤꯅꯦ ꯑꯄꯥ꯫ ꯀꯔꯤ ꯍꯥꯏꯕ? ꯃꯥꯅ ꯇꯝꯒꯤ ꯑꯣꯖꯥ ꯁꯩꯇꯝꯕꯨ ꯅꯨꯡꯁꯤꯕ꯫ ꯃꯗꯨꯁꯨ ꯑꯩ ꯈꯪꯕꯤꯕꯅꯤꯅꯦ ꯑꯄꯥ꯫ ꯑꯄꯥ, ꯑꯗꯨꯒꯀꯣ, ꯑꯩꯅ ꯇꯝꯒꯤ ꯑꯣꯖꯥꯕꯨ ꯍꯥꯠꯂꯒ ꯄꯨꯔꯅꯤꯃꯥꯕꯨ ꯑꯩꯒꯤ ꯑꯣꯏꯅꯕ ꯐꯠꯇ꯭ꯔꯕ ꯊꯧꯔꯥꯡ ꯑꯃ ꯈꯟꯕꯅꯤꯅꯦ ꯑꯄꯥ꯫ ꯑꯩꯕꯨ ꯉꯥꯛꯄꯤꯌꯨꯅꯦ ꯑꯄꯥ꯫ ꯑꯩ ꯂꯥꯟꯈ꯭ꯔꯦꯅꯦ ꯑꯄꯥ꯫ ꯀꯔꯤ ꯍꯥꯏꯕ? ꯑꯄꯥ꯫ ꯅꯪꯒꯤ ꯀꯔꯤ ꯅꯇꯤꯛ ꯂꯩꯗꯨꯅ ꯑꯩꯒꯤ ꯗꯗꯥ ꯁꯩꯇꯝꯕꯨ ꯍꯥꯠꯀꯗꯧꯔꯤꯕ? ꯄꯨꯔꯅꯤꯃꯥ꯫ ꯅꯪꯗꯤ ꯈꯧꯕꯨꯝ ꯈꯨꯟꯁꯤꯕꯨ ꯆꯦꯟꯊꯅꯕ ꯄꯣꯛꯄ ꯃꯆꯥꯅꯤ꯫ ꯄꯨꯔꯅꯤꯃꯥ꯫ ꯅꯪꯅ ꯑꯩꯒꯤ ꯊꯋꯥꯟꯃꯤꯆꯥꯛꯅꯤ ꯈꯟꯖꯔꯤꯕ ꯑꯩꯒꯤ ꯗꯗꯥ ꯁꯩꯇꯝꯕꯨ ꯑꯩꯒꯤ ꯏꯃꯥꯡꯃꯛꯇꯗ ꯃꯀꯣꯛꯇ ꯅꯨꯡꯅ ꯊꯣꯝꯗꯨꯅ ꯐꯨꯈꯤꯕ ꯃꯗꯨ ꯑꯩꯅ ꯇꯔꯥꯏ ꯇꯔꯥꯏꯅ ꯂꯧꯔꯝꯒꯅꯤ ꯈꯟꯕ꯭ꯔꯥ? ꯅꯪꯗꯤ ꯌꯥꯝꯅ ꯇꯝꯊꯤꯕ, ꯁꯥꯗꯒꯤꯁꯨ ꯍꯦꯟꯅ ꯇꯝꯊꯤꯕ ꯃꯤꯁꯛꯅꯤ꯫ ꯀꯔꯤ ꯍꯥꯏꯕ? ꯑꯩ ꯉꯥꯛꯄꯤꯌꯨꯅꯦ, ꯑꯣꯖꯥ ꯁꯩꯇꯝꯕꯨ ꯂꯨꯊꯔ ꯅꯪꯅ ꯃꯀꯣꯛꯇ ꯅꯨꯡꯅ ꯊꯣꯝꯗꯨꯅ ꯐꯨꯕ? ꯑꯄꯥꯒꯤ ꯄꯨꯔꯅꯤꯃꯥ, ꯑꯣꯖꯥ ꯁꯩꯇꯝ꯫ ꯑꯄꯥ꯫ ꯀꯔꯤꯒꯤ ꯅꯪ ꯍꯥꯟꯅ ꯃꯗꯨ ꯑꯩꯉꯣꯟꯗ ꯍꯥꯏꯗꯕꯅꯣ? ꯀꯔꯤꯒꯤ ꯅꯈꯣꯏꯅ ꯇꯨꯁꯤꯟꯕꯗꯒꯤ ꯁꯣꯛꯄꯅꯤ ꯍꯥꯏꯅ ꯑꯄꯥꯗ ꯍꯥꯏꯖꯤꯟꯕ꯭ꯔꯥ? ꯌꯥ, ꯂꯨꯊꯔ! ꯈꯪꯕ꯭ꯔꯥ? ꯈꯪꯕ꯭ꯔꯥ? ꯃꯤꯊꯤꯕꯣꯡ, ꯅꯪꯕꯨ ꯑꯩꯅ ꯌꯥꯝꯅ ꯅꯨꯡꯁꯤꯅ ꯑꯩꯒꯤ ꯃꯔꯨꯞꯀꯤ ꯃꯆꯥꯅꯤ ꯈꯟꯗꯨꯅ ꯂꯨꯅ ꯇꯧꯕ, ꯑꯗꯨꯕꯨ ꯅꯪꯗꯤ ꯌꯥꯝꯅ ꯐꯠꯇꯕ, ꯄꯨꯛꯆꯦꯜ ꯌꯥꯝꯅ ꯄꯤꯛꯄ ꯃꯤ ꯑꯣꯏꯅ ꯑꯣꯏꯕꯅꯦ꯫ ꯅꯪꯗ ꯍꯥꯠꯂꯒ ꯐꯒꯗꯕꯅꯦ꯫ ꯌꯥ! ꯑꯄꯥ! ꯈꯪꯕ꯭ꯔꯥ ꯅꯪ? ꯑꯃꯨꯛꯇ ꯉꯥꯏꯕꯤꯌꯨꯀꯣ, ꯑꯄꯥ꯫ ꯈꯪꯕ꯭ꯔꯥ? ꯑꯃꯨꯛꯇ ꯇꯞꯊꯕꯤꯌꯨ꯫ ꯑꯃꯨꯛꯇ ꯃꯁꯤꯒꯤ ꯇꯞꯊꯕꯤꯌꯨ꯫ ꯁꯔꯝꯆꯠ ꯆꯠꯄꯁꯦ ꯍꯥꯠꯄꯤꯒꯦ꯫ ꯅꯈꯣꯏ ꯍꯟꯗꯣꯛꯄꯤꯌꯨꯅꯦ꯫ ꯑꯄꯥ! ꯑꯩ ꯍꯥꯠꯄꯤꯒꯦꯅꯦ꯫ ꯑꯄꯥ! ꯑꯃꯨꯛꯇ ꯇꯞꯊꯕꯤꯌꯨ, ꯑꯄꯥꯅ ꯃꯥꯕꯨ ꯍꯥꯠꯂꯕꯗꯤ ꯑꯄꯥꯁꯨ ꯆꯩꯔꯥꯛ ꯁꯣꯏꯗꯅ ꯐꯪꯒꯅꯤꯌꯦ꯫ ꯃꯗꯨꯒꯤ ꯃꯍꯨꯠ ꯃꯥꯕꯨ ꯄꯨꯂꯤꯁꯇ ꯁꯤꯟꯅꯈꯤꯁꯤ꯫ ꯑꯩ ꯍꯧꯖꯤꯛꯃꯛ ꯄꯨꯂꯤꯁꯇ ꯐꯣꯟ ꯇꯧꯒꯦ, ꯑꯄꯥ꯫ ꯇꯧꯕꯤꯌꯣ, ꯇꯧꯕꯤꯌꯣ꯫ ꯃꯥꯕꯨ ꯂꯣꯒꯤ ꯑꯣꯏꯕ ꯆꯩꯔꯥꯛ ꯐꯪꯍꯟꯁꯤ, ꯑꯄꯥ꯫ ꯐꯪꯍꯟꯁꯤ꯫ ꯐꯩ꯫ ꯅꯪꯕꯨ ꯄꯨꯂꯤꯁꯇ ꯁꯤꯟꯅꯒꯅꯤ꯫ ꯑꯗꯨꯒ ꯃꯁꯤꯃꯁꯨ ꯇꯥꯎꯑꯣ꯫ ꯑꯩꯅ ꯑꯩꯒꯤ ꯏꯆꯥꯅꯨꯄꯤ ꯄꯨꯔꯅꯤꯃꯥꯕꯨ ꯑꯐꯕ ꯅꯨꯃꯤꯠ ꯑꯃ ꯌꯦꯡꯂꯒ ꯑꯣꯖꯥ ꯁꯩꯇꯝꯗ ꯍꯣꯂꯤ ꯃꯦꯔꯦꯖ ꯇꯧꯒꯅꯤꯌꯦ꯫ ꯅꯪꯅ ꯀꯔꯤ ꯇꯧꯕ ꯉꯝꯒꯗ꯭ꯔꯥ? ꯑꯄꯥꯒꯤ ꯄꯨꯔꯅꯤꯃꯥ, ꯄꯨꯂꯤꯁ ꯊꯨꯅ ꯀꯧꯋꯣꯅꯦ꯫ ꯑꯄꯥ꯫ ꯀꯧꯋꯣꯅꯦ꯫ ꯏꯕꯨꯡꯉꯣ, ꯁꯩꯇꯝ, ꯅꯈꯣꯏꯕꯨ ꯀꯅꯥ ꯀꯅꯥ ꯂꯩꯕꯒꯦ? ꯏꯃꯥ ꯂꯥꯛꯏꯌꯦ꯫ ꯑꯦ, ꯏꯃꯥ, ꯏꯃꯥ ꯂꯥꯛꯏꯔꯣ? ꯈꯨꯔꯨꯝꯖꯔꯤ, ꯏꯃꯥ꯫ ꯏꯃꯥꯒꯤ ꯏꯕꯨꯡꯉꯣ꯫ ꯏꯃꯥ꯫ ꯑꯣ, ꯀꯨꯏꯔꯦꯗ ꯏꯆꯥꯒꯤ ꯅꯨꯡꯁꯤꯔꯕ ꯁꯛꯇꯝꯁꯦ ꯎꯗꯕ꯫ ꯏꯃꯥ꯫ ꯅꯪ ꯏꯃꯥꯕꯨ ꯋꯥꯔꯧꯒꯅꯨꯀꯣ, ꯏꯕꯨꯡꯉꯣ꯫ ꯏꯃꯥꯕꯨ ꯋꯥꯔꯧꯒꯅꯨꯀꯣ꯫ ꯏꯃꯥ, ꯀꯔꯤꯒꯤ ꯏꯃꯥꯕꯨ ꯋꯥꯔꯧꯒꯗꯧꯔꯤꯕꯅꯣ? ꯅꯆꯥ ꯋꯥꯔꯧꯗꯤꯌꯦ, ꯏꯃꯥ꯫ ꯁꯦ, ꯁꯣꯝꯗ ꯀꯥꯈꯠꯂꯛꯎꯁꯦ꯫ ꯁꯦ, ꯃꯣꯔꯥꯁꯤꯗꯅꯦ, ꯍꯦꯛꯇ ꯐꯝꯕꯤꯌꯨ꯫ ꯌꯥꯔꯦ, ꯌꯥꯔꯦ, ꯌꯥꯔꯦ꯫ ꯑꯗꯣ ꯏꯃꯥꯕꯨ ꯀꯅꯥ ꯀꯅꯥꯒ ꯂꯥꯛꯈꯤꯕ? ꯏꯃꯥꯁꯦ ꯅꯪꯒꯤ ꯃꯔꯨꯞ ꯔꯃꯦꯁꯅ ꯇꯝꯕꯗꯒꯤ ꯄꯥꯎ ꯄꯨꯝꯅꯃꯛ ꯇꯥꯔꯦ꯫ ꯑꯣꯍꯣꯏ, ꯏꯃꯥ꯫ ꯏꯆꯥꯒ ꯏꯃꯧꯒ ꯏꯁꯨꯒ ꯎꯅꯤꯡꯗꯅ ꯅꯪꯒꯤ ꯄꯥꯕꯨꯡꯗꯒ ꯇꯥꯛꯂꯝꯗꯅꯅꯦ, ꯏꯃꯥ ꯍꯦꯛꯇ ꯇꯨꯃꯤꯟꯅ ꯆꯦꯜꯂꯛꯂꯕꯅꯤ꯫ ꯀꯗꯥꯏ ꯏꯃꯧꯗꯤ? ꯍꯥ? ꯏꯁꯨꯗꯣ ꯎꯅꯤꯡꯕꯅ ꯏꯃꯥ ꯌꯨꯝꯗꯒ ꯂꯩꯐꯝ ꯈꯪꯗ꯭ꯔꯕꯅꯤꯅꯦ, ꯏꯕꯨꯡꯉꯣ꯫ ꯍꯣꯏ, ꯏꯃꯥ꯫ ꯑꯩ ꯀꯧꯖꯒꯦ꯫ ꯄꯨꯔꯅꯤꯃꯥ! ꯄꯨꯔꯅꯤꯃꯥ! ꯑꯩ ꯇꯥꯔꯤꯕ꯭ꯔꯣ ꯅꯪꯕꯨ? ꯇꯥꯔꯦ, ꯇꯥꯔꯦ꯫ ꯑꯩ, ꯅꯪꯕꯨ ꯊꯕꯛꯇꯣ ꯈꯨꯠ ꯊꯥꯗꯣꯛꯄ ꯌꯥꯗ꯭ꯔꯤꯕ꯭ꯔꯣ? ꯏꯃꯥ ꯂꯥꯛꯏꯌꯦ, ꯃꯄꯥꯟꯗ ꯑꯝꯇ ꯊꯣꯛꯂꯛꯑꯣ꯫ ꯂꯣꯏꯔꯦ, ꯂꯣꯏꯔꯦ, ꯊꯣꯔꯛꯑꯒꯦ꯫ ꯊꯣꯛꯂꯛꯑꯅꯤ, ꯏꯃꯥ꯫ ꯀꯅꯥ ꯂꯥꯛꯏ ꯍꯥꯏꯕꯅꯣ, ꯗꯗꯥ? ꯏꯁ, ꯃꯁꯛꯁꯤꯗꯤ ꯑꯣꯟꯊꯣꯛꯅ ꯐꯖꯈ꯭ꯔꯦꯗ꯫ ꯃꯍꯥꯛ ꯑꯁꯤꯕꯨ ꯑꯩꯒꯤ ꯏꯃꯧꯅꯤꯀꯣ꯫ ꯏꯃꯥ ꯂꯥꯛꯑꯦ ꯍꯥꯏꯕꯅꯤꯗ꯫ ꯍꯦ, ꯁꯨꯝ ꯌꯦꯡꯉ ꯂꯩꯔꯤ ꯀꯔꯤꯒꯤꯅꯣ? ꯏꯃꯥꯕꯨ ꯈꯣꯏꯔꯝꯃꯣ꯫ ꯏꯃꯥ, ꯅꯃꯧꯅ ꯈꯨꯔꯨꯝꯖꯔꯤ꯫ ꯌꯥꯔꯦ, ꯌꯥꯔꯦ, ꯌꯥꯔꯦ꯫ ꯍꯧꯒꯠꯂꯣ, ꯍꯧꯒꯠꯂꯣ, ꯍꯧꯒꯠꯂꯣ꯫ ꯏꯃꯧꯗꯤ ꯁꯛꯅ ꯁꯛ ꯐꯖꯔꯤꯕ, ꯆꯤꯡꯅ ꯃꯔꯣꯜ ꯑꯃ ꯂꯦꯝꯂꯤꯕ꯫ ꯏꯃꯥ꯫ ꯏꯪ ꯏꯪ ꯍꯦꯛ ꯂꯥꯎꯏꯗ꯫ ꯀꯗꯥꯏ ꯏꯁꯨꯗꯤ? ꯍꯥꯏꯃ, ꯇꯨꯝꯍꯧꯔꯤꯕꯔꯣ? ꯏꯃꯥ, ꯇꯨꯝꯈꯤꯕꯗ ꯉꯥꯏꯔꯤꯌꯦ꯫ ꯅꯃꯧ ꯂꯧꯊꯣꯛꯆꯔꯒꯦ꯫ ꯌꯥꯔꯦ, ꯌꯥꯔꯦ, ꯌꯥꯔꯦ꯫ ꯍꯧꯗꯣꯛꯄꯤꯔꯨꯔꯅꯨ꯫ ꯇꯨꯝꯖꯔꯁꯅꯨ꯫ ꯇꯨꯝꯁꯤꯠ ꯐꯥꯗ꯭ꯔꯒꯗꯤ ꯅꯤꯡꯉꯥꯏ ꯇꯧꯔꯛꯀꯅꯤꯌꯦ꯫ ꯏꯃꯥ, ꯄꯥꯕꯨꯡꯗꯤ ꯍꯧꯖꯤꯛ ꯐꯥꯎꯕ ꯑꯩꯈꯣꯏꯕꯨ ꯁꯥꯎꯔꯤꯕ꯭ꯔꯥ? ꯁꯥꯎꯗ꯭ꯔꯦꯗ ꯍꯧꯖꯤꯛꯇꯤ꯫ ꯑꯣ꯫ ꯅꯪꯒꯤ ꯄꯥꯕꯨꯡꯒ ꯏꯃꯥꯒꯁꯨꯅꯦ, ꯏꯃꯧꯒ ꯏꯁꯨꯒꯒꯤ ꯋꯥꯔꯤꯗ ꯄꯣꯊꯥꯐꯝ ꯑꯣꯏꯔꯤꯕꯅꯦ꯫ ꯑꯣ꯫ ꯎꯕꯗꯤ ꯐꯪꯗ, ꯎꯗꯤ ꯎꯅꯤꯡ꯫ ꯀꯌꯥꯝ ꯆꯥꯎꯔꯝꯂꯅꯤ? ꯃꯁꯛ ꯐꯖꯔꯝꯒꯅꯤ꯫ ꯌꯦꯡꯗꯤ ꯌꯦꯡꯅꯤꯡ, ꯌꯦꯡꯕꯗꯤ ꯐꯪꯗ꯫ ꯉꯥꯏꯍꯥꯛ ꯂꯩꯇꯅ ꯁꯣꯟꯅꯔꯤꯕꯅꯤꯅꯦ ꯅꯄꯥꯒ ꯑꯩꯒꯅ꯫ ꯑꯩꯈꯣꯏ ꯃꯥꯁꯤꯗꯤ꯫ ꯏꯃꯥ, ꯅꯃꯧꯒꯤ ꯄꯨꯟꯁꯤꯁꯦ ꯏꯅꯦꯝ ꯏꯀꯨꯒꯤ ꯁꯦꯕꯥ ꯍꯥꯏꯕꯗꯣ ꯐꯪꯗꯅ ꯑꯗꯨꯃꯛ ꯂꯣꯏꯈ꯭ꯔꯒꯗ꯭ꯔꯥ ꯈꯪꯗꯦ꯫ ꯍꯩꯃꯥ, ꯏꯃꯥꯒꯤ ꯕꯦꯝꯃ, ꯑꯗꯨꯝꯅ ꯍꯥꯏꯒꯅꯨ, ꯍꯥꯏꯍꯩꯗꯦ꯫ ꯀꯔꯤꯒꯤ ꯏꯃꯧꯅ ꯃꯅꯦꯝ ꯃꯀꯨꯒꯤ ꯁꯦꯕꯥ ꯐꯪꯂꯣꯏꯗꯒꯦ? ꯍꯥ? ꯌꯦꯡꯉꯣꯏ, ꯏꯆꯥꯒꯤ ꯃꯔꯨꯞ ꯔꯃꯦꯁꯅꯅꯦ, ꯅꯈꯣꯏꯒꯤ ꯏ-ꯄꯥꯎ ꯄꯨꯝꯕ ꯏꯃꯥꯗ ꯌꯥꯝꯅ ꯇꯣꯏꯅ ꯇꯝꯃꯤ꯫ ꯏꯃꯥꯒꯤ ꯏꯕꯦꯝꯃ, ꯇꯥꯏꯕꯪ ꯄꯥꯟꯕꯁꯤꯗ ꯂꯩꯔꯤꯕ ꯃꯃꯥ ꯃꯄꯥ ꯑꯣꯏꯕꯁꯤꯡꯅ ꯃꯆꯥ ꯃꯁꯨ ꯅꯨꯡꯁꯤꯕꯒꯤ ꯊꯃꯣꯏ ꯄꯥꯟꯗꯕ ꯍꯧꯅꯗꯦ꯫ ꯏꯃꯧꯗꯤ ꯁꯛꯀ ꯃꯤꯡꯒ ꯑꯣꯟꯊꯣꯛꯅ ꯆꯥꯟꯅꯈ꯭ꯔꯦ꯫ ꯏꯪꯅ ꯇꯞꯂꯤꯕ, ꯅꯍꯩ ꯅꯁꯤꯡꯅ ꯃꯔꯣꯜ ꯑꯃ ꯍꯩꯔꯤꯕ ꯏꯃꯧꯅꯅꯦ, ꯍꯟꯊꯕ ꯋꯥꯈꯜ ꯈꯟꯕ ꯍꯧꯅꯗꯦꯀꯣ꯫ ꯏꯃꯥ, ꯑꯩꯈꯣꯏꯕꯨ ꯌꯨꯝꯗ ꯆꯪꯕ ꯌꯥꯈꯤꯔꯣꯏꯗ꯭ꯔꯥ, ꯏꯃꯥ? ꯀꯔꯤꯒꯤ ꯌꯥꯗꯗꯒꯦ? ꯅꯪꯒꯤ ꯅꯌꯨꯝꯗ ꯂꯩꯇꯅ ꯀꯗꯥꯏꯗ ꯏꯆꯥ ꯏꯃꯧ ꯏꯁꯨꯁꯤꯡꯅ ꯂꯩꯒꯗꯒꯦ? ꯑꯗꯨꯅꯦꯕ꯫ ꯏꯃꯥꯒꯤ ꯏꯕꯨꯡꯉꯣ, ꯂꯩꯀꯥꯏ ꯃꯤꯌꯥꯝꯅ ꯈꯪꯗ꯭ꯔꯕꯁꯨ, ꯅꯪꯒꯤ ꯄꯥꯕꯨꯡꯒ ꯅꯃꯥ ꯑꯩꯒꯅ ꯑꯁꯦꯡꯕ ꯑꯆꯨꯝꯕꯗꯣ ꯈꯪꯂꯕꯅꯤꯅ, ꯌꯦꯡꯉꯣꯏ, ꯑꯐꯕ ꯅꯨꯃꯤꯠ ꯑꯃ ꯌꯦꯡꯂꯒꯅꯦ, ꯅꯈꯣꯏꯕꯨ ꯁꯣꯏꯗꯅ ꯂꯧꯈꯠꯄꯤꯔꯅꯤ꯫ ꯏꯃꯥꯅꯅꯦ, ꯌꯨꯝ ꯍꯦꯛ ꯌꯧꯕꯒ ꯅꯪꯒꯤ ꯄꯥꯕꯨꯡꯒ ꯇꯥꯟꯅꯔꯒ ꯏꯃꯧ ꯂꯧꯕ ꯂꯥꯛꯂꯅꯤꯌꯦ꯫ ꯍꯣꯏ, ꯏꯃꯥ꯫ ꯍꯩꯃꯥ, ꯍꯩꯃꯥ, ꯕꯦꯝꯃ, ꯏꯁꯨ ꯍꯧꯔ ꯃꯥꯜꯂꯦꯅꯦꯍꯦ꯫ ꯍꯣꯏ꯫ ꯑꯝꯇ ꯌꯦꯡꯕꯤꯔꯨꯆꯣ, ꯆꯣ꯫ ꯃꯄꯥꯟꯗ ꯄꯨꯊꯣꯔꯛꯑꯣ꯫ ꯏꯁꯨꯗꯣ ꯄꯦꯟꯅ ꯑꯝꯇ ꯌꯦꯡꯒꯦ ꯍꯥꯏꯕ꯫ ꯍꯣꯏ, ꯏꯃꯥ꯫ ꯆꯪꯉꯣ, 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 ꯆꯪꯉꯣ꯫ ꯏꯃꯥ, ꯄꯥꯕꯨꯡꯒ ꯏꯃꯥꯒ ꯊꯣꯏꯗꯣꯛꯄ ꯑꯅꯥ ꯑꯌꯦꯛꯇꯤ ꯌꯥꯎꯗꯦꯀꯣ, ꯏꯃꯥ? ꯌꯥꯎꯗꯦ, ꯌꯥꯎꯗꯦ꯫ ꯅꯪꯒꯤ ꯄꯥꯕꯨꯡꯒ ꯏꯃꯥꯒ ꯌꯥꯝ ꯀꯜꯂꯤ, ꯏꯕꯨꯡꯉꯣ꯫ ꯑꯣ꯫ ꯀꯅꯥꯅꯣꯅꯦ ꯏꯆꯥ ꯁꯅꯥꯗ ꯀꯅꯥꯅ ꯀꯔꯤ ꯍꯥꯏꯔꯤꯅꯣ? ꯏꯃꯥ, ꯏꯆꯥ ꯁꯅꯥ ꯃꯇꯨꯝꯅꯦ꯫ ꯁꯦ, ꯇꯨ, ꯕꯣꯕꯣꯛ ꯂꯥꯛꯑꯦ, ꯇꯨ꯫ ꯀꯗꯥꯏ, ꯀꯗꯥꯏ, ꯀꯗꯥꯏ? ꯕꯣꯕꯣꯛ ꯀꯧꯁꯦ꯫ ꯁꯦ꯫ ꯀꯗꯥꯏ? ꯏꯁꯨꯗꯣ ꯑꯃꯨꯛꯇ ꯄꯤꯔꯧꯅꯦꯍꯦ ꯅꯪꯕꯣ꯫ ꯁꯦ, ꯏꯃꯥ꯫ ꯀꯗꯥꯏ? ꯕꯣꯕꯣꯛ ꯄꯝꯒꯦꯀꯣ꯫ ꯑꯩ, ꯏꯁ, ꯕꯣꯕꯣꯛꯀꯤ ꯁꯨꯁꯨꯁꯤꯗꯤ ꯑꯣꯟꯊꯣꯛꯅ ꯀꯜꯂꯛꯄꯦꯟꯅ ꯐꯖꯈ꯭ꯔꯦꯗꯀꯣ꯫ ꯃꯁꯥꯅ ꯃꯁꯥ ꯐꯔꯤꯕ, ꯃꯁꯝꯁꯤꯅ ꯃꯔꯣꯜ ꯑꯃ ꯃꯨꯁꯨꯛ ꯍꯦꯛ ꯃꯨꯔꯗꯅ ꯐꯖꯔꯤꯕ꯫ ꯈꯖꯥꯏꯁꯤꯅ ꯃꯔꯣꯟ ꯑꯃ ꯙꯣꯟ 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 ꯍꯦꯛ ꯂꯥꯎꯔꯗꯅ, ꯆꯤꯟꯕꯥꯟꯁꯤꯅ ꯉꯥꯡꯇꯛ ꯇꯧꯔꯗꯅ, ꯐꯖꯕ ꯅꯨꯡꯁꯤꯕ ꯄꯨꯝꯅꯃꯛꯅ ꯄꯨꯝꯌꯣꯝ ꯍꯦꯛ ꯌꯣꯝꯃꯤꯗꯀꯣ ꯑꯩꯒꯤ ꯏꯁꯨꯁꯦ꯫ ꯃꯕꯣꯛ ꯌꯥꯝ ꯅꯤꯡꯗꯧꯔꯤ ꯏꯆꯥꯁꯨ꯫ ꯆꯨꯞꯊꯣꯛꯀꯦ, ꯏꯁꯨ ꯆꯨꯞꯊꯣꯛꯀꯦ꯫ ꯃꯕꯣꯛꯅ ꯍꯦꯛ ꯂꯧꯕꯒ ꯀꯞꯄ ꯐꯩꯌꯦ꯫ ꯏꯁꯨꯒꯤ ꯁꯅꯥ ꯂꯤꯛꯀꯣꯟ ꯃꯌꯥꯝ ꯑꯁꯤꯗꯤ ꯀꯅꯥꯅ ꯁꯥꯕꯤꯔꯤꯅꯣ ꯁꯤꯗꯤ? ꯍꯩ, ꯌꯥꯝꯃꯟꯈ꯭ꯔꯦꯅꯦ ꯅꯈꯣꯏꯕꯣ, ꯏꯁꯨꯗ ꯊꯣꯟꯕꯤꯔꯤꯕꯁꯦ꯫ ꯆꯤꯡꯒꯤ ꯃꯄꯨꯒ ꯃꯕꯦꯡꯒꯅ ꯅꯍꯥꯟ ꯅꯁꯨꯒꯤ ꯆꯥꯛꯎꯝꯕ ꯅꯨꯃꯤꯠꯇ ꯄꯨꯔꯛꯇꯨꯅ ꯊꯣꯟꯕꯤꯔꯝꯕꯅꯤ, ꯏꯃꯥ꯫ ꯑꯣ, ꯐꯔꯦ, ꯐꯔꯦ꯫ ꯌꯦꯡꯉꯣꯏ, ꯅꯨꯃꯤꯠꯁꯨ ꯇꯥꯈꯤꯒꯗꯧꯔꯦ꯫ ꯅꯪꯒꯤ ꯄꯥꯕꯨꯡꯁꯨ ꯍꯜꯂꯛꯄ ꯃꯇꯝ ꯑꯣꯏꯔꯦ꯫ ꯍꯣꯏ, ꯏꯃꯥ꯫ ꯏꯃꯥ ꯆꯠꯂꯒꯦꯀꯣ꯫ ꯍꯣꯏ꯫ ꯕꯣꯕꯣꯛꯀꯤ ꯅꯨꯡꯁꯤꯕꯣ, ꯃꯁꯨꯊꯣꯏ꯫ ꯁꯦ, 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 ꯕꯣꯕꯣꯛ ꯆꯠꯂꯒꯦꯀꯣ꯫ ꯅꯪꯒꯤ ꯃꯃꯥꯒ ꯅꯨꯡꯉꯥꯏꯅ ꯂꯩꯍꯧꯔꯣꯀꯣ꯫ ꯅꯨꯡꯁꯤꯈ꯭ꯔꯦꯗꯀꯣ ꯏꯁꯨꯁꯦ꯫ ꯕꯦꯝꯃ, ꯁꯦ, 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 ꯏꯁꯨꯁꯨ ꯂꯧꯕꯤꯍꯧꯔꯣꯁꯦ꯫ ꯍꯣꯏ, ꯏꯃꯥ꯫ ꯑꯉꯥꯡꯗꯣ ꯂꯧꯁꯜꯂꯨꯅꯦ, ꯏꯃꯥ꯫ ꯑꯗꯨꯗꯤ ꯏꯃꯥꯁꯨ ꯑꯃꯨꯛ ꯆꯠꯂꯒꯦꯀꯣ꯫ ꯍꯣꯏ, ꯍꯣꯏ, ꯏꯃꯥ꯫ ꯏꯃꯥ ꯆꯠꯂꯦ, ꯏꯃꯥ ꯆꯠꯂꯦ, ꯏꯃꯥ ꯆꯠꯂꯦ꯫ ꯏꯃꯥ ꯁꯨꯝ ꯂꯩꯍꯧꯔꯦ꯫ ꯑꯁ, ꯃꯐꯝꯁꯤꯗꯤ ꯑꯣꯟꯊꯣꯛꯅ ꯏꯪꯈ꯭ꯔꯦꯗ꯫ ꯆꯤꯛꯅ ꯆꯤꯛꯂꯤꯕ, ꯐꯅ ꯐꯖꯔꯤꯕ꯫ ꯑꯣ, ꯆꯠꯂꯤꯕ ꯃꯌꯥꯝꯁꯤꯒꯤ ꯃꯔꯛꯇ ꯑꯩꯒꯤ ꯃꯐꯝ ꯈꯪꯗꯅ ꯃꯥꯡꯈ꯭ꯔꯕ ꯏꯆꯥ ꯄꯨꯔꯅꯤꯃꯥꯗꯣ ꯌꯥꯎꯔꯝꯒꯗ꯭ꯔꯥ? ꯀꯨꯏꯔꯦꯗ ꯏꯆꯥꯒꯤ ꯅꯨꯡꯁꯤꯔꯕ ꯁꯛꯇꯝꯗꯣ ꯎꯈꯤꯗꯕ꯫ ꯏꯆꯥꯒ ꯀꯥꯏꯅꯈꯤꯕ ꯅꯨꯃꯤꯠ ꯑꯗꯨꯗꯒꯤ ꯉꯁꯤ ꯐꯥꯎꯕ ꯑꯩꯅ ꯀꯌꯥꯗ ꯋꯥꯅ ꯈꯥꯡꯂꯤꯕ꯫ ꯀꯅꯥꯅꯣ ꯄꯤꯛꯂꯤꯕ ꯑꯉꯥꯡ ꯑꯃꯅ ꯐꯖꯈ꯭ꯔꯕ ꯗ꯭ꯔꯦꯁ ꯑꯁꯤ ꯁꯦꯠꯂꯒ ꯂꯥꯛꯄꯁꯤꯗꯤ ꯑꯣꯟꯊꯣꯛꯅ ꯅꯨꯡꯁꯤꯈ꯭ꯔꯦꯗ, ꯐꯖꯈ꯭ꯔꯦꯗ꯫ ꯃꯍꯥꯛ ꯑꯁꯤꯕꯨ ꯀꯅꯥꯅ ꯄꯣꯛꯄ ꯑꯣꯏꯔꯤꯒꯕ? ꯄꯨꯄꯨ, ꯅꯪ ꯀꯅꯥꯅꯣ? ꯀꯩꯒꯤꯅꯣ ꯄꯨꯄꯨꯅ ꯑꯩꯉꯣꯟꯗ ꯃꯨꯟꯅ ꯌꯦꯡꯉꯤꯗꯣ? ꯄꯨꯄꯨ, ꯅꯪ ꯑꯩ ꯈꯪꯕ꯭ꯔꯣ? ꯈꯪꯗꯦ꯫ ꯏꯁꯨ ꯎꯔꯒ ꯄꯨꯄꯨꯒꯤ ꯃꯐꯝ ꯈꯪꯗꯅ ꯃꯥꯡꯈ꯭ꯔꯕ ꯏꯆꯥꯗꯣ ꯅꯤꯡꯁꯤꯡꯂꯛꯏ꯫ ꯅꯪꯕꯨ ꯀꯅꯥꯒꯤ ꯃꯆꯥꯅꯣ? ꯀꯗꯥꯏꯗꯒꯤꯅꯣ? ꯅꯪꯕꯨ ꯄꯣꯛꯄ ꯕꯕꯥꯒꯤ ꯃꯃꯤꯡꯅ ꯀꯔꯤ ꯀꯧꯕ? ꯑꯗꯨꯕꯨꯔꯣ ꯄꯨꯄꯨ, ꯑꯩꯒꯤ ꯃꯤꯡꯅ ꯃꯊꯣꯏꯕ ꯀꯧꯋꯦ, ꯕꯕꯥꯒꯤꯅ ꯁꯩꯇꯝ꯫ ꯍꯥꯏꯌꯨ, ꯏꯁꯨꯕꯨ ꯀꯔꯤ ꯆꯥꯅꯤꯡꯒꯦ? ꯄꯨꯄꯨ ꯂꯩꯕꯤꯒꯦ꯫ ꯀꯩꯁꯨ ꯆꯥꯅꯤꯡꯗꯤꯌꯦ ꯄꯨꯄꯨ꯫ ꯁꯩꯇꯝ ꯍꯥꯏꯔꯤꯕꯁꯤꯕꯨ ꯃꯇꯝ ꯑꯃꯗ ꯑꯩꯅ ꯂꯥꯏꯔꯤꯛ ꯇꯥꯛꯄꯤꯈꯤꯕ ꯌꯥꯝꯅ ꯐꯕ, ꯃꯇꯣꯝꯇ ꯄꯣꯛꯄ ꯇꯥ ꯒꯣꯄꯥꯜꯒꯤ ꯃꯆꯥꯗꯨ ꯑꯣꯏꯔꯕ ꯖꯥꯠꯂꯥ? ꯃꯥꯁꯨ ꯃꯇꯝꯗꯨꯒ ꯍꯥꯏꯔꯨꯔꯒꯗꯤ ꯃꯌꯨꯝ ꯃꯀꯩ ꯄꯥꯜꯕꯗꯤ ꯌꯥꯔꯦꯅꯦ꯫ ꯏꯁꯨ ꯊꯣꯏꯕ, ꯏꯁꯨꯒꯤ ꯃꯃꯥꯒꯤ ꯃꯃꯤꯡꯗꯤ ꯀꯔꯤ ꯀꯧꯕ? ꯄꯨꯔꯅꯤꯃꯥ ꯀꯧꯋꯦ, ꯄꯨꯄꯨ꯫ ꯑꯣ, ꯃꯥꯗꯤ ꯀꯔꯤ ꯊꯕꯛ ꯇꯧꯏ? ꯅꯔꯁ ꯑꯣꯏꯌꯦ, ꯍꯤꯗꯥꯛ ꯀꯥꯞꯄꯗꯣ ꯈꯪꯗ꯭ꯔꯥ, ꯄꯨꯄꯨ? ꯈꯪ, ꯈꯪ꯫ ꯑꯗꯣ ꯍꯧꯖꯤꯛꯄꯨ ꯏꯁꯨꯕꯨ ꯀꯅꯥꯅ ꯂꯧꯕ ꯂꯥꯛꯀꯗꯣꯔꯤꯕꯅꯣ? ꯅꯊꯟꯗ ꯍꯟꯒꯗꯣꯔꯤꯕ꯭ꯔꯥ? ꯏꯊꯟꯗ ꯍꯜꯂꯣꯏꯌꯦ, ꯄꯨꯄꯨ꯫ ꯄꯄꯥꯅ ꯊꯕꯛ ꯃꯐꯝꯗꯒꯤ ꯍꯜꯂꯛꯄꯗ ꯑꯩꯒ ꯆꯠꯇꯣꯏꯕ, ꯈꯪꯕ꯭ꯔꯥ? ꯄꯄꯥꯅ ꯂꯥꯛꯇ꯭ꯔꯤꯐꯥꯎ ꯁꯤꯗ ꯑꯗꯨꯝ ꯉꯥꯏꯔꯝꯃꯣ ꯍꯥꯏꯌꯦ, ꯄꯨꯄꯨ꯫ ꯍꯥ? ꯑꯦ, ꯄꯨꯄꯨ, ꯍꯥ? ꯇꯨ, ꯑꯩꯈꯣꯏ ꯄꯄꯥ ꯂꯥꯛꯑꯦ꯫ ꯁꯤꯗ ꯑꯩꯒꯤ ꯏꯆꯥꯅꯨꯄꯥꯁꯤꯒ ꯐꯝꯃꯤꯟꯅꯔꯤꯁꯤꯕꯨ ꯑꯣꯖꯥ ꯆꯟꯗ꯭ꯔꯣ ꯅꯠꯇꯕ꯭ꯔꯥꯅꯦ? ꯃꯥꯅꯤꯗ꯫ ꯄꯄꯥ! ꯄꯄꯥꯒꯤ ꯃꯆꯥꯊꯣꯏ! ꯄꯄꯥ ꯂꯥꯛꯑꯦ, ꯄꯄꯥ ꯂꯥꯛꯑꯦ꯫ ꯑꯣꯖꯥ, ꯈꯨꯔꯨꯝꯖꯔꯤ꯫ ꯌꯥꯔꯦ, ꯌꯥꯔꯦ, ꯌꯥꯔꯦ꯫ ꯎꯈꯤꯗꯕ ꯌꯥꯝꯅ ꯀꯨꯏꯔꯦ, ꯑꯣꯖꯥ꯫ ꯉꯁꯤ ꯌꯥꯝ ꯊꯥꯖꯗꯅ ꯃꯐꯝ ꯑꯁꯤꯗ ꯂꯩꯔꯝꯂꯤꯕꯁꯤꯕꯨ꯫ ꯏꯁꯨꯁꯤ ꯅꯪꯒꯤ ꯅꯆꯥ ꯑꯣꯏꯔꯕ꯭ꯔꯥ? ꯍꯣꯏ, ꯃꯥꯅꯦ, ꯑꯣꯖꯥ꯫ ꯑꯩꯒꯤ ꯏꯆꯥꯅꯨꯄꯥꯅꯦ꯫ ꯑꯣꯟꯊꯣꯛꯅ ꯁꯤꯡꯈ꯭ꯔꯦ꯫ ꯑꯣꯖꯥ꯫ ꯋꯥꯈꯜ ꯇꯥꯅ ꯋꯥꯔꯤ ꯁꯥꯟꯅꯕ ꯌꯥꯏ꯫ ꯍꯣꯏ, ꯑꯣꯖꯥ꯫ ꯁꯩꯇꯝ꯫ ꯑꯣꯖꯥ꯫ ꯑꯩꯗꯤ ꯊꯕꯛꯇꯒꯤꯁꯨ ꯄꯣꯊꯥꯔꯦ꯫ ꯑꯣꯖꯥ꯫ ꯁꯨꯝ ꯊꯣꯛꯂꯛꯄꯅꯤ꯫ ꯑꯣ꯫ ꯑꯩꯒꯤꯗꯤ ꯀꯅꯥꯁꯨ ꯂꯩꯇ꯭ꯔꯦꯗꯣ꯫ ꯑꯣꯖꯥ꯫ ꯅꯪꯒꯤ ꯃꯦꯗꯥꯝꯗꯨꯁꯨ ꯏꯆꯥꯅꯨꯄꯤꯅ ꯄꯤꯛꯂꯤꯉꯩꯗꯒꯤ ꯑꯅꯥꯕ ꯑꯃꯗꯒꯤ ꯂꯩꯈꯤꯗ꯭ꯔꯦꯅꯦꯍꯦ꯫ ꯑꯣꯖꯥ, ꯑꯣꯖꯥꯒꯤ ꯏꯆꯥꯅꯨꯄꯤꯗꯨꯗꯤ? ꯑꯩꯒꯤ ꯏꯆꯥꯅꯨꯄꯤꯗꯨꯗꯤ ꯃꯍꯥꯛꯅ ꯃꯤꯔꯣꯟ ꯇꯥꯗ꯭ꯔꯤꯉꯩꯗ ꯅꯣꯡꯃ ꯊꯧꯗꯣꯛ ꯑꯃꯗ ꯑꯗꯨꯃꯛ ꯃꯐꯝ ꯈꯪꯗꯅ ꯃꯥꯡꯈ꯭ꯔꯦ꯫ ꯍꯥ? ꯀꯔꯤ? ꯉꯁꯤ ꯐꯥꯎꯕ ꯊꯤꯕ ꯈꯪꯗꯅ ꯂꯩꯔꯦ꯫ ꯑꯣꯖꯥ, ꯃꯇꯧ ꯀꯔꯝꯅ ꯃꯥꯡꯈꯤꯕꯅꯣ? ꯂꯪꯂꯥ ꯂꯪꯖꯤꯟ ꯑꯃꯠꯇ ꯈꯪꯕꯤꯗ꯭ꯔꯕ꯭ꯔꯥ, ꯑꯣꯖꯥ? ꯈꯪꯈꯤꯗ꯭ꯔꯦ꯫ ꯊꯤꯕ ꯌꯥꯕ ꯊꯤꯔꯦ꯫ ꯑꯣ꯫ ꯍꯪꯕ ꯌꯥꯕ ꯍꯪꯂꯦ꯫ ꯈꯕꯔꯗ, ꯔꯦꯗꯤꯑꯣꯗ ꯃꯁꯤꯡ ꯈꯪꯗꯅ ꯍꯥꯞꯈ꯭ꯔꯕꯅꯤ꯫ ꯑꯗꯨꯕꯨ ꯀꯔꯤꯃꯠꯇ ꯀꯥꯟꯅꯗ꯭ꯔꯦ꯫ ꯑꯗꯨꯗꯤ ꯑꯣꯖꯥ, ꯉꯁꯤꯗꯤ ꯅꯆꯥꯒꯤ ꯌꯨꯝꯗ ꯉꯥꯏꯍꯥꯛꯇꯪ ꯂꯦꯡꯂꯨꯁꯤ꯫ ꯑꯆꯤꯟꯕ ꯂꯩꯇꯦꯀꯣ, ꯑꯣꯖꯥ? ꯌꯥꯏꯗ, ꯌꯥꯏꯗ꯫ ꯑꯣꯖꯥ, ꯅꯆꯥꯒꯤ ꯌꯨꯝꯁꯨ ꯌꯧꯔꯦ꯫ ꯑꯣꯖꯥ, ꯁꯦ, ꯀꯥꯈꯠꯄꯤꯔꯣ, ꯁꯣꯐꯥꯁꯤꯗ ꯉꯥꯏꯍꯥꯛꯇꯪ ꯄꯣꯊꯥꯕꯤꯌꯨ꯫ ꯍꯥꯏ, ꯇꯥꯔꯤꯕ꯭ꯔꯣ? ꯇꯥꯔꯤꯕ꯭ꯔꯣ ꯅꯪꯕꯣ? ꯑꯣꯖꯥ ꯂꯥꯛꯏꯌꯦ꯫ ꯆꯥꯔ ꯍꯩ ꯃꯍꯤꯔꯥ ꯑꯝꯇ ꯁꯦꯝꯃꯛꯑꯣ꯫ ꯑꯣꯖꯥ, ꯆꯥ꯫ ꯏꯁ, ꯀꯔꯤꯒꯤꯅꯣ ꯄꯨꯟꯁꯤꯁꯤꯗ ꯑꯃꯨꯛꯇꯁꯨ ꯎꯈꯤꯗ꯭ꯔꯤꯕ ꯑꯍꯜ ꯑꯁꯤꯕꯨ ꯑꯍꯥꯟꯕ ꯎꯕꯃꯛꯇꯗ ꯑꯩꯒꯤ ꯈꯣꯡꯗꯒꯤ ꯇꯣꯟ ꯐꯥꯎꯕ ꯇꯨ ꯆꯨꯡꯉꯤꯕ? ꯃꯍꯥꯛ ꯑꯁꯤꯕꯨ ꯀꯅꯥ ꯑꯣꯏꯔꯤꯒꯕ? ꯅꯨꯄꯤ ꯃꯆꯥ ꯑꯁꯤꯕꯨ ꯀꯅꯥꯅꯣ? ꯀꯔꯤꯒꯤꯅꯣ ꯅꯨꯄꯤ ꯃꯆꯥꯒꯤ ꯁꯛꯇꯝ ꯑꯁꯤ ꯎꯔꯒ ꯑꯉꯥꯡ ꯑꯣꯏꯔꯤꯉꯩꯒꯤ ꯑꯩꯒꯤ ꯏꯆꯥ ꯄꯨꯔꯅꯤꯃꯥꯒꯤ ꯁꯛꯇꯝꯗꯨ ꯃꯤꯃꯥꯡꯁꯤꯗ ꯁꯪ ꯁꯪꯅ ꯎꯔꯛꯂꯤꯕ? ꯏꯆꯥ ꯑꯁꯤꯅ, ꯏꯆꯥꯒꯤ ꯍꯉꯥ ꯃꯤꯀꯞ ꯈꯣꯜ ꯉꯁꯤꯅ ꯍꯧꯅꯅ ꯃꯄꯥꯒꯤ ꯅꯥꯀꯣꯡꯁꯤꯗ ꯇꯥꯕꯒꯨꯝ ꯇꯧꯔꯤꯕꯁꯤꯅ ꯀꯔꯤꯒꯤ? ꯍꯩ, ꯀꯩꯗꯧꯔꯦ? ꯇꯨꯃꯤꯟꯅ ꯂꯦꯞ ꯂꯩꯔꯤꯗꯨꯕꯣ? ꯑꯣꯖꯥꯗ ꯆꯥꯗꯨ ꯄꯤꯔꯣꯗꯅ꯫ ꯑꯣꯖꯥ, ꯆꯥ ꯄꯥꯏꯁꯤ꯫ ꯕꯦꯝꯃ, ꯌꯥꯔꯦ, ꯌꯥꯔꯦ꯫ ꯑꯣꯖꯥꯁꯦ ꯑꯩꯕꯨ ꯄꯤꯁꯛ ꯄꯤꯛꯂꯤꯉꯩꯗꯒꯤ ꯂꯥꯏꯔꯤꯛ ꯇꯥꯛꯄꯤꯔꯛꯄ, ꯑꯩꯕꯨ ꯌꯥꯝꯅ ꯂꯨꯅ ꯇꯧꯕꯤꯔꯛꯄ ꯑꯣꯖꯥꯅꯤ꯫ ꯑꯣꯖꯥꯕꯨ ꯈꯨꯔꯨꯝꯃꯣ꯫ ꯑꯣꯖꯥ, ꯅꯆꯥꯅ ꯈꯨꯔꯨꯝꯖꯔꯤ꯫ ꯑꯗꯣ ꯑꯩꯗꯤ ꯄꯥꯕꯨꯡ ꯍꯥꯏꯅ ꯍꯦꯛꯇ ꯀꯧꯖꯒꯦ꯫ ꯌꯥꯔꯦ, ꯌꯥꯔꯦ, ꯌꯥꯔꯦ꯫ ꯄꯨꯝꯅꯃꯛ ꯑꯐꯕ ꯑꯣꯏꯌꯨꯀꯣ, ꯏꯕꯦꯝꯃ꯫ ꯑꯗꯨꯗꯤ ꯑꯣꯖꯥ, ꯅꯃꯧ ꯅꯨꯄꯤꯒ ꯅꯁꯨꯒ ꯉꯥꯏꯍꯥꯛꯇꯪ ꯋꯥꯔꯤ ꯁꯥꯟꯅꯗꯨꯅ ꯄꯣꯊꯥꯕꯤꯔꯝꯃꯨ꯫ ꯑꯣꯖꯥ, ꯏꯄꯥ ꯏꯆꯥ ꯎꯅꯈꯤꯗꯕꯁꯨ ꯌꯥꯝꯅ ꯀꯨꯏꯔꯦ꯫ ꯍꯥꯎꯕ ꯍꯥꯎꯇꯕ ꯉꯁꯤꯗꯤ ꯆꯥꯛ ꯆꯔꯥ ꯑꯃꯈꯛꯇꯪ ꯆꯥꯃꯤꯟꯅꯈꯤꯁꯤ꯫ ꯑꯗꯨꯒ ꯅꯆꯥꯅ ꯑꯃꯨꯛ ꯑꯣꯖꯥꯕꯨ ꯊꯤꯟꯖꯔꯒꯦ꯫ ꯑꯩ ꯀꯩꯊꯦꯜꯗꯒꯤ ꯉꯥ ꯃꯆꯥ ꯑꯃꯇꯪ ꯂꯩꯖꯔꯨꯒꯦ, ꯑꯣꯖꯥ꯫ ꯁꯩꯇꯝ, ꯑꯣꯖꯥ ꯆꯥꯛ ꯆꯥꯗ꯭ꯔꯕꯁꯨ ꯌꯥꯔꯦ꯫ ꯅꯣꯡꯃ ꯄꯨꯟꯅ ꯆꯥꯃꯤꯟꯅꯔꯁꯤꯅꯦ꯫ ꯆꯠꯈ꯭ꯔꯅꯨꯅꯦ ꯅꯪꯕꯣ꯫ ꯌꯥꯗꯦ, ꯌꯥꯗꯦ, ꯑꯣꯖꯥ꯫ ꯉꯁꯤꯗꯤ ꯅꯆꯥꯒꯤꯗ ꯆꯥꯛ ꯆꯥꯗꯅ ꯍꯟꯕꯤꯈꯤꯕ ꯌꯥꯗꯦꯀꯣ, ꯑꯣꯖꯥ꯫ ꯍꯩ, ꯇꯥꯔꯤꯕ꯭ꯔꯣ? ꯆꯥꯛ ꯏꯁꯤꯡꯗꯣ ꯊꯣꯡꯅꯅꯕ ꯊꯧꯔꯥꯡ ꯑꯝꯇ ꯇꯧꯔꯝꯃꯣ꯫ ꯍꯣꯏ꯫ ꯑꯩ ꯀꯨꯏꯔꯛꯂꯣꯏ꯫ ꯁꯠ ꯂꯥꯎꯅ ꯂꯥꯛꯀꯅꯤꯀꯣ꯫ ꯑꯣꯖꯥ, ꯑꯩ ꯀꯩꯊꯦꯜꯐꯥꯎꯗ ꯁꯨꯝ ꯆꯠꯂꯨꯈꯤꯒꯦ, ꯑꯣꯖꯥ꯫ ꯍꯣꯏ, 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 ꯍꯣꯏ꯫ ꯑꯣꯟꯊꯣꯛꯅꯁꯨ ꯏꯪꯅ ꯆꯤꯛꯅ ꯅꯨꯡꯁꯤꯅ ꯄꯥꯟꯈ꯭ꯔꯦꯗꯀꯣ ꯏꯆꯥꯒꯤ ꯌꯨꯝꯁꯦ꯫ ꯁꯩꯇꯝꯁꯦ ꯄꯤꯁꯛ ꯄꯤꯛꯂꯤꯉꯩꯗꯒꯤ ꯂꯥꯏꯔꯤꯛ ꯌꯥꯝꯅ ꯐꯅ ꯍꯧꯔꯛꯄꯅꯤ꯫ ꯃꯇꯝꯁꯦ ꯈꯪꯍꯧꯗꯦ꯫ ꯉꯁꯤꯗꯤ ꯃꯍꯥꯛꯅ ꯃꯇꯤꯛ ꯆꯥꯕ ꯃꯤ ꯑꯃ ꯍꯥꯏꯕꯗꯣ ꯑꯣꯏꯔꯝꯂꯦ꯫ ꯄꯥꯕꯨꯡ꯫ ꯉꯥꯏꯈꯣ꯫ ꯐꯛꯂꯥꯡꯁꯤꯗ ꯊꯦꯠꯂꯤꯕ ꯑꯉꯥꯡ ꯑꯃ ꯀꯞꯂꯒ ꯕꯣꯜ ꯄꯥꯏꯔꯒ ꯅꯝꯂꯤꯕ ꯐꯣꯇꯣꯁꯤꯕꯨ ꯏꯁꯨꯒꯤꯔꯥ? ꯃꯁꯝꯅ ꯐꯔꯤꯕ꯫ ꯅꯠꯇꯦ, ꯄꯥꯕꯨꯡ꯫ ꯑꯩꯒꯤ ꯐꯣꯇꯣꯅꯤ꯫ ꯑꯩꯅ ꯌꯥꯝꯅ ꯄꯤꯛꯏꯉꯩꯗ ꯑꯩꯕꯨ ꯌꯣꯛꯄꯤꯔꯛꯄ ꯆꯤꯡꯒꯤ ꯏꯄꯥꯗꯨꯅ ꯀꯥꯞꯄꯤꯔꯝꯕꯅꯤ꯫ ꯅꯍꯥꯛꯄꯨ ꯌꯣꯛꯄꯤꯔꯛꯄ ꯆꯤꯡꯒꯤ ꯏꯄꯥ ꯍꯥꯏꯔꯤꯕꯁꯤꯕꯨ, ꯏꯕꯦꯝꯃ? ꯄꯥꯕꯨꯡ, ꯋꯥꯔꯤꯁꯤ ꯌꯥꯝꯅ ꯁꯥꯡꯈ꯭ꯔꯦ꯫ ꯁꯝꯖꯤꯟꯖꯔꯒ, ꯑꯩꯁꯦ ꯃꯩꯇꯩ ꯅꯨꯄꯤꯅꯤ꯫ ꯃꯩꯇꯩ ꯅꯨꯄꯤ? ꯑꯩꯅ ꯇꯥꯏꯕꯪ ꯃꯤꯔꯣꯜ ꯇꯥꯗ꯭ꯔꯤꯉꯩꯗ ꯑꯩꯕꯨ ꯄꯣꯛꯄ ꯏꯄꯥꯗꯨꯅ 1996ꯀꯤ ꯕꯥꯏ ꯕꯥꯏ ꯅꯨꯃꯤꯠꯇ ꯕꯁ ꯑꯃꯒꯤ ꯃꯅꯨꯡꯗ ꯑꯩꯕꯨ ꯆꯤꯡꯃꯤ ꯅꯨꯄꯥ ꯑꯃꯗ ꯉꯥꯏꯍꯥꯛꯇ ꯁꯦꯟꯅꯕꯤꯔꯝꯃꯨ ꯍꯥꯏꯅ ꯁꯤꯟꯅꯔꯝꯕꯗꯒꯤ ꯑꯗꯨꯃꯛ ꯍꯜꯂꯛꯈꯤꯗ꯭ꯔꯦ ꯍꯥꯏ꯫ ꯆꯤꯡꯒꯤ ꯏꯄꯥꯅ ꯋꯥꯔꯤꯁꯦ ꯑꯩꯅ ꯀ꯭ꯂꯥꯁ 12 ꯂꯣꯏꯔꯕ ꯃꯇꯨꯡꯗ ꯑꯩꯉꯣꯟꯗ ꯂꯤꯕꯤꯔꯝꯕꯅꯤ꯫ ꯀꯔꯤ ꯍꯥꯏꯕ? ꯀꯔꯤ ꯍꯥꯏꯕ, ꯏꯕꯦꯝꯃ? ꯆꯤꯡꯒꯤ ꯏꯄꯥꯅꯁꯨ ꯑꯩꯒꯤ ꯑꯄꯣꯛꯄ ꯏꯄꯥꯗꯨꯒꯤ ꯃꯃꯤꯡ ꯆꯟꯗ꯭ꯔꯣ ꯀꯧꯏ ꯍꯥꯏꯕꯁꯤ ꯅꯠꯇꯅ ꯑꯍꯦꯟꯕ ꯀꯔꯤꯃꯠꯇ ꯈꯪꯍꯧꯗꯦ꯫ ꯃꯈꯣꯏꯒꯤꯁꯨ ꯃꯃꯤꯠꯇ ꯃꯆꯥ ꯎꯖꯗꯕꯒ ꯅꯨꯃꯤꯠꯇꯨꯗꯒꯤ ꯑꯩꯕꯨ ꯆꯤꯡꯒꯤ ꯏꯄꯥꯗꯨꯅ ꯃꯆꯥ ꯁꯛꯅ ꯌꯣꯛꯄꯤꯔꯛꯈꯤꯕꯅꯤ꯫ ꯑꯩꯅꯁꯨ ꯑꯩ ꯑꯁꯦ ꯃꯩꯇꯩ ꯆꯅꯨ ꯑꯃꯅꯤ ꯈꯪꯉꯛꯄ ꯅꯨꯃꯤꯠꯇꯨꯗꯒꯤ ꯍꯧꯅ ꯑꯩꯒꯤ ꯑꯄꯣꯛꯄ ꯏꯃꯥ ꯏꯄꯥꯒꯤ ꯃꯔꯝꯗꯁꯨ ꯀꯌꯥꯔꯛ ꯍꯟꯅ ꯊꯤꯖꯈꯤꯕꯅꯤ, ꯄꯥꯕꯨꯡ꯫ ꯑꯗꯨꯕꯨ ꯃꯔꯤ ꯃꯈꯣꯡ ꯑꯃꯠꯇ ꯈꯪꯕ ꯉꯝꯈꯤꯗꯦ꯫ ꯑꯗꯨꯗꯤ ꯍꯥꯏꯌꯨ, ꯏꯕꯦꯝꯃ, ꯅꯍꯥꯛꯄꯨ ꯃꯆꯥ ꯁꯛꯅ ꯌꯣꯛꯄꯤꯔꯛꯄ ꯅꯍꯥꯛꯀꯤ ꯆꯤꯡꯒꯤ ꯏꯄꯥꯗꯨꯗꯤ ꯂꯩꯔꯤꯕ꯭ꯔꯥ? ꯆꯤꯡꯒꯤ ꯏꯄꯥꯁꯨ ꯏꯃꯥꯁꯨ ꯃꯈꯣꯏ ꯑꯅꯤꯃꯛ ꯗꯗꯥꯒ ꯑꯩꯈꯣꯏꯅꯤꯅ ꯂꯨꯍꯣꯡꯉꯕ ꯃꯇꯨꯡ, ꯃꯁꯨ ꯅꯨꯄꯥꯅ ꯆꯍꯤ 1.5 ꯃꯄꯨꯡ ꯐꯥꯔꯛꯄ ꯑꯗꯨꯋꯥꯏꯗ ꯑꯦꯛꯁꯤꯗꯦꯟ ꯑꯃꯗ ꯂꯩꯈꯤꯗ꯭ꯔꯦ, ꯄꯥꯕꯨꯡ꯫ ꯍꯥ? ꯀꯔꯤ ꯍꯥꯏꯕ? ꯃꯈꯣꯏ ꯂꯩꯈꯤꯗ꯭ꯔꯦ? ꯃꯈꯣꯏ ꯂꯩꯈꯤꯗ꯭ꯔꯕ ꯃꯇꯨꯡꯗ ꯗꯗꯥꯒꯤ ꯇ꯭ꯔꯥꯟꯁꯐꯔ ꯃꯐꯝꯁꯤꯗ ꯇꯧꯔꯛꯈꯤꯕꯅꯤ꯫ ꯑꯩꯅ ꯌꯨꯝꯁꯤꯗ ꯂꯥꯛꯇ꯭ꯔꯤꯉꯩꯗ ꯗꯗꯥ ꯑꯩꯈꯣꯏ ꯑꯅꯤ ꯏꯆꯥꯅ ꯊꯥ 6 ꯁꯨꯔꯛꯄ ꯑꯗꯨꯋꯥꯏꯗ ꯌꯨꯝ ꯌꯥꯎꯕ ꯏꯪꯈꯣꯜ ꯑꯃ ꯆꯤꯡꯒꯤ ꯏꯄꯥꯅ ꯂꯩꯕꯤꯗꯨꯅ ꯃꯐꯝꯁꯤꯗ ꯂꯩꯖꯔꯛꯄꯅꯤ꯫ ꯏꯄꯥꯒꯤ ꯄꯨꯔꯅꯤꯃꯥ꯫ ꯀꯔꯤ? ꯃꯥꯅꯤ꯫ ꯀꯔꯤ? ꯄꯥꯕꯨꯡ! ꯀꯔꯤꯅꯣ? ꯀꯔꯤꯅꯣ ꯄꯥꯕꯨꯡꯅ ꯑꯩꯒꯤ ꯋꯥꯔꯤ ꯇꯥꯔꯒ ꯑꯗꯨꯛ ꯊꯃꯣꯏ ꯁꯣꯛꯅ ꯀꯞꯄꯤꯔꯤꯕ? ꯑꯗꯨꯒ ꯀꯔꯝꯅ ꯄꯥꯕꯨꯡꯅ ꯑꯩꯒꯤ ꯃꯤꯡ ꯈꯪꯕꯤꯔꯝꯂꯤꯕꯅꯣ? ꯍꯥꯏꯕꯤꯌꯨ ꯄꯥꯕꯨꯡ, ꯄꯥꯕꯨꯡꯕꯨ ꯀꯅꯥꯅꯣ? ꯅꯆꯥꯒꯤ ꯆꯤꯡꯅꯕꯁꯦ ꯑꯃꯨꯛꯇ ꯀꯣꯛꯍꯟꯕꯤꯌꯣ꯫ ꯏꯄꯥꯒꯤ ꯄꯨꯔꯅꯤꯃꯥ, ꯉꯁꯤ ꯌꯨꯝꯁꯤꯗ ꯏꯆꯥꯒꯤ ꯃꯥꯡꯗ ꯂꯦꯞꯂꯤꯕ ꯑꯩꯁꯦ ꯀꯔꯤ? ꯅꯪꯒꯤ ꯆꯤꯡꯒꯤ ꯏꯄꯥꯅ ꯍꯥꯏꯔꯝꯂꯤꯕ ꯆꯟꯗ꯭ꯔꯣ ꯍꯥꯏꯕꯗꯨꯅꯤꯅꯦ, ꯏꯕꯦꯝꯃ꯫ ꯀꯔꯤ ꯍꯥꯏꯕ? ꯑꯗꯨꯗꯤ ꯄꯥꯕꯨꯡ꯫ ꯃꯥꯅꯦ, ꯃꯥꯅꯦ, ꯑꯩꯁꯦ ꯅꯍꯥꯛꯄꯨ ꯍꯦꯛ ꯄꯣꯛꯂꯤꯕ ꯅꯍꯥꯛꯀꯤ ꯅꯄꯥ ꯆꯟꯗ꯭ꯔꯗꯨꯅꯤꯅꯦ, ꯏꯄꯥꯒꯤ ꯄꯨꯔꯅꯤꯃꯥ꯫ ꯄꯥꯕꯨꯡ! ꯏꯄꯥꯒꯤ ꯄꯨꯔꯅꯤꯃꯥ, ꯏꯆꯥ ꯊꯣꯏꯕꯤ, ꯂꯥꯎ꯫ ꯉꯁꯤꯗꯤ ꯏꯆꯥꯕꯨ ꯆꯦꯠꯅ ꯑꯃꯨꯛꯇ ꯀꯣꯟꯒꯦ ꯂꯥꯎꯅꯦ꯫ ꯄꯥꯕꯨꯡ! ꯏꯄꯥꯒꯤ ꯏꯕꯦꯝꯃ꯫ ꯄꯥꯕꯨꯡ! ꯀꯨꯏꯔꯦꯗ ꯏꯄꯥꯅ ꯅꯨꯡꯁꯤꯔꯕ ꯏꯆꯥꯒꯤ ꯁꯛꯇꯝ ꯎꯕ ꯐꯪꯈꯤꯗꯕ꯫ ꯁꯥꯡꯂꯕ ꯆꯍꯤ 24, 25 ꯃꯇꯝ ꯑꯁꯦ ꯏꯄꯥꯅ ꯏꯆꯥꯒꯤꯗꯃꯛ ꯀꯌꯥ ꯋꯥꯅ ꯂꯦꯜꯂꯛꯈꯤꯕ꯫ ꯄꯥꯕꯨꯡ! ꯉꯁꯤꯗꯤ ꯏꯆꯥꯒꯤ ꯁꯛꯇꯝ ꯑꯃꯨꯛ ꯍꯟꯅ ꯎꯕ ꯐꯪꯖꯕꯁꯦ ꯏꯄꯥ ꯉꯝꯈꯩ ꯂꯩꯇꯅ ꯄꯦꯜꯂꯦꯅꯦ, ꯏꯆꯥ ꯊꯣꯏꯕꯤ꯫ ꯂꯥꯎ꯫ ꯄꯥꯕꯨꯡ, ꯄꯥꯕꯨꯡ, ꯑꯩꯒꯤ ꯏꯃꯥꯗꯤ? ꯑꯩꯒꯤ ꯏꯃꯥ ꯀꯗꯥꯏꯗ ꯂꯩꯕꯒꯦ, ꯄꯥꯕꯨꯡ? ꯏꯄꯥꯒꯤ ꯏꯕꯦꯝꯃ꯫ ꯑꯩꯕꯨ ꯏꯃꯥꯒꯤ ꯃꯅꯥꯛꯇ ꯑꯃꯨꯛꯇ ꯄꯨꯕꯤꯌꯨ, ꯄꯥꯕꯨꯡ꯫ ꯏꯆꯥ ꯊꯣꯏꯕꯤ, ꯏꯆꯥꯕꯨ ꯄꯣꯛꯄ ꯏꯃꯥꯗꯤ ꯏꯆꯥꯅ ꯄꯤꯛꯂꯤꯉꯩ, ꯇꯥꯏꯕꯪ ꯃꯤꯔꯣꯟ ꯇꯥꯗ꯭ꯔꯤꯉꯩ, ꯏꯆꯥꯕꯨ ꯇꯨꯡꯑꯣꯏꯅꯔꯒ ꯇꯥꯏꯕꯪꯄꯥꯟꯁꯦ ꯊꯥꯗꯣꯛꯇꯨꯅ ꯆꯠꯈ꯭ꯔꯦꯅꯦ꯫ ꯀꯔꯤ ꯍꯥꯏꯕ? ꯅꯃꯥ ꯀꯥꯏꯅꯕꯒꯤ ꯃꯩꯆꯥꯛ ꯃꯨꯠꯇ꯭ꯔꯤꯉꯩ, ꯁꯥꯡꯂꯕ ꯃꯇꯝ ꯏꯆꯥ ꯀꯥꯏꯅꯕꯒꯤ ꯃꯩꯆꯥꯛ ꯑꯃꯃꯨꯛ ꯏꯄꯥꯒꯤ ꯀꯣꯛꯊꯛꯁꯤꯗ ꯊꯥꯡꯒꯠꯇꯨꯅ ꯂꯦꯜꯂꯛꯂꯤꯕꯅꯤꯅꯦ, ꯏꯄꯥꯒꯤ ꯏꯕꯦꯝꯃ꯫ ꯀꯔꯤ ꯍꯥꯏꯕ, ꯄꯥꯕꯨꯡ? ꯑꯩꯒꯤ ꯏꯃꯥ ꯂꯩꯈꯤꯗ꯭ꯔꯦ ꯍꯥꯏꯕ? ꯏꯃꯥꯅꯁꯨ ꯃꯆꯥ ꯑꯩꯕꯨ ꯊꯥꯗꯣꯛꯇꯨꯅ ꯆꯠꯈ꯭ꯔꯕ? ꯏꯃꯥ! ꯏꯃꯥ! ꯂꯥꯏꯔꯝꯂꯦꯟꯗ ꯇꯤꯟꯈ꯭ꯔꯕꯤ, ꯇꯣꯜꯂꯕꯤ ꯅꯆꯥꯅ ꯏꯃꯥꯒꯤ ꯊꯧꯒꯜ ꯇꯧꯕ ꯐꯪꯈꯤꯗ꯭ꯔꯕꯁꯨ, ꯄꯥꯕꯨꯡꯒꯤ ꯊꯧꯒꯜ ꯐꯪꯖꯔꯒ ꯑꯄꯣꯛꯄꯤ ꯏꯃꯥꯒꯤ ꯂꯃꯟ ꯁꯤꯡꯕ ꯁꯛꯆꯒꯦꯀꯣ, ꯏꯃꯥ꯫ ꯏꯃꯥꯒꯤ ꯃꯊꯣꯏꯕ, ꯀꯔꯤꯒꯤꯅꯣ ꯊꯣꯡꯖꯤꯟꯗ ꯇꯨꯃꯤꯟꯅ ꯂꯦꯞꯇꯨꯅ ꯂꯩꯔꯤꯕꯗꯨꯕꯣ? ꯂꯥꯛꯑꯣ, ꯂꯥꯛꯑꯣ, ꯄꯨꯄꯨꯕꯨ ꯈꯨꯔꯨꯝꯃꯣ, ꯂꯥꯛꯑꯣ꯫ ꯄꯨꯄꯨ꯫ ꯄꯨꯄꯨꯒꯤ ꯃꯊꯣꯏꯕ, ꯂꯥꯛꯑꯣ, ꯄꯨꯄꯨꯒꯤ ꯅꯥꯛꯇ꯫ ꯑꯩꯒꯤ ꯏꯁꯨꯁꯦ ꯑꯣꯟꯊꯣꯛꯅ ꯅꯨꯡꯁꯤꯈ꯭ꯔꯦꯗꯀꯣ꯫ ꯑꯁꯨꯛ ꯅꯨꯡꯁꯤꯕ ꯏꯁꯨꯁꯦ ꯃꯁꯛ ꯎꯗꯅ ꯄꯨꯄꯨ ꯁꯤꯔꯝꯒꯅꯤꯗ꯫ ꯄꯨꯄꯨ, ꯅꯪ ꯀꯞꯀꯅꯣ꯫ ꯄꯨꯄꯨꯅ ꯀꯞꯂꯗꯤ ꯑꯩꯁꯨ ꯀꯞꯅꯤꯡꯉꯦ꯫ ꯑꯣꯖꯥ, ꯅꯆꯥꯗꯤ ꯉꯁꯥꯏ ꯑꯣꯖꯥꯒ ꯊꯦꯡꯅꯕ, ꯑꯣꯖꯥꯅ ꯂꯤꯕꯤꯈꯤꯕ ꯋꯥꯔꯤꯁꯤꯡ ꯑꯗꯨ ꯇꯥꯔꯨꯔꯒ ꯄꯨꯔꯅꯤꯃꯥꯁꯦ ꯑꯣꯖꯥꯒꯤ ꯏꯆꯥꯅꯦ ꯈꯪꯖꯈ꯭ꯔꯕꯅꯦ꯫ ꯁꯩꯇꯝ꯫ ꯑꯗꯨꯕꯨ ꯑꯁꯦꯡꯕ ꯋꯥꯔꯤꯁꯤꯡ ꯑꯗꯨ ꯄꯨꯔꯅꯤꯃꯥꯗꯁꯨ ꯈꯪꯍꯟꯅꯤꯡꯕꯗꯒꯤ ꯅꯆꯥꯅ ꯑꯣꯖꯥꯕꯨ ꯃꯐꯝ ꯑꯁꯤꯗ ꯄꯨꯖꯔꯛꯄꯅꯦ꯫ ꯏꯕꯨꯡꯉꯣ꯫ ꯑꯣꯖꯥ, ꯅꯆꯥꯕꯨ ꯉꯥꯛꯄꯤꯌꯨ ꯑꯣꯖꯥ꯫ ꯄꯄꯥꯒꯤ ꯃꯊꯣꯏꯕ, ꯁꯦ, ꯏꯆꯥꯕꯨ ꯄꯝꯕꯤꯔꯤꯕ ꯄꯨꯄꯨꯁꯦ, ꯏꯆꯥꯒꯤ ꯏꯃꯥꯕꯨ ꯍꯦꯛ ꯄꯣꯛꯄ ꯅꯍꯥꯛꯀꯤ ꯄꯨꯄꯨꯅꯤ꯫ ꯅꯪ ꯄꯨꯄꯨꯕꯨ ꯊꯥꯗꯣꯛꯀꯅꯨꯀꯣ꯫ ꯏꯁꯨꯒꯤ ꯊꯣꯏꯕ꯫ ꯄꯨꯄꯨ꯫ ꯁꯩꯇꯝ꯫ ꯑꯣꯖꯥ꯫ ꯉꯁꯤꯗꯤ ꯑꯩꯒꯤ ꯃꯥꯡꯈ꯭ꯔꯕ ꯊꯃꯣꯏꯒꯤ ꯂꯟ ꯈꯪꯍꯧꯗꯅ ꯐꯪꯂꯦ꯫ ꯑꯣꯖꯥ꯫ ꯑꯩꯒꯤ ꯊꯃꯣꯏꯁꯦ ꯑꯄꯦꯟꯕꯒꯤ ꯃꯄꯥꯟ ꯅꯥꯏꯗ꯭ꯔꯦꯅꯦ ꯏꯕꯨꯡꯉꯣ꯫ ꯑꯣꯖꯥ꯫ ꯑꯩ ꯁꯤꯔꯕꯁꯨ ꯌꯥꯔꯦ꯫ ꯑꯣꯖꯥ꯫ ꯌꯦꯡꯉꯣ, ꯏꯆꯥ ꯊꯣꯏꯕꯤ, ꯏꯄꯥꯒꯤ ꯂꯧ ꯍꯤꯡꯈꯣꯜ, ꯁꯝꯄꯇꯤ ꯄꯨꯝꯅꯃꯛ ꯉꯁꯤꯁꯨ ꯑꯃꯠꯇ ꯀꯥꯏꯗꯅ ꯂꯩ꯫ ꯑꯣꯖꯥ꯫ ꯄꯨꯝꯅꯃꯛ ꯅꯈꯣꯏ ꯑꯅꯤꯒꯤ ꯃꯤꯡꯗ ꯍꯌꯦꯡꯃꯛ ꯏꯄꯥꯅ ꯑꯣꯟꯁꯤꯜꯂꯒꯅꯤ꯫ ꯏꯆꯥꯁꯤꯡꯗ ꯁꯤꯟꯅꯔꯒꯗꯕꯅꯤ꯫ ꯄꯥꯕꯨꯡ, ꯅꯆꯥ ꯈꯨꯔꯨꯝꯖꯔꯤ, ꯄꯥꯕꯨꯡ꯫ ꯌꯥꯔꯦ, ꯌꯥꯔꯦ, ꯌꯥꯔꯦ꯫ ꯄꯥꯕꯨꯡ, ꯉꯁꯤꯗꯤ ꯅꯆꯥ ꯅꯤꯉꯣꯟꯅ ꯊꯣꯡꯖꯕ ꯃꯊꯦꯜ ꯂꯨꯀꯣꯏ ꯄꯥꯕꯨꯡꯒꯤ ꯄꯨꯛ ꯊꯟꯅꯕ ꯅꯆꯥꯒꯤ ꯏꯈꯨꯠꯃꯛꯅ ꯄꯦꯟꯅ ꯏꯟꯖꯒꯦꯀꯣ, ꯄꯥꯕꯨꯡ꯫ ꯏꯆꯥ ꯊꯣꯏꯕꯤ꯫ ꯄꯥꯕꯨꯡ꯫